ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 720ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯦꯡ ꯑꯁꯤꯕꯨ ꯅꯨꯡꯁꯤꯕꯤꯕꯁꯤꯡꯒꯤꯗꯃꯛ ꯇꯣꯉꯥꯟ ꯇꯣꯉꯥꯟꯕ ꯋꯥꯔꯤ ꯀꯌꯥ ꯄꯨꯖꯔꯛꯇꯨꯅ ꯁꯦꯝꯖꯔꯤꯕꯁꯤꯡꯒꯤ ꯃꯅꯨꯡꯗ ꯉꯁꯤꯒꯤ ꯋꯥꯔꯤꯁꯤꯁꯨ ꯋꯥꯔꯤ ꯃꯈꯜ ꯑꯃ꯫ ꯑꯐꯕꯁꯤꯡ ꯂꯧꯁꯤꯟꯃꯤꯟꯅꯁꯤ, ꯐꯠꯇꯕꯗꯤ ꯅꯥꯀꯟꯗ ꯊꯝꯃꯤꯟꯅꯁꯤ꯫ ꯇꯥꯕꯤꯁꯤ꯫ ꯀꯔꯤꯅꯣꯅꯦ ꯑꯩꯈꯣꯏꯒꯤ ꯏꯆꯥꯅꯨꯄꯥ ꯁꯇ꯭ꯌ, ꯃꯃꯥꯟꯅꯕ ꯗꯤꯄꯨ ꯑꯃꯗꯤ ꯀꯦꯟ, ꯀꯔꯤꯅꯣꯅꯦ ꯃꯈꯣꯏꯕꯨ ꯃꯐꯝ ꯑꯃꯃꯝꯗ ꯇꯣꯉꯥꯟ ꯇꯣꯉꯥꯟꯅ ꯍꯥꯠꯂꯤꯕꯁꯤꯕꯨ ꯀꯅꯥꯅꯣꯅꯦ? ꯀꯔꯤꯒꯤꯗꯃꯛꯇ? ꯃꯈꯣꯏꯒꯤ ꯑꯅꯤꯡꯕ ꯑꯄꯥꯝꯕ ꯀꯔꯤ ꯑꯣꯏꯔꯤꯒꯕ? ꯑꯗꯨꯕꯨ ꯏꯆꯥꯅꯨꯄꯥ ꯀꯦꯟꯕꯨ ꯍꯥꯠꯂꯤꯕꯁꯤꯡ ꯑꯗꯨꯗꯤ ꯃꯄꯥ ꯑꯩꯅ ꯂꯦꯝꯅ ꯊꯥꯔꯣꯏ꯫ ꯃꯈꯣꯏ ꯁꯣꯏꯗꯅꯃꯛꯀꯤ ꯑꯩꯅ ꯃꯁꯛ ꯍꯦꯛ ꯈꯪꯂꯒ ꯈꯨꯠꯇ ꯊꯥꯡ ꯑꯃ ꯄꯥꯏꯔꯒ ꯃꯈꯣꯏꯕꯨ ꯃꯀꯛ ꯃꯀꯛ ꯀꯛꯇꯨꯅ ꯂꯣꯏꯁꯤꯟꯒꯅꯤ꯫ ꯃꯈꯣꯏ ꯑꯃꯠꯇ ꯍꯤꯡꯍꯜꯂꯣꯏ꯫ ꯑꯩꯒꯤ ꯏꯆꯥꯅ ꯀꯔꯤ ꯂꯥꯟꯈꯤꯗꯨꯅ ꯀꯔꯤꯒꯤ ꯑꯁꯨꯛ ꯋꯥꯍꯜꯂꯤꯕ? ꯃꯣꯏ ꯄꯥꯕꯨꯡ, ꯅꯆꯥꯅꯨꯄꯥꯗꯨ ꯀꯅꯥꯗ ꯀꯔꯤ ꯂꯥꯜꯂꯨꯕꯒꯦ? ꯅꯆꯥꯅꯨꯄꯥꯗꯨꯅ ꯀꯅꯥꯗ ꯀꯔꯤ ꯂꯥꯜꯂꯨꯕꯒꯦ? ꯍꯦ ꯃꯃꯥ, ꯑꯇꯩ ꯀꯔꯤꯒꯤꯁꯨ ꯅꯠꯇꯦ, ꯅꯆꯥꯁꯤꯡ ꯑꯗꯨꯅ ꯂꯝ ꯍꯦꯟꯕꯗꯒꯤꯅꯤꯅꯦ꯫ ꯃꯇꯝ ꯐꯠꯇꯦ ꯈꯪꯂꯕꯁꯤꯗ ꯀꯔꯤꯒꯤ ꯌꯨꯝ ꯊꯥꯗꯣꯛꯇꯨꯅ ꯆꯠꯂꯤ? ꯉꯥꯏꯍꯥꯛ ꯀꯣꯏꯔꯨꯔꯕꯁꯨ, ꯉꯥꯏꯍꯥꯛ ꯆꯠꯂꯨꯔꯕꯁꯨ, ꯃꯆꯥꯁꯤꯡꯅ ꯃꯃꯥ ꯃꯄꯥꯒꯤ ꯃꯈꯥꯗ ꯂꯩꯔꯒ ꯃꯈꯣꯏ ꯌꯥꯏꯐꯒꯅꯤ ꯍꯥꯏꯕꯁꯦ ꯍꯦꯛ ꯍꯦꯛ ꯀꯥꯎꯊꯣꯛꯏ꯫ ꯃꯤꯑꯣꯏꯕꯅꯤ, ꯃꯁꯥꯒꯤ ꯐꯤꯔꯦꯞ ꯃꯁꯥꯅ ꯂꯧꯖꯒꯗꯕꯅꯤ ꯍꯥꯏꯗꯅ ꯋꯥꯈꯜ ꯃꯄꯨꯡ ꯐꯥꯗ꯭ꯔꯤꯉꯩꯗ ꯈꯟꯈꯤꯕ ꯃꯈꯣꯏꯅ ꯇꯧꯈꯤꯕꯗꯨꯅꯅꯤꯅꯦ ꯊꯣꯛꯂꯤꯕꯁꯦ꯫ ꯑꯗꯨꯕꯨ ꯀꯅꯥꯒꯨꯝꯕ ꯈꯔꯅ ꯁꯣꯏꯗꯅ ꯂꯃꯟ ꯁꯤꯡꯕ ꯅꯠꯇ꯭ꯔꯒ ꯅꯤꯡꯉꯝꯗꯕ ꯅꯨꯡꯉꯥꯏꯇꯕ ꯐꯣꯡꯗꯣꯛꯄ ꯑꯣꯏꯔꯝꯒꯅꯤ ꯈꯜꯂꯤ꯫ ꯑꯉꯥꯡ ꯑꯍꯨꯝꯃꯛꯀꯤ ꯃꯤꯁꯤꯗ ꯈ꯭ꯋꯥꯏꯗꯒꯤ ꯌꯥꯝꯅ ꯁꯣꯛꯄꯁꯦ ꯁꯇ꯭ꯌꯒꯤ ꯃꯤꯁꯤꯅ ꯍꯦꯟꯅ ꯁꯣꯛꯏ꯫ ꯑꯩ ꯄꯨꯂꯤꯁꯀꯤ ꯃꯅꯥꯛꯇ ꯆꯠꯀꯅꯤ꯫ ꯑꯩꯒꯤ ꯏꯆꯥꯅ ꯀꯔꯤꯒꯤꯗꯃꯛꯇ ꯍꯦꯟꯅ ꯁꯣꯛꯂꯤꯕꯅꯣ ꯍꯥꯏꯕꯒꯤ ꯃꯔꯝꯗ ꯊꯤꯍꯟꯒꯅꯤ꯫ ꯀꯔꯤꯒꯨꯝꯕ ꯑꯃꯗꯤ ꯁꯣꯏꯗꯅ ꯂꯩꯔꯝꯒꯗꯕ ꯃꯥꯜꯂꯦ꯫ ꯑꯃ ꯑꯣꯏꯔꯦ, ꯑꯃ ꯑꯣꯏꯔꯦ꯫ ꯏꯆꯥꯅꯨꯄꯥꯗꯣ ꯃꯥꯅ ꯀꯅꯥꯗ ꯀꯔꯤ ꯂꯥꯟꯈꯤꯕꯒꯤꯅꯣ? ꯑꯁꯨꯛ ꯊꯤꯅ ꯍꯥꯠꯂꯤꯕ, ꯑꯁꯨꯛ ꯊꯤꯅ ꯍꯥꯠꯂꯤꯕ꯫ ꯅꯨꯄꯥ ꯃꯆꯥꯁꯤꯡ, ꯃꯃꯥ ꯃꯄꯥꯒꯤ ꯃꯈꯥꯗ ꯂꯩꯕꯁꯤꯡ, ꯅꯈꯣꯏ ꯋꯥꯈꯜ ꯇꯥꯔꯣ꯫ ꯑꯩꯒꯤ ꯏꯆꯥꯅ ꯐꯪꯂꯤꯕ ꯆꯩꯅꯥ ꯑꯁꯤ ꯐꯪꯗꯅꯅꯕ ꯅꯈꯣꯏ ꯋꯥꯈꯜ ꯇꯥꯔꯣ꯫ ꯅꯈꯣꯏ ꯃꯃꯥ ꯃꯄꯥꯅꯕꯨ ꯃꯁꯥꯒꯤ ꯃꯩ ꯆꯨꯕ ꯍꯧꯅꯕ꯭ꯔꯥ? ꯃꯃꯥ ꯃꯄꯥꯒꯤ ꯍꯛꯆꯥꯡꯗ ꯃꯆꯥꯅ ꯃꯩꯅ ꯆꯨꯒꯗꯕ ꯅꯠꯇ꯭ꯔꯅꯦ? ꯑꯩ ꯃꯃꯥ, ꯑꯩ ꯄꯨꯂꯤꯁ ꯁ꯭ꯇꯦꯁꯟꯗ ꯆꯠꯂꯨꯈꯤꯒꯦ꯫ ꯑꯩꯒꯤ ꯏꯆꯥꯅ ꯀꯔꯤꯒꯤꯗꯃꯛ ꯈ꯭ꯋꯥꯏꯗꯒꯤ ꯌꯥꯝꯅ ꯁꯣꯛꯂꯤꯕꯅꯣ? ꯑꯗꯨꯒ ꯃꯁꯤꯒꯤ ꯃꯔꯝꯗ ꯊꯤꯖꯤꯜꯂꯨ ꯍꯥꯏꯗꯅ ꯑꯩ ꯑꯃꯨꯛꯇ ꯆꯠꯂꯨꯈꯤꯒꯦ꯫ ꯃꯣꯏ ꯄꯥꯕꯨꯡ, ꯑꯃꯨꯛꯇ ꯉꯥꯏꯈꯨꯑꯣ, ꯑꯃꯨꯛꯇ ꯉꯥꯏꯕꯤꯈꯨꯑꯣ꯫ ꯑꯩ ꯆꯠꯂꯨꯈꯤꯒꯦ, ꯃꯃꯥ꯫ ꯑꯩ ꯆꯠꯂꯨꯈꯤꯒꯦ, ꯃꯃꯥ꯫ ꯒꯥꯡꯃꯩ꯫ ꯁꯔ꯫ ꯁꯟꯇꯣꯁꯇꯣ ꯑꯃꯨꯛꯇ ꯀꯧꯔꯛꯑꯣ꯫ ꯐꯅꯤ, ꯁꯔ꯫ ꯁꯔ, ꯀꯔꯤ ꯍꯥꯏꯖꯧ ꯍꯥꯏꯕꯅꯣ, ꯁꯔ? ꯃꯥꯒꯤ ꯅꯨꯄꯤ ꯃꯆꯥ ꯑꯍꯨꯝ, ꯑꯕꯤꯁꯥ, ꯑꯟꯖꯂꯤ ꯑꯃꯗꯤ ꯔꯣꯃꯤꯂꯥ, ꯃꯈꯣꯏꯒꯤ ꯐꯣꯟ ꯅꯝꯕꯔꯁꯤꯡꯁꯨ ꯀꯣꯜ ꯗꯤꯇꯦꯜꯁ ꯔꯦꯀꯣꯔꯗꯇ ꯍꯥꯞꯄꯣ ꯍꯥꯏꯅ ꯍꯥꯏꯈꯤꯕꯅꯤ꯫ ꯑꯗꯨꯒ ꯉꯔꯥꯡ ꯑꯩꯈꯣꯏꯅ ꯂꯧꯔꯛꯄ꯭ꯔꯥ ꯂꯧꯔꯛꯇꯕ꯭ꯔꯥ ꯍꯥꯏꯕꯗꯨ ꯑꯩ ꯚꯥꯞ ꯑꯣꯏꯗ꯭ꯔꯦ꯫ ꯁꯔ, ꯀꯔꯤꯅꯣ ꯃꯥꯅ, ꯂꯣꯏꯅꯃꯛ ꯃꯃꯤꯡꯁꯤꯡꯗꯨ ꯂꯣꯏꯅ ꯂꯧꯈ꯭ꯔꯕꯅꯤ, ꯁꯔ꯫ ꯐꯔꯦ꯫ ꯃꯈꯣꯏꯗ ꯀꯣꯜ ꯇꯧꯔꯛꯂꯤꯕ ꯃꯤꯁꯤꯡ ꯑꯗꯨ ꯀꯅꯥ ꯀꯅꯥꯅꯣ? ꯑꯗꯨꯒ ꯁꯦꯠꯇꯦꯒꯤ ꯅꯝꯕꯔꯗ ꯀꯣꯜ ꯇꯧꯔꯛꯄ ꯃꯤꯁꯤꯡꯗ ꯍꯥꯏꯔꯤꯕ ꯅꯝꯕꯔꯁꯤꯡꯗꯨ ꯑꯃꯨꯛ ꯌꯥꯎꯕ꯭ꯔꯥ? ꯗꯤꯄꯨ ꯑꯃꯗꯤ ꯀꯦꯟꯒꯤ ꯃꯈꯣꯏꯅꯤꯒꯤ ꯅꯝꯕꯔꯗꯁꯨ ꯍꯥꯏꯔꯤꯕ ꯅꯝꯕꯔꯁꯤꯡ ꯑꯗꯨ ꯀ꯭ꯔꯣꯁ ꯇꯧꯗꯨꯅ ꯌꯦꯡꯒꯗꯕꯅꯤ꯫ ꯐꯅꯤ, ꯁꯔ꯫ ꯑꯗꯨꯒꯤꯗꯤ ꯑꯩ ꯍꯥꯏꯖꯔꯒꯦ, ꯁꯔ꯫ ꯆꯠꯂꯣ, ꯈꯤꯇꯪ ꯊꯨꯔꯛꯑꯣ꯫ ꯈꯔ ꯊꯨꯅ ꯔꯤꯄꯣꯔꯠ ꯑꯗꯨ ꯄꯨꯔꯛꯑꯣ ꯍꯥꯏꯈꯣ꯫ ꯐꯒꯅꯤ, ꯁꯔ꯫ ꯀꯔꯤꯅꯣ, ꯁꯔ? ꯒꯥꯔꯤ ꯑꯃ ꯊꯧꯖꯤꯜꯂꯛꯏꯁꯤꯕꯣ, ꯁꯔ? ꯏꯃꯨꯡ ꯃꯅꯨꯡꯒꯤ ꯃꯤꯁꯤꯡ ꯑꯣꯏꯔꯝꯕ ꯌꯥꯏ꯫ ꯑꯦꯅꯤꯋꯦ, ꯃꯣꯏꯁꯨ ꯆꯪꯍꯜꯂꯣ꯫ ꯑꯗꯨꯒ ꯁꯟꯇꯣꯁꯇꯁꯨ ꯋꯥꯐꯝꯗꯨ ꯁꯤꯟꯅꯔꯝꯃꯨ꯫ ꯐꯒꯅꯤ, ꯁꯔ꯫ ꯀꯔꯤꯅꯣ, ꯏꯌꯥꯝꯕ ꯈꯣꯏ? ꯁꯣꯝꯗ ꯂꯥꯛꯄꯤꯌꯨ, ꯁꯣꯝꯗ ꯂꯥꯛꯄꯤꯌꯨ꯫ ꯑꯩꯈꯣꯏꯒꯤ ꯁꯥꯔ ꯁꯣꯝꯗ ꯂꯩꯌꯦ꯫ ꯁꯣꯝꯗ ꯂꯥꯛꯄꯤꯌꯨ, ꯂꯥꯛꯄꯤꯌꯨ꯫ ꯁꯤꯗ ꯆꯪꯕꯤꯌꯨꯀꯣ, ꯁꯤꯗ꯫ ꯁꯥꯔ, ꯑꯩꯈꯣꯏ ꯑꯝꯇ ꯆꯪꯖꯔꯛꯀꯦ꯫ ꯂꯦꯡꯁꯤꯟꯕꯤꯔꯣ꯫ ꯁꯣꯝꯗ ꯆꯪꯁꯟꯕꯤꯔꯣ꯫ ꯑꯩ ꯂꯩꯈꯤꯗ꯭ꯔꯕ ꯁꯦꯠꯇꯦꯒꯤ ꯄꯥꯕꯨꯡꯅꯤ꯫ ꯑꯗꯨꯒ ꯁꯤꯗ ꯂꯩꯔꯤꯕ ꯏꯅꯥꯎ ꯑꯅꯤꯁꯤꯅ ꯗꯤꯄꯨ ꯑꯃꯗꯤ ꯀꯦꯟꯒꯤ ꯃꯄꯥ꯫ ꯑꯩꯈꯣꯏ ꯃꯄꯥ ꯉꯥꯛꯇ ꯑꯣꯏꯅ ꯂꯥꯛꯆꯔꯕꯅꯤ꯫ ꯁꯥꯔ, ꯍꯧꯖꯤꯛ ꯐꯥꯎꯕ ꯀꯦꯁ ꯑꯁꯤꯕꯨ ꯀꯗꯥꯏꯋꯥꯏ ꯃꯇꯥꯡ ꯌꯧꯕꯤꯔꯕꯒꯦ? ꯑꯗꯨꯒ ꯑꯩꯈꯣꯏꯒꯤ ꯏꯆꯥꯁꯤꯡꯒꯤ ꯃꯤꯍꯥꯠꯄꯗꯨꯕꯨ? ꯑꯩꯈꯣꯏ ꯌꯥꯝꯅ ꯀꯟꯅ ꯍꯣꯠꯅꯖꯔꯤ꯫ ꯍꯧꯖꯤꯛ ꯃꯈꯣꯏꯅ ꯁꯤꯖꯤꯟꯅꯔꯝꯕ ꯃꯈꯣꯏꯒꯤ ꯃꯣꯕꯥꯏꯜ ꯐꯣꯟ, ꯑꯗꯨꯒ ꯃꯈꯣꯏꯒ ꯈꯪꯅ ꯆꯥꯟꯅꯔꯝꯕ ꯃꯔꯨꯞ ꯃꯄꯥꯡꯁꯤꯡ ꯑꯩꯈꯣꯏ ꯂꯣꯏꯅꯃꯛ ꯀ꯭ꯔꯣꯁ ꯂꯣꯏꯅ ꯇꯧꯗꯨꯅ ꯅꯝꯕꯔꯁꯤꯡ ꯌꯦꯡꯕꯒꯤ ꯊꯕꯛ ꯀꯟꯅ ꯆꯠꯊꯔꯤ꯫ ꯑꯃꯔꯣꯝꯗ ꯑꯗꯣꯝꯒꯤ ꯏꯆꯥꯅꯨꯄꯥ ꯁꯇ꯭ꯌ, ꯑꯗꯨꯒ ꯁꯣꯝꯒꯤꯅ ꯏꯆꯥꯅꯨꯄꯥ ꯗꯤꯄꯨ, ꯑꯗꯨꯒ ꯁꯣꯝꯒꯤꯅ ꯀꯦꯟ꯫ ꯃꯈꯣꯏꯁꯦ ꯀꯅꯥ ꯀꯅꯥꯒ ꯅꯨꯡꯉꯥꯏꯅꯗꯕ ꯂꯩ? ꯀꯔꯤ ꯊꯧꯗꯣꯛ ꯊꯣꯛꯈꯤꯕ ꯂꯩ? ꯅꯨꯄꯥ ꯃꯆꯥ ꯏꯟꯈꯠꯂꯛꯄꯅꯤꯅ ꯈꯠꯅ ꯆꯩꯅꯕ ꯊꯣꯛꯈꯤꯕ ꯊꯧꯗꯣꯛ ꯋꯥꯊꯣꯛꯁꯤꯡ, ꯑꯗꯨꯒ ꯇꯣꯉꯥꯟ ꯇꯣꯉꯥꯟꯕ ꯀꯔꯤ ꯀꯔꯤ ꯃꯈꯣꯏꯒꯤ ꯄꯨꯟꯁꯤꯗ ꯊꯣꯛꯈꯤꯕꯒꯦ ꯍꯥꯏꯕꯗꯨꯗꯤ ꯑꯩꯈꯣꯏꯅꯁꯨ ꯈꯪꯕ ꯉꯝꯗ꯭ꯔꯦ꯫ ꯈꯨꯗꯛꯀꯤ ꯑꯣꯏꯅ ꯑꯩꯈꯣꯏꯅ ꯐꯪꯅꯅꯕ ꯍꯣꯠꯅꯕꯗ ꯗꯇꯥꯁꯤꯡ ꯈꯣꯝꯖꯤꯟꯕꯗ ꯑꯩꯈꯣꯏꯗ ꯃꯇꯝ ꯈꯔꯗꯤ ꯆꯪꯉꯤ꯫ ꯑꯗꯨꯕꯨ ꯀꯔꯤꯃꯠꯇ ꯋꯥꯕꯤꯔꯨꯅꯨ꯫ ꯃꯈꯣꯏꯒꯤ ꯑꯆꯨꯝꯕ ꯁꯣꯏꯗꯅ ꯄꯨꯊꯣꯛꯅꯅꯕ ꯑꯩꯒꯤ ꯑꯉꯝꯕꯤ ꯊꯥꯛꯇ ꯑꯩ ꯍꯣꯠꯅꯖꯔꯤ꯫ ꯁꯥꯔ, ꯌꯥꯝꯅ ꯅꯨꯡꯉꯥꯏꯖꯔꯦ꯫ ꯁꯥꯔꯅ ꯍꯣꯠꯅꯕꯤꯔꯦ ꯍꯥꯏꯕ ꯑꯩꯈꯣꯏꯁꯨ ꯃꯨꯟꯅ ꯈꯪꯖꯩ, ꯁꯥꯔ꯫ ꯑꯗꯨꯕꯨ ꯁꯥꯔ, ꯋꯥꯐꯝ ꯑꯃꯇꯪꯗꯤ ꯍꯥꯏꯕꯤꯌꯨ꯫ ꯀꯔꯤ ꯋꯥꯐꯝꯅꯣ? ꯑꯉꯥꯡ ꯑꯍꯨꯝꯁꯤꯗ ꯑꯩꯒꯤ ꯏꯆꯥꯅꯨꯄꯥ ꯁꯇ꯭ꯌꯅ ꯐꯤꯕꯝꯁꯤ ꯌꯥꯝꯅ ꯊꯤꯅ ꯁꯣꯛꯄ, ꯑꯗꯨꯒ ꯗꯤꯄꯨ ꯑꯃꯗꯤ ꯀꯦꯟꯅ ꯃꯥꯒꯤ ꯃꯅꯥꯛꯇꯁꯨ ꯁꯤꯔꯝꯕ ꯅꯠꯇꯕ, ꯂꯥꯞꯅ ꯇꯣꯉꯥꯟ ꯇꯣꯉꯥꯟꯕ ꯃꯐꯝꯁꯤꯡꯗ ꯃꯈꯣꯏ ꯑꯍꯨꯝꯒꯤ ꯑꯁꯤꯕ ꯍꯛꯆꯥꯡ ꯍꯨꯟꯗꯣꯛꯑꯝꯕꯁꯤꯗ ꯑꯩꯈꯣꯏ ꯂꯥꯝꯖꯟꯕ ꯉꯝꯗ꯭ꯔꯦ꯫ ꯃꯈꯣꯏ ꯑꯍꯨꯝꯃꯛ ꯍꯥꯠꯀꯗꯕ ꯑꯣꯏꯔꯕꯗꯤ ꯀꯔꯤꯒꯤ ꯃꯐꯝ ꯑꯃꯗ ꯄꯨꯟꯅ ꯍꯥꯠꯇ꯭ꯔꯤꯕꯅꯣ? ꯇꯣꯈꯥꯏ ꯇꯣꯈꯥꯏꯅ ꯄꯨꯔꯒ ꯍꯥꯠꯂꯤꯕꯁꯤ ꯀꯔꯤ ꯃꯔꯝꯒꯤ ꯑꯣꯏꯔꯤꯕꯅꯣ? ꯏꯌꯥꯝꯕ, ꯑꯗꯨꯒꯤꯗꯃꯛꯇꯗꯤ ꯁꯇ꯭ꯌ, ꯗꯤꯄꯨ ꯑꯃꯗꯤ ꯀꯦꯟ, ꯃꯈꯣꯏ ꯄꯨꯂꯞ ꯄꯨꯟꯁꯤꯜꯂꯒ ꯅꯣꯡꯃꯇ ꯄꯨꯂꯞ ꯍꯥꯠꯂꯤꯕ꯭ꯔꯥ, ꯅꯠꯇ꯭ꯔꯒ ꯅꯨꯃꯤꯠ ꯀꯥꯟꯅꯔꯒ ꯍꯥꯠꯂꯤꯕ꯭ꯔꯥ ꯍꯥꯏꯕꯗꯨꯗꯤ ꯃꯦꯕꯤ ꯑꯣꯏꯔꯝꯕꯗꯤ ꯌꯥꯏ꯫ ꯃꯐꯝ ꯈꯦꯠꯅꯔꯤꯕꯅꯤꯅ ꯃꯐꯝ ꯑꯃꯗ ꯄꯨꯂꯞ ꯍꯥꯠꯂꯒ ꯇꯣꯉꯥꯟ ꯇꯣꯉꯥꯟꯅ ꯊꯥꯗꯔꯤꯕ꯭ꯔꯥ, ꯅꯠꯇ꯭ꯔꯒ ꯃꯈꯣꯏ ꯑꯍꯨꯝꯗꯨ ꯄꯨꯂꯞ ꯐꯥꯗꯨꯅ ꯄꯨꯔꯛꯂꯒ ꯑꯃ ꯍꯥꯠꯂꯒ ꯊꯥꯗꯔꯝꯃꯒ ꯂꯝꯕꯤꯗ ꯑꯃꯅ ꯋꯥꯍꯪ ꯄꯥꯎꯍꯪꯉꯒ ꯑꯁꯨꯝ ꯄꯨꯔꯒ ꯆꯠꯂꯒ ꯑꯇꯣꯞꯄ ꯃꯐꯝ ꯑꯃꯗ ꯑꯃꯨꯛ ꯊꯥꯗꯔꯤꯕ꯭ꯔꯥ? ꯑꯩꯈꯣꯏꯁꯨ ꯆꯤꯡꯅꯕꯗꯤ ꯀꯌꯥꯝ ꯂꯩꯔꯤ꯫ ꯍꯧꯖꯤꯛꯃꯛꯀꯤꯗꯤ ꯑꯩꯈꯣꯏꯒꯤ ꯃꯥꯏꯀꯩꯗꯒꯤꯗꯤ ꯑꯁꯦꯡꯕꯗꯨ ꯀꯔꯤꯅꯣ ꯈꯪꯗ꯭ꯔꯤꯕꯅ ꯑꯩꯈꯣꯏꯅ ꯍꯥꯏꯕ ꯉꯝꯖꯗꯕꯅꯤ꯫ ꯑꯗꯨꯒ ꯏꯆꯤꯟ ꯏꯅꯥꯎꯁꯤꯡ, ꯃꯌꯥꯝꯅ ꯋꯥꯕꯤꯔꯕꯗꯨ ꯑꯩꯁꯨ ꯊꯃꯣꯏ ꯁꯦꯡꯅ ꯑꯩ ꯈꯪꯖꯩ꯫ ꯑꯗꯨꯕꯨ ꯍꯦꯛꯇꯃꯛ ꯌꯥꯗꯦ꯫ ꯀꯔꯤꯒꯨꯝꯕ ꯂꯪꯂꯥ ꯂꯪꯖꯤꯟ ꯑꯃꯇꯪ ꯂꯩꯔꯕꯗꯤ ꯍꯥꯏꯗꯨꯅ ꯀꯟꯅ ꯊꯤꯖꯔꯛꯄꯅꯤ꯫ ꯆꯤꯡꯅꯕ ꯈꯔꯗꯤ ꯂꯩꯔꯦ꯫ ꯑꯗꯨꯕꯨ ꯍꯧꯖꯤꯛ ꯐꯥꯎꯕꯒꯤꯗꯤ ꯃꯁꯤꯅꯤ ꯍꯥꯏꯕꯗꯤ ꯆꯞ ꯆꯥꯕ ꯉꯝꯗ꯭ꯔꯤ꯫ ꯑꯩꯈꯣꯏ ꯌꯥꯝꯅ ꯀꯟꯅ ꯍꯥꯟꯅꯗꯒꯤꯗꯤ ꯀꯦꯁ ꯑꯁꯤꯒꯤ ꯃꯇꯥꯡꯗ ꯃꯥꯏ ꯄꯥꯛꯅꯕꯒꯤ ꯂꯝꯕꯤ ꯑꯃꯈꯛ ꯎꯕꯗꯤ ꯐꯪꯂꯦ꯫ ꯑꯗꯨꯕꯨ ꯑꯩꯈꯣꯏ ꯌꯦꯡꯕ ꯇꯥꯔꯦ꯫ ꯂꯥꯛꯄꯤꯔꯤꯕ ꯏꯆꯤꯟ ꯏꯅꯥꯎꯁꯤꯡ ꯃꯌꯥꯝ ꯄꯨꯝꯅꯃꯛ, ꯑꯩꯈꯣꯏꯅ ꯈꯪꯅ ꯈꯪꯅ ꯑꯩꯈꯣꯏꯅ ꯂꯣꯠꯁꯤꯟꯕꯒꯤ ꯋꯥ ꯀꯔꯤꯁꯨ ꯂꯩꯇꯦ꯫ ꯁꯨꯡꯈꯪ ꯈꯪꯗꯅ ꯑꯃꯝꯕꯗ ꯇꯦꯟ ꯀꯥꯞꯂꯤꯕ ꯍꯥꯏꯕꯗꯨꯅꯤ꯫ ꯄꯥꯟꯒꯗ꯭ꯔꯥ ꯄꯥꯜꯂꯣꯏꯗ꯭ꯔꯥ? ꯄꯥꯟꯕꯁꯨ ꯌꯥꯏ, ꯄꯥꯟꯈꯤꯗꯕꯁꯨ ꯌꯥꯏ꯫ ꯑꯗꯨꯕꯨ ꯑꯩꯅ ꯊꯥꯖꯕ ꯄꯤꯖꯔꯤ꯫ ꯑꯗꯣꯝ ꯑꯗꯣꯝꯒꯤ ꯏꯆꯥꯅꯨꯄꯥꯁꯤꯡꯒꯤ ꯃꯤꯁꯤ ꯑꯁꯤꯒꯤꯗꯃꯛ ꯆꯦꯟꯅꯔꯤꯕ ꯃꯤꯑꯣꯏꯗꯨ ꯀꯅꯥꯅꯣ ꯀꯔꯤꯅꯣ ꯍꯥꯏꯕꯗꯨ ꯑꯩ ꯁꯣꯏꯗꯅ ꯄꯨꯊꯣꯛꯅꯕ ꯍꯣꯠꯅꯒꯅꯤ꯫ ꯑꯩꯈꯣꯏꯒꯤ ꯃꯥꯏꯀꯩꯗꯒꯤ ꯀꯔꯤꯒꯨꯝꯕ ꯑꯃꯠꯇ ꯑꯍꯣꯕ ꯀꯔꯤꯒꯨꯝꯕ ꯑꯃꯠꯇ ꯂꯩꯔꯣꯏ꯫ ꯏꯕꯨꯡꯉꯣ, ꯌꯥꯝꯅ ꯀꯟꯅꯕꯨꯗꯤ ꯍꯣꯠꯅꯕꯤ, ꯑꯗꯨꯕꯨ ꯃꯁꯤꯒꯨꯝꯕꯁꯤꯕꯨ ꯁꯦꯜ ꯊꯨꯝ ꯄꯤꯅꯕ ꯅꯠꯇ꯭ꯔꯒ ꯁꯦꯜ ꯊꯨꯝ ꯄꯤꯗ꯭ꯔꯒꯗꯤ ꯃꯁꯤ ꯄꯨꯂꯤꯁꯅ ꯊꯋꯥꯏ ꯌꯥꯎ ꯌꯥꯎꯗꯦ ꯍꯥꯏꯕꯁꯤꯕꯨ꯫ ꯅꯠꯇꯦ, ꯅꯠꯇꯦ, ꯃꯗꯨ ꯄꯨꯝꯅꯃꯛ ꯑꯔꯥꯟꯕ꯫ ꯑꯇꯩ ꯑꯇꯩ ꯄꯨꯂꯤꯁ ꯁ꯭ꯇꯦꯁꯟꯒꯤꯗꯤ ꯈꯪꯗꯦ꯫ ꯀꯦꯁ ꯑꯃꯒꯤ IO ꯍꯥꯏꯕ ꯑꯃꯗꯤ ꯂꯩ꯫ ꯑꯗꯨꯒ ꯀꯦꯁ ꯑꯁꯤꯒꯤꯗꯃꯛ ꯑꯩꯈꯣꯏꯕꯨ ꯊꯥꯖꯕꯤꯌꯨ꯫ ꯑꯩꯈꯣꯏ ꯀꯅꯥꯒꯨꯝꯕ ꯑꯃꯠꯇꯗꯒꯤ ꯑꯁꯤꯒꯨꯝꯕ ꯀꯦꯁ ꯑꯃꯒꯤꯗꯃꯛ ꯂꯨꯄꯥ ꯑꯃꯠꯇ ꯂꯧꯕ ꯂꯩꯇꯦ꯫ ꯄꯨꯂꯤꯁ ꯗꯤꯄꯥꯔꯠꯃꯦꯟꯠ ꯂꯩꯔꯤꯕꯁꯤ ꯃꯤꯆꯝ ꯄ꯭ꯔꯖꯥꯗꯒꯤ ꯄꯩꯁꯥ ꯂꯧꯅꯅꯕꯒꯤꯗꯃꯛ ꯅꯠꯇꯦ꯫ ꯑꯩꯈꯣꯏꯕꯨ ꯊꯥꯖꯕꯤꯌꯨ꯫ ꯑꯩꯈꯣꯏ ꯀꯅꯥꯒꯨꯝꯕ ꯑꯃꯠꯇꯒꯤ ꯉꯁꯤ ꯐꯥꯎꯕꯗ, ꯀꯔꯤꯒꯨꯝꯕ ꯀꯦꯁ ꯑꯃꯠꯇꯒꯤ ꯀꯅꯥꯒꯨꯝꯕ ꯑꯃꯠꯇꯗꯤ ꯉꯁꯤ ꯐꯥꯎꯕꯗ ꯂꯨꯄꯥ ꯑꯃꯠꯇ ꯂꯧꯗ꯭ꯔꯤ꯫ ꯑꯩꯈꯣꯏꯕꯨ ꯊꯥꯖꯕꯤꯌꯨ꯫ ꯑꯗꯣꯝ ꯑꯗꯣꯝꯒꯤ ꯏꯆꯥꯁꯤꯡꯒꯤ ꯑꯆꯨꯝꯕ ꯁꯣꯏꯗꯅ ꯄꯨꯊꯣꯛꯀꯅꯤ꯫ ꯌꯥꯝꯅ ꯅꯨꯡꯉꯥꯏꯔꯦ ꯏꯕꯨꯡꯉꯣ꯫ ꯏꯕꯨꯡꯉꯣꯒꯤ ꯋꯥꯍꯩ ꯇꯥꯕꯗ ꯊꯃꯣꯏ ꯑꯁꯦ ꯄꯦꯜꯂꯦ꯫ ꯏꯆꯥꯁꯤꯡ ꯑꯗꯨꯅ ꯀꯅꯥꯒꯤ ꯃꯊ꯭ꯋꯥꯏ ꯅꯨꯡꯉꯥꯏꯇꯅꯕ ꯀꯅꯥꯒꯤ ꯀꯔꯤ ꯇꯧꯔꯨꯔꯕꯖꯥꯠꯅꯣ? ꯃꯤꯒꯤ ꯏꯃꯨꯡꯗ ꯆꯪꯗꯅ ꯃꯈꯣꯏ ꯑꯍꯨꯝ ꯃꯥꯟꯅꯔꯒ ꯃꯤꯒꯤ ꯃꯄꯣꯠ ꯃꯆꯩ ꯍꯨꯔꯥꯜꯂꯨꯕ ꯂꯩꯕꯖꯥꯠꯂꯥ? ꯑꯩꯈꯣꯏꯗꯤ ꯈꯪꯍꯧꯕꯁꯨ ꯂꯩꯇ꯭ꯔꯦ꯫ ꯑꯗꯨꯕꯨ ꯏꯆꯥꯁꯤꯡꯅ ꯐꯅ ꯌꯥꯝ ꯂꯥꯜꯂꯕꯁꯨ, ꯏꯆꯥꯁꯤꯡꯅ ꯐꯅ ꯌꯥꯝ ꯁꯣꯏꯈꯤꯕ ꯑꯣꯏꯔꯕꯁꯨ, ꯃꯤꯑꯣꯏꯕꯒꯤ ꯃꯤꯅꯨꯡꯁꯤ ꯌꯦꯡꯕꯤꯔꯒ ꯃꯈꯣꯏꯅ ꯁꯣꯏꯈꯤꯕ ꯑꯗꯨꯒꯤꯗꯃꯛ ꯀꯔꯤꯒꯨꯝꯕ ꯈꯔꯗꯤ ꯌꯦꯡꯕꯤꯕ ꯌꯥꯕꯅꯤ꯫ ꯃꯤ ꯑꯃꯕꯨ ꯎꯅꯥ ꯋꯥꯅꯥ ꯄꯠꯊꯠꯄꯒꯨꯝꯅ, ꯍꯩ ꯂꯩ ꯑꯃ ꯍꯦꯛꯄꯒꯨꯝꯅ, ꯀꯔꯤꯁꯨ ꯂꯩꯇꯕ ꯃꯃꯜ ꯌꯥꯎꯗꯕ ꯑꯃꯒꯨꯝꯅ ꯑꯁꯤꯕꯇꯅ ꯃꯥꯡꯖꯩ꯫ ꯑꯁꯤꯕꯒ ꯑꯆꯪꯕꯒ ꯀꯗꯥꯏꯗ ꯍꯧꯖꯤꯛ ꯆꯤꯟꯗꯥ ꯄꯥꯎꯗꯥꯅꯒꯅꯤ? ꯀꯗꯥꯏꯗ ꯀꯔꯤ ꯍꯥꯏꯔꯨꯒꯅꯤ? ꯐꯔꯦ ꯏꯕꯨꯡꯉꯣ, ꯁꯣꯏꯗꯅꯃꯛꯀꯤ ꯑꯆꯨꯝꯕ ꯈꯔꯗꯤ ꯄꯨꯊꯣꯛꯄꯤꯌꯨ꯫ ꯃꯃꯥ ꯑꯍꯨꯝ, ꯃꯄꯥ ꯑꯍꯨꯝ, ꯃꯆꯥ ꯑꯍꯨꯝꯒꯤꯗꯃꯛ ꯑꯆꯨꯝꯕ, ꯃꯈꯣꯏꯒꯤꯗꯃꯛ ꯖꯁꯇꯤꯁ ꯐꯪꯕ ꯉꯥꯏꯔꯤ ꯍꯥꯏꯕꯁꯦ ꯏꯕꯨꯡꯉꯣ, ꯅꯈꯣꯏꯅ ꯀꯥꯎꯕꯤꯒꯅꯨ꯫ ꯏꯕꯨꯡꯉꯣꯅ ꯊꯃꯣꯏ ꯁꯦꯡꯅ ꯍꯣꯠꯅꯔꯤꯕ ꯄꯨꯝꯅꯃꯛ ꯑꯩꯈꯣꯏ ꯉꯥꯏꯖꯒꯦ, ꯑꯩꯈꯣꯏ ꯉꯥꯏꯖꯒꯦ꯫ ꯑꯗꯨꯗꯤ ꯑꯩꯈꯣꯏ ꯑꯃꯨꯛ ꯆꯠꯂꯨꯈꯤꯒꯦ꯫ ꯐꯔꯦ, ꯏꯌꯥꯝꯕꯁꯤꯡ, ꯑꯩꯅ ꯍꯣꯠꯅꯖꯔꯤꯕ ꯄꯨꯝꯅꯃꯛ ꯁꯣꯏꯗꯅ ꯊꯥꯖꯕꯤꯌꯨ꯫ ꯑꯗꯣꯝ ꯑꯗꯣꯝꯒꯤ ꯏꯆꯥꯁꯤꯡꯅ ꯐꯅ ꯌꯥꯝ ꯂꯥꯜꯂꯕꯁꯨ, ꯐꯅ ꯌꯥꯝ ꯆꯨꯝꯂꯕꯁꯨ, ꯀꯔꯤꯒꯤꯗꯃꯛ ꯀꯅꯥꯅ ꯃꯈꯣꯏꯕꯨ ꯍꯥꯠꯄꯅꯣ? ꯑꯩ ꯁꯣꯏꯗꯅ ꯄꯨꯊꯣꯛꯅꯕ ꯍꯣꯠꯅꯖꯒꯦ꯫ ꯐꯔꯦ, ꯏꯌꯥꯝꯕ, ꯑꯗꯨꯗꯤ꯫ ꯏꯌꯥꯝꯕ ꯑꯅꯤꯕꯨꯁꯨ꯫ ꯍꯣꯏ, ꯏꯕꯨꯡꯉꯣ꯫ ꯑꯩꯈꯣꯏ ꯑꯃꯨꯛ ꯌꯧꯖꯔꯒꯦ꯫ ꯐꯅꯤ, ꯐꯅꯤ꯫ ꯑꯁ, ꯀꯔꯤꯅꯣ, ꯁꯥꯔ? ꯌꯥꯝꯅ ꯅꯨꯡꯉꯥꯏꯇꯦꯅꯦ꯫ ꯃꯄꯥ ꯑꯍꯨꯝ, ꯃꯆꯥ ꯑꯍꯨꯝꯒꯤꯗꯃꯛ, ꯃꯈꯣꯏꯒꯤ ꯑꯆꯨꯝꯕ ꯐꯪꯅꯕꯒꯤꯗꯃꯛ ꯂꯥꯛꯄꯁꯦ, ꯁꯥꯔ꯫ ꯑꯃ ꯑꯣꯏꯔꯦ, ꯑꯃ ꯑꯣꯏꯔꯦ, ꯒꯥꯡꯃꯩ꯫ ꯑꯩꯅ ꯁꯤꯟꯅꯈꯤꯕ ꯋꯥꯐꯝꯁꯤꯡ ꯑꯗꯨ ꯁꯟꯇꯣꯁꯅ ꯊꯕꯛ ꯑꯣꯏꯅ ꯄꯥꯡꯊꯣꯔꯛꯄꯗꯨꯅꯦ ꯑꯩꯅ ꯉꯥꯏꯔꯤꯕꯁꯤ꯫ ꯑꯩꯈꯣꯏꯒꯤ ꯏꯟꯐꯣꯔꯃꯔꯁꯤꯡ ꯊꯥꯗꯣꯛꯎ꯫ ꯕꯤꯀ꯭ꯔꯝ ꯍꯥꯏꯔꯤꯕ ꯃꯤ ꯑꯗꯨ ꯀꯅꯥꯅꯣ? ꯃꯥꯒꯤ ꯃꯔꯝꯗ ꯃꯨꯟꯅ ꯊꯤꯌꯨ꯫ ꯑꯗꯨꯒ ꯅꯨꯄꯤ ꯃꯆꯥ ꯑꯍꯨꯝ, ꯑꯕꯦꯁꯥ, ꯑꯟꯖꯂꯤ, ꯔꯣꯃꯤꯇꯥ, ꯃꯈꯣꯏ ꯄꯨꯝꯅꯃꯛꯁꯤꯡ ꯑꯗꯨ ꯀꯅꯥꯅꯣ, ꯀꯔꯤ? ꯃꯈꯣꯏ ꯃꯈꯣꯏ ꯀꯅꯥꯒ ꯃꯔꯤ ꯂꯩꯅꯩ, ꯀꯅꯥꯒ ꯋꯥꯔꯤ ꯁꯥꯟꯅꯩ? ꯃꯈꯣꯏꯒꯤ ꯅꯝꯕꯔꯗ ꯐꯪꯂꯤꯕ ꯅꯝꯕꯔꯁꯤꯡ ꯑꯗꯣ ꯃꯨꯟꯅ ꯆꯦꯛꯁꯤꯟꯅ ꯌꯦꯡꯉꯨ꯫ ꯀꯔꯤꯅꯣ ꯍꯥꯏꯕꯗꯨ ꯈꯪꯅꯅꯕꯒꯤꯗꯃꯛ ꯑꯩꯈꯣꯏꯒꯤ ꯏꯟꯐꯣꯔꯃꯔꯁꯤꯡꯗ ꯑꯊꯨꯕ ꯃꯇꯝꯗ꯫ ꯐꯒꯅꯤ, ꯁꯥꯔ꯫ ꯑꯩ ꯄꯥꯎ ꯁꯣꯏꯗꯅ ꯄꯤꯖꯈ꯭ꯔꯒꯦ, ꯁꯥꯔ꯫ ꯈꯔ ꯊꯨꯅ ꯍꯥꯏꯈꯣ꯫ ꯃꯨꯍꯤ ꯈꯣꯏꯁꯨ, ꯑꯗꯨꯒ ꯑꯇꯣꯞꯄ ꯏꯟꯐꯣꯔꯃꯔꯁꯤꯡꯗꯁꯨ ꯄꯥꯎꯁꯤ ꯌꯧꯅꯕ ꯍꯥꯏꯈꯣ ꯍꯥꯏꯌꯨ꯫ ꯊꯕꯛ ꯑꯁꯤꯒꯤꯗꯃꯛ ꯁꯦꯜ ꯆꯥꯎꯅ ꯄꯤꯒꯅꯤ ꯍꯥꯏꯌꯨ꯫ ꯐꯒꯅꯤ, ꯁꯥꯔ꯫ ꯑꯩ ꯁꯣꯏꯗꯅ ꯍꯥꯏꯖꯒꯦ, ꯁꯥꯔ꯫ ꯁꯥꯔ, ꯁꯟꯇꯣꯁꯁꯨ ꯂꯥꯛꯑꯒꯦ ꯍꯥꯏꯕꯅꯤ, ꯁꯥꯔ꯫ ꯌꯥꯝꯅ ꯐꯔꯦ꯫ ꯃꯍꯥꯛꯅꯤ ꯑꯩꯅ ꯈꯧꯔꯥꯡꯅ ꯉꯥꯏꯔꯤꯕꯁꯦ꯫ ꯌꯥꯃꯣ! ꯍꯩ, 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 ꯍꯩ꯫ ꯁꯤꯕꯗꯩ ꯊꯣꯏꯕ ꯍꯔꯥꯎꯕ, ꯁꯤꯕꯗꯩ ꯊꯣꯏꯕ ꯍꯔꯥꯎꯕ, ꯁꯤꯕꯗꯩ ꯊꯣꯏꯕ ꯍꯔꯥꯎꯕ꯫ ꯀꯩꯗꯧꯔꯒꯦ ꯅꯪꯅ ꯇꯧꯔꯤꯕꯗꯣ? ꯌꯥꯕꯣ, ꯉꯁꯤꯗꯤ ꯁꯉꯥꯏ ꯐꯦꯁꯇꯤꯚꯦꯜ ꯍꯧꯕ ꯅꯨꯃꯤꯠꯅꯤ, ꯀꯩꯗꯧꯔꯒꯦ? ꯃꯅꯤꯄꯨꯔꯒꯤ ꯃꯐꯝ ꯀꯌꯥꯗ ꯇꯣꯉꯥꯟ ꯇꯣꯉꯥꯟꯅ ꯄꯥꯡꯊꯣꯛꯂꯤꯕ ꯃꯐꯝꯁꯤꯗ ꯃꯤꯅ ꯄꯨꯡꯆꯥꯏ ꯆꯥꯏꯈ꯭ꯔꯦ, ꯒꯥꯔꯤꯅ ꯄꯨꯡꯆꯥꯏ ꯆꯥꯏꯈ꯭ꯔꯦ, VIPꯅ ꯄꯨꯡꯆꯥꯏ ꯆꯥꯏꯈ꯭ꯔꯦ꯫ ꯂꯥꯏꯔꯕꯗꯤ ꯈꯪꯗꯦ, ꯑꯗꯨꯕꯨ ꯈꯔ ꯈꯔ ꯄꯩꯁꯥ ꯄꯥꯏꯕ ꯃꯁꯦꯛ ꯃꯉꯥ ꯊꯣꯛꯄꯁꯤꯡꯗꯤꯅꯦ, ꯄꯨꯡꯆꯥꯏ, ꯄꯨꯡꯅꯤꯟ꯫ ꯒꯥꯔꯤꯒꯁꯤꯅꯅꯦ, ꯐꯖ ꯐꯖꯕ ꯀꯦꯔꯦ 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 ꯏꯟꯅꯗꯅ꯫ ꯂꯥꯏꯔꯕꯗꯤ ꯀꯩꯗꯧꯔꯨꯅꯤ? ꯎꯄꯥꯏ ꯂꯩꯇꯦ꯫ ꯑꯅꯛꯄ ꯃꯌꯥꯗ ꯂꯩꯕꯁꯤꯡꯗꯤ ꯈꯔ ꯈꯔ ꯇꯤꯀꯦꯠ ꯀꯛꯑꯒ ꯌꯦꯡꯕ ꯆꯠꯅꯒꯗ꯭ꯔꯥ? ꯀꯔꯤ ꯇꯧꯔꯨꯅꯤ? ꯑꯗꯨꯕꯨ ꯌꯥꯝꯕꯣ, ꯃꯁꯤꯒꯤ ꯇꯧꯔꯤꯕ ꯐꯦꯁꯇꯤꯚꯦꯜ ꯑꯁꯦ ꯑꯣꯟꯊꯣꯛꯅ ꯑꯩꯈꯣꯏꯒꯤꯗꯤ ꯃꯥꯏꯁꯦ ꯄꯥꯛꯊꯣꯛ ꯄꯥꯛꯅꯤꯡꯉꯥꯏ ꯑꯣꯏꯕ ꯑꯗꯨꯒꯨꯝꯕ ꯑꯃꯅꯤ ꯍꯥꯏꯖꯔꯤꯕ, ꯌꯥꯃꯣ꯫ ꯌꯥꯃꯣ, ꯃꯣꯏꯔꯥꯡꯂꯣꯝꯗ ꯆꯠꯂꯨꯁꯤꯔꯥ? ꯁꯉꯥꯏ ꯂꯩꯕ ꯃꯐꯝꯗ ꯆꯠꯁꯤꯔꯥ? ꯀꯔꯣꯝ ꯁꯥꯏꯗꯇ ꯆꯠꯁꯤꯒꯦ, ꯌꯥꯃꯣ? ꯆꯠꯄꯨꯗꯤ ꯆꯠꯄ ꯌꯥꯏ꯫ ꯏꯅꯥꯛ ꯈꯨꯟꯕ ꯂꯥꯏꯔꯕꯩ ꯋꯥ ꯅꯠꯇꯅ ꯇꯧꯔꯤꯕꯁꯤꯗꯤ ꯑꯩꯈꯣꯏ ꯂꯝꯗꯝ ꯑꯁꯤꯒꯤ ꯃꯥꯏꯒꯤ ꯋꯥꯅꯤ꯫ ꯑꯃ ꯑꯣꯏꯔꯦ, ꯑꯃ ꯑꯣꯏꯔꯦ꯫ ꯊꯕꯛ ꯑꯃ ꯇꯧꯕ ꯍꯥꯏꯁꯤꯗꯤ ꯑꯁꯣꯏꯕ ꯑꯔꯥꯟꯕ ꯈꯔꯗꯤ ꯑꯗꯨꯝ ꯂꯩꯅꯤ꯫ ꯄꯨꯝꯅꯃꯛꯁꯤꯡ ꯑꯁꯤ ꯑꯩꯈꯣꯏꯅ ꯈꯔ ꯈꯔ ꯈꯪꯗꯣꯛꯃꯤꯟꯅꯔꯒ ꯃꯊꯪꯗ ꯑꯃꯨꯛ ꯈꯔ ꯍꯦꯟꯅ ꯐꯕ, ꯃꯊꯪꯗ ꯑꯃꯨꯛ ꯈꯔ ꯍꯦꯟꯅ ꯐꯕ꯫ ꯑꯁ, ꯌꯥꯃꯣ, ꯑꯇꯩ ꯑꯇꯥꯗꯤ ꯈꯪꯗꯦ꯫ ꯁꯉꯥꯏ ꯐꯦꯁꯇꯤꯚꯦꯜꯁꯤ ꯊꯥ ꯑꯍꯨꯝ ꯑꯍꯨꯝꯒꯤ ꯇꯧ ꯇꯥꯔꯗꯤꯅꯦ, ꯌꯥꯃꯣ, ꯑꯁ, ꯃꯅꯤꯄꯨꯔꯁꯤ ꯐꯅꯌꯥꯝꯗꯤ ꯂꯪꯅꯤ, ꯌꯥꯃꯣ꯫ ꯑꯁ, ꯃꯐꯝ ꯈꯔꯗꯗꯤ ꯀꯣꯏꯂꯥ ꯇꯩꯕ, ꯅꯞꯄ, ꯀꯥꯞꯄ, ꯊꯥꯕ, ꯑꯁ, ꯃꯔꯨ ꯑꯣꯏꯅ ꯀꯨꯝꯍꯩꯁꯤ ꯄꯥꯡꯊꯣꯛꯀꯗꯕ ꯃꯐꯝꯁꯤꯡꯗꯗꯤ ꯀꯦꯁꯟꯕꯒ ꯊꯛꯆꯟꯕꯒ ꯎ ꯄꯥꯝꯕꯤꯗꯨꯕꯨ ꯍꯦꯛꯇ ꯊꯥꯛ ꯍꯦꯛꯇ ꯐꯣꯛꯑꯒ ꯊꯥꯛ ꯊꯥꯛ, ꯑꯁ, ꯑꯉꯛꯄꯅꯤꯀꯣ, ꯌꯥꯝꯕꯨꯡ꯫ ꯇꯥꯏꯕꯪ ꯃꯤꯑꯣꯏꯕꯁꯤꯡ ꯉꯝꯕꯖꯥꯠꯅꯤꯀꯣ꯫ ꯑꯗꯨꯕꯨ ꯇꯣꯉꯥꯟ ꯇꯣꯉꯥꯟꯕ ꯃꯐꯝꯁꯤꯡꯗ ꯁꯦꯝꯒꯠ ꯁꯥꯒꯠꯇꯅ ꯇꯧꯔꯤꯁꯤꯗꯤ, ꯌꯥꯝꯕꯨꯡ, ꯃꯁꯤꯗꯤ ꯑꯩꯗꯤ ꯃꯈꯣꯏꯕꯨ ꯊꯥꯒꯠꯅꯤꯡꯉꯦ꯫ ꯑꯃ ꯇꯦꯟꯈ꯭ꯔꯕ ꯃꯇꯝ ꯈꯔꯁꯤꯗꯕ, ꯑꯁ, ꯈꯔ ꯃꯥꯡꯖꯧꯅꯅꯒ ꯇꯧꯕ ꯑꯣꯏꯔꯝꯃꯗꯤ ꯈꯪꯒꯗꯕꯅꯤ, ꯌꯥꯝꯕꯨꯡ꯫ ꯄꯨꯔꯥ ꯑꯔꯣꯏꯕꯤꯅꯤ꯫ ꯁꯤꯡꯒꯥꯄꯨꯔꯗꯒꯤ ꯍꯦꯟꯅ ꯐꯖꯕ ꯌꯥꯕꯖꯥꯠꯅꯤ꯫ ꯑꯗꯨꯒꯤ ꯋꯥꯕꯨꯗꯤ ꯃꯇꯝ ꯑꯃꯗꯗꯤ ꯁꯣꯏ ꯑꯣꯏꯔꯛꯈꯤꯅꯤꯗ꯫ ꯇꯁꯦꯡꯅ ꯍꯥꯏꯔꯀꯥꯟꯗ ꯁꯦꯜ ꯂꯩꯇ ꯇꯧꯔꯤ꯫ ꯑꯩꯅ ꯌꯥꯝ ꯇꯠꯇꯅ ꯍꯥꯏꯔꯤꯗꯨꯅꯤ ꯅꯉꯣꯟꯗ꯫ ꯇꯣꯉꯥꯟ ꯇꯣꯉꯥꯟꯕ ꯑꯦꯁꯤꯌꯥꯒꯤ ꯂꯩꯕꯥꯛꯁꯤꯡ ꯂꯩꯔꯤꯕꯅꯤ꯫ ꯑꯣꯟꯊꯣꯛꯅ ꯄꯤꯛꯈ꯭ꯔꯕ ꯂꯩꯕꯥꯛꯁꯤꯡꯅ ꯉꯁꯤꯁꯨ ꯐꯖꯕꯗ ꯃꯄꯥꯟ ꯅꯥꯏꯗ꯭ꯔꯕ ꯂꯝ ꯀꯌꯥ, ꯁ꯭ꯋꯔꯒꯗꯧꯅ, ꯀꯨꯕꯦꯔꯒꯤ ꯂꯝꯗꯧꯅ ꯐꯖꯕ ꯃꯌꯥꯝ ꯌꯥꯎꯔꯤꯕꯅꯤ꯫ ꯑꯩꯈꯣꯏ ꯁꯅꯥ ꯂꯩꯕꯥꯛꯀꯤꯁꯨ ꯍꯧꯔꯛꯏꯁꯤ ꯈꯔ ꯈꯔ ꯃꯁꯦꯛ ꯃꯉꯥꯜ ꯊꯣꯛꯄ ꯍꯧꯔꯛꯏ꯫ ꯉꯁꯤ ꯇꯧꯔꯤꯕꯁꯤ ꯉꯁꯤꯗꯤ ꯆꯍꯤ 50ꯒꯤ ꯃꯇꯨꯡꯗꯗꯤ ꯍꯧꯖꯤꯛ ꯐꯖꯔꯦ ꯍꯥꯏꯔꯤꯕꯁꯤ ꯃꯇꯝ ꯑꯃꯗꯗꯤ ꯅꯣꯛꯀꯗꯧꯔꯤ꯫ ꯑꯃ ꯑꯣꯏꯔꯦ, ꯑꯃ ꯑꯣꯏꯔꯦ꯫ ꯈꯔ ꯍꯦꯟꯅ ꯐꯖ ꯐꯖꯅ ꯊꯕꯛ ꯑꯁꯤ ꯄꯥꯡꯊꯣꯛꯅꯅꯕ ꯃꯤꯌꯥꯝꯒꯤ ꯃꯣꯠ, ꯁꯖꯦꯁꯟꯁꯨ ꯑꯗꯨꯝ ꯄꯤꯅꯕ ꯌꯥꯏ꯫ ꯊꯕꯛ ꯑꯁꯤ ꯇꯧꯗ꯭ꯔꯤꯉꯩꯗꯤ ꯈꯪꯉꯣꯏꯗꯅ꯫ ꯑꯁ, ꯑꯗꯨꯕꯨꯗꯤ ꯌꯥꯝꯕꯨꯡ ꯉꯥꯡꯕ ꯆꯩꯒꯗꯕ ꯄꯥꯅꯕꯒꯤꯗꯤ ꯀꯣꯇꯣ ꯀꯇꯥ ꯀꯦꯇꯤ ꯑꯃꯅꯤ꯫ ꯃꯦꯟ ꯇꯥꯄꯣꯟꯇꯦꯗꯤ ꯌꯥꯝꯕꯨꯡ꯫ ꯑꯗꯨꯕꯨ ꯌꯥꯝꯕꯨꯡ, ꯃꯁꯤꯗꯤ ꯃꯅꯤꯄꯨꯔ ꯁꯉꯥꯏ ꯐꯦꯁꯇꯤꯚꯦꯜ ꯆꯍꯤ ꯈꯨꯗꯤꯡꯒꯤ ꯅꯕꯦꯝꯕꯔ 21ꯗꯒꯤ 30 ꯐꯥꯎꯕ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ ꯄꯨꯟꯁꯤꯟꯅꯔꯒ ꯁꯤꯜꯂꯒ ꯄꯥꯡꯊꯣꯛꯏꯕ ꯅꯠꯇ꯭ꯔꯕ? ꯐꯦꯁꯇꯤꯚꯦꯜ ꯑꯁꯤ ꯈ꯭ꯋꯥꯏꯗꯒꯤ ꯏꯍꯥꯟ ꯍꯥꯟꯕꯗ ꯃꯅꯤꯄꯨꯔꯒꯤ ꯇꯨꯔꯤꯖꯝ ꯐꯦꯁꯇꯤꯚꯦꯜ ꯍꯥꯏꯗꯅ ꯍꯧꯗꯣꯛꯈꯤꯔꯤꯕꯅꯦꯕ꯫ ꯀꯨꯝꯖꯥ 2010ꯗꯒꯤꯅ ꯁꯉꯥꯏ ꯐꯦꯁꯇꯤꯚꯦꯜ ꯍꯥꯏꯗꯅ ꯃꯃꯤꯡ ꯑꯣꯟꯈꯤꯕꯗꯤ ꯉꯁꯤ ꯐꯥꯎꯕꯗ ꯑꯩꯈꯣꯏ ꯄꯨꯝꯅꯃꯛꯅ ꯁꯉꯥꯏ ꯐꯦꯁꯇꯤꯚꯦꯜ ꯍꯥꯏꯗꯅ ꯑꯗꯨꯝ ꯈꯪꯅꯔꯦ꯫ ꯐꯦꯁꯇꯤꯚꯦꯜ ꯑꯁꯤ ꯍꯧꯗꯣꯔꯛꯄꯗ ꯊꯣꯟꯈꯤꯕ ꯃꯃꯤꯡ, ꯍꯥꯏꯕꯗꯤ ꯇꯨꯔꯤꯖꯝ ꯐꯦꯁꯇꯤꯚꯦꯜ ꯍꯥꯏꯕꯁꯤꯃꯛꯅ ꯍꯧꯖꯤꯛꯀꯤ ꯃꯇꯝꯗ ꯇꯨꯔꯤꯖꯝ ꯍꯥꯏꯕꯁꯤ ꯏꯟꯗꯁꯇ꯭ꯔꯤ ꯑꯃꯅꯤ꯫ ꯑꯗꯨꯒ ꯑꯁꯤꯒꯨꯝꯕ ꯃꯈꯜꯒꯤ ꯏꯟꯗꯁꯇ꯭ꯔꯤ ꯑꯁꯤꯅ ꯃꯅꯤꯄꯨꯔꯒꯤ ꯏꯀꯣꯅꯣꯃꯤ ꯍꯧꯒꯠꯍꯟꯕ ꯉꯝꯒꯅꯤ, ꯑꯗꯨꯒ ꯃꯁꯤꯒꯤ ꯋꯥꯈꯜꯂꯣꯟꯗ ꯂꯥꯏꯑꯣꯏꯈ꯭ꯔꯕ ꯑꯈꯪ ꯑꯍꯩ ꯀꯌꯥꯅ ꯊꯧꯔꯝ ꯑꯁꯤ ꯄꯥꯡꯊꯣꯛꯂꯝꯕꯅꯤ ꯍꯥꯏ ꯌꯥꯝꯕꯨꯡ꯫ ꯃꯁꯤꯕꯨ ꯑꯆꯨꯝꯕ ꯖꯥꯠꯂꯥ? ꯇꯁꯦꯡꯅ ꯍꯥꯏꯔꯕꯗꯤ ꯑꯆꯨꯝꯕꯅꯤ꯫ ꯅꯪ ꯐꯅꯌꯥꯝꯕꯨ ꯈꯪꯉꯝꯃꯤ꯫ ꯃꯇꯝꯒꯤ ꯃꯇꯨꯡ ꯏꯟꯅ ꯐꯦꯁꯇꯤꯚꯦꯜ ꯑꯁꯤ ꯑꯁꯨꯝ ꯑꯁꯨꯝ ꯆꯥꯎꯊꯣꯔꯛꯇꯨꯅ ꯃꯃꯥꯡꯊꯛꯇ ꯄꯥꯡꯊꯣꯛꯈꯤꯕ ꯐꯦꯁꯇꯤꯚꯦꯜꯁꯤꯡ ꯑꯗꯨꯗꯒꯤ ꯍꯟꯗꯛꯀꯤ ꯑꯁꯤꯅ ꯈ꯭ꯋꯥꯏꯗꯒꯤ ꯃꯁꯛ ꯊꯣꯛꯄ ꯑꯃꯗꯤ ꯆꯥꯎꯊꯣꯛꯆꯅꯤꯡꯉꯥꯏ ꯑꯣꯏꯕ ꯁꯉꯥꯏ ꯐꯦꯁꯇꯤꯚꯦꯜ ꯑꯃ ꯑꯣꯏꯒꯅꯤ ꯍꯥꯏꯅ ꯄꯥꯅꯔꯤꯕꯅꯤ꯫ ꯄꯨꯝꯅꯃꯛꯁꯤꯡ ꯑꯁꯤ ꯃꯊꯛꯇ ꯀꯣꯚꯤꯗ-19ꯒꯤ ꯂꯥꯏꯆꯠꯅ ꯃꯔꯝ ꯑꯣꯏꯗꯨꯅ ꯊꯪꯅ ꯊꯪꯅꯅ ꯆꯍꯤ 2 ꯐꯦꯁꯇꯤꯚꯦꯜ ꯑꯁꯤ ꯄꯥꯡꯊꯣꯛꯄ ꯂꯦꯞꯂꯨꯔ ꯃꯇꯨꯡꯗ ꯄꯥꯡꯊꯣꯛꯀꯗꯧꯔꯤꯕ ꯑꯁꯤ ꯑꯍꯥꯟꯕ ꯑꯣꯏꯕꯅ ꯁ꯭ꯇꯦꯠ ꯑꯁꯤꯒꯤ ꯃꯤꯄꯨꯝ ꯈꯨꯗꯤꯡꯃꯛ ꯍꯔꯥꯎ ꯃꯊꯣꯏ ꯀꯥꯅꯔꯤꯕꯅꯤ꯫ ꯊꯧꯔꯝ ꯑꯁꯤ ꯁꯔꯨꯛ ꯌꯥꯅꯅꯕ ꯊꯧꯔꯥꯡ ꯀꯌꯥꯃꯔꯨꯝ ꯇꯧꯅꯕ ꯁꯦꯝ ꯁꯥꯕ ꯂꯣꯏꯈ꯭ꯔꯦ꯫ ꯃꯃꯥꯡꯊꯛꯇꯗꯤ ꯁꯉꯥꯏ ꯐꯦꯁꯇꯤꯚꯦꯜꯒꯤ ꯚꯦꯅ꯭ꯌꯨ ꯑꯁꯤ ꯃꯐꯝ ꯑꯍꯨꯝ ꯃꯔꯤꯗꯒꯤ ꯍꯦꯟꯅ ꯄꯥꯡꯊꯣꯛꯂꯝꯕ ꯅꯠꯇꯦ꯫ ꯑꯗꯨꯕꯨ ꯍꯟꯗꯛꯀꯤ ꯑꯁꯤꯗꯗꯤ ꯃꯐꯝ 13ꯗ ꯄꯥꯡꯊꯣꯛꯅꯅꯕ ꯁꯦꯝ ꯁꯥꯕ ꯂꯣꯏꯈ꯭ꯔꯦ꯫ ꯐꯦꯁꯇꯤꯚꯦꯜ ꯑꯁꯤꯒꯤ ꯄꯥꯡꯊꯣꯛꯐꯝ ꯌꯥꯝꯖꯔꯒꯁꯨ, ꯈ꯭ꯋꯥꯏꯗꯒꯤ ꯃꯄꯨꯡ ꯑꯣꯏꯕ ꯊꯧꯔꯝꯗꯤ ꯁꯉꯥꯏꯒꯤ ꯍꯧꯔꯛꯐꯝ ꯑꯣꯏꯔꯤꯕ ꯀꯩꯕꯨꯜ ꯂꯝꯖꯥꯎ ꯃꯌꯥꯗ ꯃꯣꯏꯔꯥꯡ ꯈꯨꯅꯧ ꯍꯥꯏꯕ ꯃꯐꯝ ꯑꯗꯨꯗ ꯄꯥꯡꯊꯣꯛꯅꯅꯕ ꯁꯦꯝ ꯁꯥ ꯂꯣꯏꯈ꯭ꯔꯦ꯫ ꯉꯁꯤꯗꯒꯤ ꯍꯧꯔꯒ ꯁꯉꯥꯏ ꯐꯦꯁꯇꯤꯚꯦꯜꯒꯤ ꯊꯧꯔꯝꯁꯤꯡ ꯑꯁꯤ ꯏꯝꯐꯥꯜꯒꯤ ꯑꯣꯏꯅꯗꯤ ꯍꯌꯦꯡ, ꯍꯥꯏꯕꯗꯤ ꯂꯩꯕꯥꯛꯄꯣꯛꯄ ꯅꯨꯃꯤꯠꯇꯒꯤ ꯍꯧꯒꯅꯦꯅ ꯂꯥꯎꯊꯣꯛꯄꯁꯨ ꯂꯩꯈ꯭ꯔꯕꯅꯤ꯫ ꯁꯉꯥꯏ ꯐꯦꯁꯇꯤꯚꯦꯜꯒꯤ ꯊꯧꯔꯝ ꯑꯁꯤꯗ ꯏꯟꯗꯤꯌꯥꯗ ꯂꯩꯔꯤꯕ ꯇꯣꯉꯥꯟ ꯇꯣꯉꯥꯟꯕ ꯂꯩꯕꯥꯛꯁꯤꯡ ꯑꯗꯨꯒ ꯑꯦꯝꯕꯦꯁꯤꯁꯤꯡ ꯂꯥꯛꯀꯗꯧꯔꯤ꯫ ꯍꯧꯖꯤꯛ ꯐꯥꯎꯕꯗ ꯊꯥꯏꯂꯦꯟ, ꯃ꯭ꯌꯥꯟꯃꯥꯔ, ꯕ꯭ꯔꯨꯅꯩ, ꯐ꯭ꯔꯦꯟꯁꯅꯆꯤꯡꯕ ꯃꯈꯣꯏꯒꯤ ꯑꯦꯝꯕꯦꯁꯤꯁꯤꯡ ꯑꯃꯗꯤ ꯌꯨꯅꯥꯏꯇꯦꯗ ꯁ꯭ꯇꯦꯠꯁꯀꯤ ꯀꯟꯁꯨꯂꯦꯠ ꯖꯦꯅꯔꯦꯜ ꯁꯦꯀ꯭ꯔꯦꯇꯔꯤ ꯂꯥꯛꯀꯅꯤ ꯍꯥꯏꯕꯒꯤ ꯊꯥꯖꯕ ꯃꯥꯡꯖꯧꯅꯅ ꯄꯤꯔꯛꯈꯤꯕꯗꯤ ꯂꯩꯈ꯭ꯔꯦ꯫ ꯀꯅꯥ ꯂꯥꯛꯀꯗꯧꯔꯤꯕꯅꯣ ꯂꯥꯛꯑꯣꯏꯗꯧꯔꯤꯕꯅꯣꯗ ꯍꯌꯦꯡ ꯌꯩꯊꯣꯛ ꯌꯩꯁꯤꯟ ꯈꯔꯗꯤ ꯁꯣꯏ ꯇꯧꯔꯛꯈꯤꯅꯤ꯫ ꯐꯦꯁꯇꯤꯚꯦꯜ ꯑꯁꯤꯒꯤ ꯃꯅꯨꯡꯗ ꯊꯥꯏꯂꯦꯟ, ꯕ꯭ꯔꯨꯅꯩ, ꯕꯪꯒ꯭ꯂꯥꯗꯦꯁ ꯑꯗꯨꯒ ꯖꯄꯥꯟꯅꯆꯤꯡꯕ ꯀꯌꯥꯒꯤ ꯑꯥꯔꯇꯤꯁ ꯀꯌꯥꯃꯔꯨꯝ ꯁꯔꯨꯛ ꯌꯥꯗꯨꯅ ꯅꯤꯡꯊꯤꯖꯔꯕ ꯀꯜꯆꯔ ꯀꯌꯥꯃꯔꯨꯝ, ꯃꯁꯤ ꯃꯔꯤ ꯂꯩꯅꯕ ꯖꯒꯣꯏꯁꯤꯡ ꯁꯥꯒꯗꯧꯔꯤꯕ꯫ ꯖꯄꯥꯟꯗꯒꯤ ꯂꯥꯛꯄ ꯗ꯭ꯔꯃꯔꯁꯤꯡ ꯑꯗꯨꯒ ꯃꯅꯤꯄꯨꯔꯒꯤ ꯗ꯭ꯔꯃꯔꯁꯤꯡꯒ ꯄꯨꯜꯂꯒ ꯊꯧꯔꯝ ꯁꯔꯨꯛ ꯌꯥꯃꯤꯟꯅꯒꯅꯤ ꯍꯥꯏꯕ ꯄꯥꯎ ꯑꯃꯁꯨ ꯇꯥꯔꯤ꯫ ꯑꯁ, ꯌꯥꯝ ꯁꯩꯇ ꯑꯣꯏꯕ ꯅꯨꯡꯉꯥꯏꯅꯤ ꯗ꯭ꯔꯃꯔꯁꯤꯡꯗꯨꯗꯤ꯫ ꯑꯁ, ꯖꯄꯥꯟꯒ ꯑꯩꯈꯣꯏ ꯁꯣꯝꯒ ꯌꯥꯟꯖꯟꯅꯔꯒ ꯇ꯭ꯔꯨꯡ ꯇ꯭ꯔꯣꯡ ꯊꯦꯡ ꯇꯥꯡ ꯇꯣꯡ, ꯇꯨꯡ ꯇꯣꯡ ꯇꯦꯡ ꯇꯥꯡ ꯇꯣꯡ꯫ ꯑꯁ, ꯌꯥꯃꯣ, ꯃꯈꯣꯏꯔꯣꯝꯒꯤ ꯈꯦꯡ ꯈꯥꯡ ꯈꯣꯡ ꯂꯥꯎꯕꯤ ꯑꯃ, ꯆꯥꯏꯅꯥꯒꯤ ꯑꯗꯨꯃꯥꯏꯅ ꯑꯃ ꯍꯥꯏꯐꯦꯠ ꯌꯥꯎꯁꯜꯂꯛꯑꯗꯤ꯫ ꯑꯃꯕꯨ ꯑꯣꯏꯔꯦ, ꯑꯃꯕꯨ ꯑꯣꯏꯔꯦ, ꯗ꯭ꯔꯝ ꯍꯥꯏꯁꯤ ꯗ꯭ꯔꯝ꯫ ꯗ꯭ꯔꯝꯒꯤ ꯕꯤꯠ ꯍꯥꯏꯁꯤꯗꯤ ꯑꯃꯒ ꯑꯃꯒ ꯑꯗꯨꯝ ꯂꯣꯏ ꯃꯥꯟꯅꯔꯤꯕꯅꯤ꯫ ꯊꯃꯣꯏꯗꯒꯤ ꯐꯥꯎꯔꯛꯄ ꯏꯍꯨꯜꯅꯦꯕ꯫ ꯌꯦꯡ ꯇꯥꯔꯦꯗꯅ꯫ ꯍꯥꯏꯔꯤꯕ ꯊꯧꯔꯝꯁꯤ ICCRꯅ ꯁ꯭ꯄꯣꯟꯁꯔ ꯇꯧꯅꯤ ꯍꯥꯏꯔꯤ꯫ ꯐꯦꯁꯇꯤꯚꯦꯜ ꯑꯁꯤꯒꯤ ꯃꯅꯨꯡꯗ MMA, ꯁ꯭ꯀꯦꯠꯕꯣꯔꯗ, BMXꯀꯤ ꯁꯣꯁꯤꯡꯁꯨ ꯎꯠꯀꯗꯧꯔꯤꯕ꯫ ꯂꯣꯏꯅꯅ ꯊꯥꯏꯂꯦꯟꯗꯒꯤ ꯂꯥꯛꯄ ꯃꯨꯏ ꯊꯥꯏ ꯁꯥꯟꯅꯔꯣꯏꯁꯤꯡ ꯃꯁꯥꯟꯅ ꯑꯁꯤꯁꯨ ꯎꯠꯀꯗꯧꯔꯤ꯫ ꯃꯄꯥꯟꯒꯤ ꯐꯥꯔꯝ ꯑꯃꯅ ꯍꯥꯏꯕꯗ, ꯏꯝꯐꯥꯜꯒꯤ ꯍꯞꯇꯥ ꯀꯥꯡꯖꯩꯕꯨꯡꯗ ꯑꯦꯔꯣꯄ꯭ꯂꯦꯟ ꯑꯃ ꯄꯥꯏꯕꯗ ꯄꯥꯏꯂꯣꯠꯅ ꯇꯧꯔꯤꯕ ꯃꯊꯧ, ꯑꯗꯨꯒ ꯑꯦꯔꯣꯄ꯭ꯂꯦꯟꯒꯤ ꯃꯔꯨꯑꯣꯏꯕ ꯁꯔꯨꯛ ꯈꯔ ꯃꯤꯌꯥꯝꯗ ꯈꯪꯍꯟꯅꯅꯕ ꯗꯦꯃꯣꯟꯁꯇ꯭ꯔꯦꯁꯟꯁꯨ ꯇꯧꯒꯅꯤ ꯍꯥꯏꯕ ꯄꯥꯎ ꯇꯥꯔꯤ꯫ ꯇꯦꯂꯦꯁꯀꯣꯞ ꯑꯃ ꯈꯤꯜꯂꯒ ꯊꯥ ꯊꯋꯥꯟꯃꯤꯆꯥꯛ ꯃꯁꯤꯡꯁꯤꯡ ꯌꯦꯡꯍꯟꯅꯅꯕ ꯊꯧꯔꯥꯡꯅꯆꯤꯡꯕ ꯌꯥꯝ ꯀꯟꯅ ꯄꯥꯏꯈꯠꯂꯤ꯫ ꯁꯦꯅꯥꯄꯇꯤ ꯗꯤꯁꯇ꯭ꯔꯤꯛꯀꯤ ꯃꯊꯦꯜꯒ ꯄꯨꯋꯥꯔꯤꯒ ꯃꯔꯤ ꯂꯩꯅꯔꯤꯕ ꯃꯔꯨꯑꯣꯏꯕ ꯃꯔꯤ ꯑꯁꯤ ꯃꯤꯌꯥꯝꯗ ꯈꯪꯍꯟꯅꯅꯕꯒꯤꯗꯃꯛ ꯐꯦꯁꯇꯤꯚꯦꯜ ꯑꯁꯤꯒꯤ ꯁꯔꯨꯛ ꯑꯃ ꯑꯣꯏꯅ ꯊꯧꯔꯝ ꯄꯥꯡꯊꯣꯛꯀꯅꯤ ꯍꯥꯏꯕ ꯇꯥꯔꯤ꯫ ꯃꯥꯎ ꯆꯦꯔꯤ ꯕ꯭ꯂꯣꯁꯝ, ꯕꯦꯍꯥꯡꯗ ꯂꯩꯔꯤꯕ ꯅꯤꯡꯊꯧ ꯆꯟꯗ꯭ꯔꯀꯦꯇꯤꯒꯤ ꯈꯨꯕꯝꯅꯆꯤꯡꯕ ꯀꯌꯥ ꯑꯁꯤꯗ ꯃꯔꯨꯑꯣꯏꯕ ꯃꯐꯝꯁꯤꯡꯗ ꯍꯦꯟꯅ ꯃꯤꯌꯥꯝ ꯈꯪꯍꯟꯅꯕ ꯐꯦꯁꯇꯤꯚꯦꯜ ꯑꯁꯤ ꯃꯔꯤ ꯂꯩꯅꯅ ꯊꯧꯔꯝꯁꯤꯡ ꯄꯥꯡꯊꯣꯛꯀꯗꯧꯔꯤꯕꯅꯤ꯫ ꯆꯤꯐ ꯃꯤꯅꯤꯁꯇꯔꯒꯤ ꯁꯒꯣꯜ ꯀꯥꯡꯖꯩ ꯆꯦꯝꯄꯤꯌꯟꯁꯤꯞ ꯀꯪꯂꯥ ꯃꯅꯨꯡꯒꯤ ꯀꯥꯡꯖꯩꯕꯨꯡꯗ ꯆꯠꯊꯕꯗꯤ ꯍꯧꯈ꯭ꯔꯦ, ꯑꯗꯨꯒ ꯐꯦꯁꯇꯤꯚꯦꯜ ꯃꯅꯨꯡꯗꯁꯨ ꯑꯗꯨꯝ ꯆꯠꯊꯒꯗꯧꯔꯤꯕ꯫ ꯃꯁꯤ ꯈꯛꯇ ꯅꯠꯇꯅ MFSTSꯇ ꯂꯝꯗꯝ ꯑꯁꯤꯒꯤ ꯃꯁꯛ ꯅꯥꯏꯔꯕ ꯐꯤꯂꯝ ꯀꯌꯥꯃꯔꯨꯝꯁꯨ ꯎꯠꯀꯗꯧꯔꯤ꯫ ꯏꯝꯐꯥꯜ ꯁꯤꯇꯤꯒꯤ ꯀꯟꯚꯦꯟꯁꯟ ꯁꯦꯟꯇꯔꯗ ꯕꯤꯖꯤꯅꯦꯁ ꯁꯃꯤꯠ ꯄꯥꯡꯊꯣꯛꯇꯨꯅ ꯂꯂꯣꯟ ꯏꯇꯤꯛꯀꯤ ꯊꯕꯛꯇ ꯈꯨꯃꯥꯡ ꯆꯥꯎꯁꯤꯟꯅꯅꯕ ꯃꯥꯂꯦꯝ ꯑꯃꯁꯨꯡ ꯏꯟꯗꯤꯌꯥꯒꯤ ꯂꯂꯣꯟ ꯏꯇꯤꯛ ꯇꯧꯕꯁꯤꯡꯒ ꯃꯤꯐꯝ ꯄꯥꯡꯊꯣꯛꯂꯒ ꯈꯟꯅ ꯅꯩꯅꯒꯗꯧꯔꯤꯕ꯫ ꯏꯝꯐꯥꯜ ꯂꯤꯇꯔꯦꯆꯔ ꯃꯤꯠꯇ ꯕꯪꯒ꯭ꯂꯥꯗꯦꯁ, ꯖꯄꯥꯟꯅꯆꯤꯡꯕ ꯂꯩꯕꯥꯛꯇꯒꯤ ꯂꯥꯛꯄ ꯑꯁꯩꯕ ꯀꯌꯥꯁꯨ ꯁꯔꯨꯛ ꯌꯥꯒꯗꯧꯔꯤ꯫ ꯑꯍꯥꯟꯕ ꯑꯣꯏꯅ ꯂꯦꯖꯔ ꯕꯤꯝ ꯁꯤꯖꯤꯟꯅꯔꯒ ꯍꯩꯉꯥꯡ ꯆꯤꯡꯗ ꯁꯒꯣꯜ ꯀꯥꯡꯖꯩꯒꯤ ꯁꯛꯇꯝ ꯑꯃ ꯃꯤꯌꯥꯝꯗ ꯎꯍꯟꯒꯗꯧꯔꯤꯕ꯫ ꯊꯧꯔꯝ ꯑꯁꯤꯗ ꯁꯔꯨꯛ ꯌꯥꯕꯤꯅꯅꯕ ꯃꯥꯡꯖꯧꯅ ꯃꯅꯤꯄꯨꯔ ꯂꯩꯉꯥꯛꯅ ꯃꯄꯥꯟ ꯂꯝꯒꯤ ꯃꯁꯛ ꯅꯥꯏꯔꯕ ꯃꯤꯑꯣꯏ ꯀꯌꯥ ꯆꯦꯄꯥꯎ ꯄꯤꯈꯤꯕ ꯂꯩꯔꯤ꯫ ꯁꯝꯅ ꯍꯥꯏꯔꯕꯗ, ꯁ꯭ꯇꯦꯠ ꯑꯁꯤꯗ ꯂꯩꯔꯤꯕ ꯔꯤꯁꯣꯔꯁꯁꯤꯡ ꯑꯁꯤ ꯀꯜꯆꯔꯒ ꯃꯔꯤ ꯂꯩꯅꯕꯁꯤꯡ ꯃꯄꯥꯟ ꯂꯩꯕꯥꯛꯀꯤ ꯃꯤꯌꯥꯝꯗ ꯈꯪꯍꯟꯅꯅꯕ ꯑꯔꯩꯕ ꯊꯥꯗꯨꯅ ꯍꯣꯠꯅꯔꯤꯕꯅꯦꯕ꯫ ꯃꯇꯥꯡ ꯑꯁꯤꯗ ꯑꯩꯈꯣꯏꯅ ꯄꯟꯕ ꯌꯥꯕ ꯋꯥꯐꯝꯗꯤ, ꯂꯨꯄꯥ ꯀ꯭ꯔꯣꯔ ꯀꯌꯥ ꯆꯥꯗꯤꯡ ꯇꯧꯗꯨꯅ ꯁ꯭ꯇꯦꯠꯀꯤ ꯏꯟꯇꯔꯦꯁꯇ ꯍꯣꯠꯅꯔꯤꯕꯁꯤꯡ ꯑꯁꯤ ꯂꯝꯗꯝ ꯑꯁꯤꯒꯤ ꯃꯤꯌꯥꯝꯅ ꯃꯄꯨꯡ ꯐꯥꯍꯟꯒꯗꯧꯔꯤꯕꯅꯦꯕ꯫ ꯃꯤꯌꯥꯝꯅ ꯃꯄꯨꯡ ꯐꯥꯍꯟꯗ꯭ꯔꯗꯤ ꯂꯣꯏꯗꯧꯔꯤꯕꯅꯤ꯫ ꯇꯉꯥꯏ ꯐꯗꯅ ꯃꯤꯌꯥꯝꯅ ꯁꯧꯒꯠꯄ ꯌꯥꯝ ꯇꯉꯥꯏ ꯐꯗꯦ꯫ ꯌꯥꯝ ꯁꯦꯡꯅ ꯍꯥꯏꯔꯕꯗ, ꯃꯤꯌꯥꯝꯅ ꯁꯧꯒꯠꯄꯒꯤ ꯃꯊꯧ ꯇꯥꯏ꯫ ꯐꯦꯁꯇꯤꯚꯦꯜ ꯑꯁꯤꯗ ꯁꯔꯨꯛ ꯌꯥꯕ ꯂꯥꯛꯄꯁꯤꯡ ꯑꯗꯨꯒ ꯑꯩꯈꯣꯏ ꯄꯨꯝꯅꯃꯛꯀꯤ ꯃꯤꯑꯣꯛ ꯃꯤꯆꯥꯟ ꯐꯕꯗꯨ ꯎꯠꯇꯨꯅ ꯂꯝꯗꯝ ꯑꯁꯤꯒꯤ ꯃꯤꯑꯣꯏꯁꯤꯡ ꯑꯁꯤ ꯑꯁꯨꯝꯅ ꯇꯧꯕꯕꯨ ꯑꯣꯏꯔꯦ ꯍꯥꯏꯗꯅ ꯃꯤꯌꯥꯝꯗ ꯀꯥꯎꯍꯟꯗꯅꯕ ꯍꯣꯠꯅꯕꯒꯤ ꯇꯉꯥꯏ ꯐꯗꯕ ꯂꯩ꯫ ꯑꯃꯗꯤ ꯄꯥꯝꯗꯕ ꯊꯧꯗꯣꯛ ꯋꯥꯊꯣꯛꯁꯤꯡ ꯊꯣꯛꯍꯟꯗꯅꯕ ꯊꯧꯔꯥꯡ ꯀꯌꯥ ꯑꯩꯈꯣꯏ ꯏꯁꯥ ꯏꯁꯥ ꯌꯥꯎꯔꯒ ꯄꯨꯟꯅ ꯍꯣꯠꯅꯃꯤꯟꯅꯕꯒꯤ ꯇꯉꯥꯏ ꯐꯗꯕꯗꯨ ꯂꯩꯌꯦꯅ ꯑꯩꯗꯤ ꯍꯥꯏꯖꯅꯤꯡꯉꯦ꯫ ꯑꯁ, ꯌꯥꯝꯕꯨꯡ ꯁꯍꯤ ꯇꯧꯕ꯫ ꯑꯗꯨꯕꯨ ꯌꯥꯝꯕꯨꯡ, ꯂꯨꯄꯥ ꯀ꯭ꯔꯣꯔ ꯀ꯭ꯔꯣꯔ ꯀꯌꯥ ꯆꯪꯉꯒ ꯇꯧꯔꯤꯕ ꯊꯕꯛꯁꯤ ꯑꯍꯣ ꯑꯔꯥ ꯈꯔ ꯌꯥꯎꯔꯒꯁꯨ, ꯌꯥꯝꯕꯨꯡ, ꯃꯁꯤꯅ ꯀꯔꯤꯒꯨꯝꯕ ꯈꯔꯗꯤ ꯃꯤꯌꯥꯝꯗ ꯎꯠꯊꯣꯛꯇꯅ, ꯑꯗꯨꯒ ꯀꯜꯆꯔꯦꯜ, ꯑꯗꯨ ꯇꯣꯉꯥꯟ ꯇꯣꯉꯥꯟꯕ ꯑꯩꯈꯣꯏꯒꯤ ꯄꯣꯠꯊꯣꯛ ꯃꯌꯥꯝꯗ ꯈꯪꯍꯜꯍꯧꯅꯕ, ꯑꯗꯨ ꯃꯥꯂꯦꯝꯒꯤꯁꯨ ꯂꯩꯔꯤꯕ ꯄꯣꯠꯊꯣꯛ ꯀꯌꯥꯁꯨ ꯑꯩꯈꯣꯏ ꯃꯐꯝꯁꯨ ꯎꯠꯂꯒꯗꯣꯏꯅꯤ ꯌꯥꯝꯕꯨꯡ꯫ ꯑꯃꯕꯨ ꯑꯣꯏꯔꯦ, ꯑꯃꯕꯨ ꯑꯣꯏꯔꯦ, ꯀꯔꯤꯒꯨꯝꯕ ꯑꯉꯛꯄ, ꯑꯩꯈꯣꯏꯅ ꯊꯥꯖꯔꯝꯗꯕ ꯈꯔꯗꯤ ꯑꯣꯏꯒꯗ꯭ꯔꯥ ꯍꯥꯏꯅ ꯈꯟꯅꯕꯒꯤ ꯋꯥꯐꯝꯗꯤ ꯂꯩꯔꯤ꯫ ꯑꯗꯨꯕꯨ ꯌꯥꯝꯕꯨꯡ, ꯑꯩꯕꯨ ꯍꯥꯏꯖꯧ ꯍꯥꯏꯔꯕꯗꯤ ꯃꯁꯤ ꯂꯥꯏꯔꯕ ꯅꯣꯡꯃꯒꯤ ꯆꯔꯥ ꯇꯥꯜꯂꯒ ꯆꯥꯖꯕ ꯃꯤꯅꯗꯤ ꯌꯦꯡꯕꯗꯤ ꯐꯪꯉꯣꯏ ꯌꯥꯝꯕꯨꯡ꯫ ꯃꯁꯤ ꯀꯝꯗꯧꯅꯤ ꯌꯥꯝꯕꯨꯡ? ꯃꯈꯣꯏꯒꯤꯗꯃꯛꯇ ꯇꯣꯉꯥꯟ ꯇꯣꯉꯥꯟꯕ ꯀꯦꯕꯜ ꯅꯦꯠꯋꯥꯔꯛꯁꯤꯡ ꯑꯗꯨꯒ ꯃꯐꯝ ꯑꯗꯨꯗ ꯄꯥꯡꯊꯣꯛꯄ ꯏꯚꯦꯟꯠꯁꯤꯡ ꯌꯨꯇ꯭ꯌꯨꯕꯇ ꯀꯔꯤꯗ ꯂꯥꯏꯚ ꯊꯥꯔꯛꯄꯗ ꯌꯦꯡ ꯇꯥꯕꯅꯤ꯫ ꯐꯣꯟ ꯑꯃꯗꯤ ꯑꯗꯨꯝ ꯌꯨꯝ ꯑꯃꯗ ꯄꯥꯏꯕꯅꯤꯅ ꯅꯣꯡ ꯐꯥꯗꯣꯛ ꯀꯔꯤꯅꯣ ꯑꯗꯩꯗ ꯍꯥꯏꯐꯦꯠ ꯆꯪꯉ ꯌꯦꯡꯕ ꯅꯠꯇꯅ ꯎꯄꯥꯏ ꯂꯩꯔꯣꯏ꯫ ꯃꯔꯝꯗꯤ ꯃꯐꯝ ꯑꯁꯤꯗ ꯒꯥꯔꯤ ꯂꯩꯇꯕ, ꯑꯗꯨꯒ ꯑꯊꯦꯡꯕꯗ ꯅꯨꯃꯤꯗꯥꯡꯒꯤ ꯃꯇꯝꯗ ꯊꯕꯛ ꯇꯧꯗꯣꯔꯤꯕꯅꯤꯅ ꯃꯌꯨꯝꯗꯒꯤ ꯒꯥꯔꯤ ꯂꯩꯖꯗꯕ ꯃꯤꯅ ꯊꯕꯛ ꯆꯠꯄꯗꯤ ꯈꯔ ꯅꯨꯡꯉꯥꯏꯗꯧ ꯃꯥꯟꯗꯦ꯫ ꯇꯣꯉꯥꯟ ꯇꯣꯉꯥꯟꯕ ꯍꯣꯠꯅꯕꯤꯔꯤꯕꯁꯤꯡꯁꯤꯗ ꯃꯥꯏ ꯃꯥꯏ ꯗꯤꯁꯇ꯭ꯔꯤꯛꯁꯤꯡꯒꯤ ꯑꯍꯤꯡ ꯅꯨꯡꯊꯤꯜ ꯅꯥꯏꯗꯅ ꯄꯥꯡꯊꯣꯛꯀꯗꯕ ꯃꯇꯝ ꯑꯗꯨ ꯐꯥꯎꯕꯒꯤ ꯕꯁ ꯀꯥꯏꯗꯨ ꯍꯟꯒꯠ ꯍꯟꯗ ꯍꯟꯒꯠ ꯍꯟꯗ ꯆꯦꯜꯍꯜꯂꯕꯗꯤ ꯌꯥꯝ ꯐꯒꯗꯕ ꯖꯥꯠꯅꯤ꯫ ꯍꯦꯟꯅ ꯐꯖꯒꯗꯕꯗꯤ ꯃꯈꯣꯏ ꯃꯈꯣꯏꯒꯤ ꯒꯥꯔꯤꯁꯤꯡꯗꯨ ꯑꯆꯧꯕ ꯐꯤꯜꯒꯨꯝꯕ ꯂꯝꯄꯥꯛ ꯑꯃꯗ ꯒꯥꯔꯤꯁꯤꯡꯗꯨ ꯄꯥꯔꯛ ꯇꯧꯔ ꯊꯝꯍꯜꯂꯒ ꯃꯐꯝ ꯑꯗꯨꯗꯒꯤ ꯏꯐ ꯐꯖꯕ ꯒꯥꯔꯤ ꯐꯖ ꯐꯖꯕꯁꯤꯡ ꯇꯧꯔꯒ ꯃꯐꯝ ꯃꯐꯝꯗ ꯏꯃꯨꯡ ꯃꯅꯨꯡ ꯃꯤꯁꯤꯡꯗꯨ ꯄꯨꯂꯞ ꯄꯨꯂꯞ ꯆꯠꯍꯜꯂꯕꯗꯤ ꯂꯥꯏꯔꯕ ꯏꯅꯥꯛ ꯈꯨꯟꯕ ꯍꯥꯏꯁꯤ ꯃꯇꯝꯗꯨꯗ ꯆꯥꯡ ꯆꯞ ꯃꯥꯟꯅꯗꯣꯔꯤꯅꯤ꯫ ꯒꯥꯔꯤ ꯑꯦꯛꯁꯤꯗꯦꯟ ꯊꯣꯛꯄꯁꯨ ꯐꯅꯌꯥꯝ ꯐꯅꯤ꯫ ꯑꯗꯨꯒ ꯆꯠꯊꯣꯛ ꯆꯠꯁꯤꯟ ꯇꯧꯕꯗ ꯒꯥꯔꯤꯒꯤ ꯈꯠꯅ ꯆꯩꯅꯕ ꯑꯗꯨꯒ ꯑꯦꯛꯁꯤꯗꯦꯟ ꯊꯣꯛꯄꯁꯨ ꯐꯅꯌꯥꯝ ꯍꯟꯊꯅꯦꯕ꯫ ꯌꯥꯝ ꯁꯦꯡꯅ ꯍꯥꯏꯔꯗꯤ ꯃꯐꯝꯁꯤꯡ ꯑꯗꯨꯗ ꯆꯠꯊꯣꯛ ꯆꯠꯁꯤꯟ ꯇꯧꯕꯗꯒꯤ, ꯌꯥꯝ ꯁꯦꯡꯅ ꯍꯥꯏꯔꯕꯗꯤ ꯆꯠꯊꯣꯛ ꯆꯠꯁꯤꯟ ꯇꯧꯕ ꯅꯨꯡꯉꯥꯏꯅꯕ ꯐꯖ ꯐꯖꯔꯕ ꯁꯦꯃꯤ ꯐ꯭ꯂꯣꯔꯒꯤ ꯒꯥꯔꯤꯁꯤꯡ ꯑꯗꯨ ꯃꯔꯥꯡ ꯀꯥꯏꯅ ꯁꯤꯖꯤꯟꯅꯔꯒ ꯃꯗꯨꯗ ꯆꯠꯍꯜꯂꯝ ꯇꯥꯔꯕꯗꯤ ꯑꯃꯨꯛꯀ ꯍꯦꯟꯅꯁꯨ ꯃꯌꯥꯝ ꯅꯨꯡꯉꯥꯏꯗꯣꯔꯤꯕ ꯖꯥꯠꯅꯤ꯫ ꯁꯤꯗꯩꯗ ꯒꯥꯔꯤ ꯂꯩꯕꯁꯤꯡꯅ ꯒꯥꯔꯤꯁꯤꯡꯗꯨ ꯊꯧꯅꯕꯗ ꯂꯝꯕꯤꯗ ꯍꯧꯖꯤꯛ ꯁꯣꯔꯣꯛ ꯂꯥꯟꯊꯣꯛꯄꯗ ꯕꯦꯔꯥ ꯇꯥꯗꯣꯔꯤꯕꯅꯤ꯫ ꯌꯥꯝ ꯁꯦꯡꯅ ꯍꯥꯏꯔꯕꯗꯤ ꯀꯨꯝꯍꯩ ꯑꯁꯤ ꯏꯅꯥꯛ ꯈꯨꯟꯕ ꯈꯛꯇꯒꯤ ꯀꯨꯝꯍꯩꯗꯤ ꯅꯠꯇꯦ ꯍꯥꯏꯕꯁꯤ ꯃꯅꯨꯡꯗ ꯑꯩꯈꯣꯏ ꯃꯌꯥꯝ ꯄꯨꯝꯅꯃꯛ ꯈꯪꯍꯟꯕ ꯑꯃꯗꯤ ꯇꯉꯥꯏ ꯐꯗꯕ ꯂꯩꯔꯤ꯫ ꯍꯥꯏꯕꯒꯤ ꯋꯥꯅꯤ, ꯍꯧꯖꯤꯛ ꯂꯥꯛꯀꯗꯧꯔꯤꯕꯁꯤ ꯇꯤꯀꯦꯠ ꯂꯨꯄꯥ 50 ꯀꯛꯄ ꯉꯝꯗꯕ ꯏꯃꯨꯡ ꯃꯅꯨꯡ ꯐꯅꯌꯥꯝ ꯌꯥꯎꯗꯣꯔꯤꯕꯅꯦꯕ꯫ ꯃꯔꯝ ꯑꯗꯨꯅ ꯃꯈꯣꯏꯗꯗꯤ ꯀꯨꯝꯍꯩ ꯑꯁꯤ ꯀꯔꯤꯁꯨ ꯂꯩꯇꯅ ꯑꯗꯨꯝ ꯈꯟꯈꯤꯗꯣꯔꯤꯕꯅꯤ꯫ ꯑꯁ, ꯌꯥꯝꯕꯨꯡ, ꯆꯨꯝꯗꯤ ꯆꯨꯝꯃꯤ ꯌꯥꯝꯕꯨꯡꯅ ꯍꯥꯏꯕꯤꯔꯤ ꯋꯥꯐꯝꯁꯦ꯫ ꯍꯧꯖꯤꯛꯀꯤ ꯊꯨꯝ ꯊꯥꯎꯕꯨ ꯂꯩꯇꯕꯗꯨ ꯀꯗꯥꯏꯗꯒꯤ ꯃꯣꯏꯔꯥꯡꯗ ꯆꯠꯂꯒ ꯁꯉꯥꯏ ꯌꯦꯡꯕ ꯆꯠꯇꯣꯔꯤꯅꯣꯗ? ꯑꯁ, ꯌꯥꯝꯕꯨꯡ, ꯂꯨꯈ꯭ꯔꯦꯗ꯫ ꯄꯥꯊꯣꯛꯎꯔꯗꯤ ꯆꯥꯕ ꯊꯛꯄ, ꯃꯗꯨꯒꯤ ꯇꯤꯀꯦꯠ, ꯇꯦꯔꯥꯡ, ꯑꯗꯒꯤ ꯌꯥꯝꯕꯨꯡ ꯍꯥꯏꯒꯨꯝꯗꯅ ꯀꯅꯥ ꯀꯅꯥꯅꯣ ꯃꯤꯒꯤ ꯐꯣꯟ ꯂꯩꯕꯗꯨꯗꯒꯤ ꯍꯥꯡꯇꯣꯛ ꯍꯥꯡꯇꯣꯛꯇꯅ ꯇꯤꯚꯤꯗ ꯀꯔꯤꯗ ꯀꯕꯛ ꯀꯕꯛ ꯌꯦꯡꯕ ꯅꯠꯇ꯭ꯔ ꯎꯄꯥꯏ ꯑꯝꯇ ꯂꯩꯗꯧ ꯃꯥꯟꯗꯦꯗ꯫ ꯄꯨꯔꯥ ꯑꯔꯣꯏꯕꯤꯅꯤꯗ ꯁꯥꯍꯤꯇ꯭ꯌ ꯌꯥꯝꯕꯨꯡ꯫ ꯑꯃ ꯑꯣꯏꯔꯦ, ꯑꯃ ꯑꯣꯏꯔꯦ, ꯑꯩꯈꯣꯏ ꯃꯌꯥꯝ ꯆꯪꯗꯅ ꯍꯟꯗꯛꯀꯤꯁꯤ ꯑꯃꯕꯨ ꯑꯣꯏꯔꯦ, ꯑꯃꯕꯨ ꯑꯣꯏꯔꯦ, ꯂꯩꯕꯥꯛ ꯃꯤꯌꯥꯝ ꯄꯨꯝꯅꯃꯛꯅ ꯃꯁꯤ ꯈꯔ ꯁꯧꯒꯠꯄꯗꯤ ꯇꯉꯥꯏ ꯐꯗꯦ꯫ ꯑꯗꯨꯒ ꯀꯨꯝꯍꯩ ꯑꯁꯤ ꯇꯁꯦꯡꯅ ꯍꯥꯏꯔꯀꯥꯟꯗ ꯁꯉꯥꯏ ꯐꯦꯁꯇꯤꯚꯦꯜ ꯍꯥꯏꯕ, ꯌꯨꯉꯥꯏ ꯐꯦꯁꯇꯤꯚꯦꯜ ꯍꯥꯏꯅ ꯑꯣꯟꯊꯣꯛꯄꯗꯤ ꯐꯔꯣꯏ꯫ ꯇꯁꯦꯡꯅ ꯍꯥꯏꯔꯕꯗ ꯂꯝꯕꯤ ꯂꯝꯈꯥꯡꯗ ꯌꯨꯒ ꯊꯛꯄ꯭ꯔꯥ ꯀꯥꯏꯅ ꯒꯥꯔꯤꯒꯗꯨ ꯈꯥꯝ ꯈꯥꯝ ꯆꯦꯛ ꯇꯧꯔꯒ, ꯌꯨ ꯊꯛꯄ ꯈꯣꯠꯄ ꯌꯥꯎꯔꯗꯤ ꯐꯥꯖꯟ ꯐꯥꯖꯟ ꯊꯝꯃꯒꯗꯤ ꯀꯨꯝꯍꯩ ꯑꯁꯤ ꯈꯔ ꯍꯦꯟꯅ ꯐꯖꯅꯦꯅ ꯈꯜꯂꯦꯕ꯫ ꯑꯁ, ꯌꯥꯝꯕꯨꯡ, ꯄꯨꯔꯥ ꯑꯔꯣꯏꯕꯤꯅꯤ꯫ ꯑꯗꯨ ꯇꯥꯏ꯫ ꯌꯥꯝꯕꯨꯡ, ꯁꯤ ꯅꯠꯇꯕ ꯑꯃꯅ ꯌꯥꯝꯕꯨꯡ, ꯏꯆꯟꯇꯣꯝꯕꯤꯈꯣꯏ, ꯑꯗꯒꯤ ꯅꯨꯡꯁꯤꯈꯣꯏ ꯇꯧꯔꯒ, ꯃꯣꯏꯔꯥꯡꯗꯔ ꯀꯔꯤꯅꯣ ꯇꯧꯔꯒ, ꯍꯥꯏꯐꯦꯠꯇꯪꯗꯤ ꯑꯩꯈꯣꯏꯁꯨ ꯅꯣꯡꯃꯇꯪꯗꯤ ꯆꯠꯂꯨꯕ ꯌꯥꯏ ꯀꯩꯅꯣ꯫ ꯑꯗꯨꯏ ꯋꯥꯕꯨꯗꯤ ꯑꯩꯅ ꯍꯦꯟꯅ ꯆꯠꯅꯤꯡꯉꯤꯕꯅꯤ꯫ ꯃꯗ ꯑꯃꯨꯛ ꯂꯝꯕꯤꯗ ꯏꯕꯥꯏ ꯑꯃꯨꯛ ꯊꯦꯡꯅꯒꯗ꯭ꯔꯥ ꯍꯥꯏꯅ꯫ ꯀꯩꯅꯣ, ꯏꯕꯥꯏꯗꯤ? ꯑꯩꯁ, ꯑꯩꯈꯣꯏꯒꯤ ꯏꯕꯥꯏ ꯇꯌꯥꯏꯕꯨꯅꯤꯅꯦ꯫ ꯑꯁ, ꯑꯔꯣꯏꯕꯤꯅꯤꯅꯦ꯫ ꯒꯥꯡꯃꯩ, ꯒꯥꯔꯤ ꯂꯥꯛꯏꯁꯤꯡꯁꯦ꯫ ꯃꯌꯥꯝꯁꯦ ꯑꯝꯇ ꯂꯣꯏ ꯆꯪꯉꯣ꯫ ꯐꯅꯤ, ꯁꯥꯔ꯫ ꯀꯔꯤꯅꯣ, ꯁꯟꯇꯣꯁ? ꯂꯥꯛꯑꯣꯅꯦ, ꯀꯔꯤꯅꯣ ꯁꯤꯗ? ꯒꯥꯔꯤ ꯃꯌꯥꯝꯁꯦ ꯂꯣꯏꯅ ꯁꯤꯗ ꯆꯪꯉꯛꯇꯅ ꯂꯩꯔꯦ, ꯂꯥꯛꯑꯣꯅꯦ꯫ ꯂꯥꯛꯑꯣ, ꯂꯥꯛꯑꯣ꯫ ꯑꯣ꯫ ꯁꯥꯔ, ꯁꯣꯝꯗ, ꯁꯣꯝꯗ꯫ ꯑꯣ꯫ ꯑꯩꯈꯣꯏꯁꯨ ꯂꯥꯛꯑꯦꯅꯦ, ꯏꯕꯨꯡ ꯈꯥꯡꯃꯩ꯫ ꯑꯩꯈꯣꯏꯁꯨ ꯂꯥꯛꯑꯕꯅꯤꯅ꯫ ꯀꯔꯤꯅꯣ? ꯑꯁ, ꯃꯥꯒꯤ ꯑꯁꯤ ꯂꯥꯛꯑꯒ ꯍꯦꯛꯇ ꯀꯧꯕꯒꯤ ꯃꯑꯣꯡꯁꯦ꯫ ꯁꯥꯔ, ꯂꯥꯛꯈꯤꯌꯨ, ꯂꯥꯛꯈꯤꯌꯨ, ꯁꯣꯝꯗ ꯂꯥꯛꯈꯤꯌꯨ, ꯁꯥꯔ꯫ ꯑꯩ, ꯀꯔꯤꯅꯣ? ꯀꯔꯤ ꯁꯛ ꯍꯥꯏꯐꯦꯠ ꯍꯥꯏꯐꯦꯠ ꯃꯥꯟꯅꯕ ꯉꯥꯛꯇꯅꯤ ꯇꯧꯔꯤꯗꯣ, ꯋꯥꯡ ꯆꯥꯎꯕ꯫ ꯀꯔꯤꯅꯣ ꯈꯥꯡꯃꯩ? ꯀꯗꯥꯏꯗꯅꯣ ꯑꯩꯈꯣꯏ ꯐꯝꯗꯣꯔꯤ, ꯃꯤꯇꯤꯡ ꯇꯧꯅꯤꯁꯨ ꯀꯔꯣꯝꯗꯅꯣꯅꯦ? ꯁꯥꯔ, ꯁꯣꯝꯗ ꯂꯦꯡꯁꯤꯟꯕꯤꯔꯣ, ꯁꯥꯔ꯫ ꯐꯔꯦ, ꯑꯗꯨꯝ ꯅꯨꯡꯉꯥꯏꯗꯣꯔꯤꯅꯦ ꯍꯩ꯫ ꯆꯥꯛ ꯑꯝꯇꯪꯒ ꯁꯤꯜꯂꯕꯗꯤ ꯐꯗꯧꯅꯤꯅꯦ꯫ ꯅꯣꯏꯒꯤ ꯁꯥꯔ ꯇꯌꯥꯏꯁꯤꯅ ꯀꯔꯤꯅꯣ ꯆꯥꯒꯟ ꯊꯛꯀꯟꯗꯕꯁꯤꯅ? ꯀꯔꯤꯅꯣ ꯃꯁꯤꯕꯨ ꯀꯔꯤꯕꯨ ꯆꯥꯕ꯭ꯔꯣ ꯈꯪꯗꯦꯅꯦ꯫ ꯃꯁꯤꯗꯩꯗ ꯁꯤꯠ ꯅꯥꯜꯂꯗꯅ ꯃꯁꯥꯒꯥꯏꯁꯦ ꯃꯁꯤꯗꯩꯗ ꯗꯨꯞ ꯗꯨꯞ ꯂꯥꯎꯔꯗꯅ꯫ ꯀꯔꯤꯅꯣ ꯇꯧꯔꯤꯁꯤꯕꯣ? ꯍꯣꯏ, ꯈꯥꯡꯃꯩ, ꯅꯕꯨꯛꯇꯣ ꯃꯌꯥꯏꯗꯨ ꯇꯣꯡꯈꯠꯇꯣꯔꯦꯅꯦ ꯍꯣꯏ꯫ ꯀꯔꯤꯅꯣ ꯌꯥꯝ ꯆꯥꯔ ꯃꯥꯜꯂꯦꯅꯦ, ꯈꯥꯡꯃꯩ ꯇꯠꯅꯝꯒꯣ꯫ ꯑꯁ, ꯀꯔꯤꯅꯣ? ꯁꯥꯔ, ꯀꯔꯤꯁꯨ ꯇꯧꯗꯦꯗ꯫ ꯁꯤ ꯑꯅꯣꯏꯕ ꯈꯔ ꯆꯥꯕꯒꯤꯅꯤ꯫ ꯀꯔꯤꯅꯣꯅꯦ, ꯈꯥꯡꯃꯩ ꯇꯠ, ꯑꯅꯣꯏꯕ ꯅꯪꯅ ꯆꯥꯏ ꯍꯥꯏꯗꯨ ꯀꯔꯤꯅꯣꯅꯦ ꯍꯥꯏ? ꯁꯥꯔ, ꯁꯥ ꯑꯆꯧꯕ ꯃꯕꯨꯛ ꯀꯪꯕ ꯆꯥꯕꯒꯤꯅꯤ, ꯁꯥꯔ꯫ ꯉꯥꯄ꯭ꯔꯨꯝ ꯆꯥꯔꯒ ꯌꯥꯅꯤꯗ, ꯁꯥꯔ꯫ ꯐ꯭ꯂꯦꯠ ꯑꯣꯏꯔꯒ ꯉꯥꯄ꯭ꯔꯨꯝꯒꯤ ꯑꯗꯨꯃꯥꯏꯅ ꯄꯥꯇ꯭ꯔꯤꯛ ꯄꯥꯅꯒ ꯑꯗꯨꯝ ꯂꯩꯒꯅꯤꯗ, ꯁꯥꯔ꯫ ꯑꯁ, ꯀꯔꯤꯅꯣꯅꯦ? ꯉꯥꯄ꯭ꯔꯨꯝ ꯆꯥꯕꯁꯤꯕꯨ ꯀꯔꯤꯅꯣꯅꯦ ꯍꯥꯏ? ꯑꯗꯨ ꯄꯨꯛ ꯃꯌꯦꯡ ꯇꯥꯕ꯭ꯔꯣꯅꯦ ꯉꯥꯄ꯭ꯔꯨꯝ ꯆꯥꯕꯁꯤꯕꯣ? ꯑꯩ ꯖꯣꯏꯀꯨꯃꯥꯔ, ꯁꯥꯔ, ꯖꯣꯏꯀꯨꯃꯥꯔ, ꯁꯥꯔ, ꯉꯥꯄ꯭ꯔꯨꯝ ꯈꯔ ꯂꯩꯈꯤꯁꯤꯔꯣ ꯍꯥꯏ? ꯄꯨꯛ ꯃꯌꯦꯡ ꯇꯥꯏ ꯍꯥꯏꯔꯤꯕ ꯈꯥꯡꯃꯩ ꯇꯠꯅ꯫ ꯁꯥꯔ, ꯁꯣꯝꯗ ꯂꯦꯡꯁꯤꯟꯕꯤꯔꯣ, ꯁꯥꯔ꯫ ꯁꯣꯝꯗ, ꯁꯥꯔ ꯍꯥꯏꯕꯤ꯫ ꯑꯣ, ꯀꯔꯤꯅꯣꯅꯦ ꯍꯩ? ꯅꯣꯏ ꯃꯤꯇꯤꯡ ꯐꯥꯇꯤꯡ ꯀꯥꯏꯁꯤꯕꯨ ꯀꯔꯤꯅꯣ? ꯏꯃꯥꯅ ꯄꯣꯛꯄꯗꯤ ꯁꯨꯃꯥꯏꯅ ꯇꯧꯕꯁꯤ ꯇꯥꯗ꯭ꯔꯤꯔꯣ ꯍꯩ? ꯀꯔꯣꯝꯗꯅꯣꯅꯦ ꯑꯩꯈꯣꯏ ꯐꯝꯗꯣꯔꯤꯁꯤꯕꯣ? ꯁꯣꯝꯗ ꯆꯪꯕ ꯌꯥꯔꯕ꯭ꯔꯣ ꯁꯤꯕꯣ? ꯌꯥꯅꯤ, ꯌꯥꯅꯤ, ꯁꯥꯔ꯫ ꯁꯥꯔꯅ ꯑꯍꯟꯅꯤ꯫ ꯁꯤꯗ ꯐꯝꯕꯤꯔꯣ, ꯁꯥꯔ꯫ ꯑꯣ꯫ ꯉꯥꯄ꯭ꯔꯨꯝ ꯂꯩꯔ ꯆꯪꯈꯤꯒꯦꯀꯣ꯫ ꯁꯥꯔ ꯆꯤꯡꯒꯩ꯫ Sir. Nice to meet you, sir. ꯎꯗꯕ ꯀꯨꯏꯔꯦ, ꯁꯥꯔ꯫ ꯆꯥꯎꯕ, ꯌꯥꯝ ꯅꯨꯡꯉꯥꯏꯔꯦ꯫ ꯁꯥꯔ, ꯑꯩꯈꯣꯏꯁꯨ ꯌꯥꯎꯖꯔꯤ, ꯁꯥꯔ꯫ ꯑꯣ, ꯊꯣꯏꯕ, ꯌꯥꯝꯅ ꯀꯨꯏꯔꯦ ꯎꯈꯤꯗꯕ꯫ ꯑꯦꯅꯤꯋꯦ, ꯒꯥꯡꯃꯩꯈꯣꯏ, ꯁꯟꯇꯣꯁꯈꯣꯏ ꯂꯣꯏ ꯂꯩꯕꯅꯤ꯫ ꯁꯥꯔ, ꯊꯦꯡꯅꯖꯔꯒꯦ, ꯁꯥꯔ꯫ ꯐꯔꯦ, ꯑꯩꯈꯣꯏ ꯉꯥꯏꯍꯥꯛꯇꯪ ꯃꯤꯇꯤꯡ ꯑꯃ ꯇꯧꯒꯦ꯫ ꯐꯅꯤ, ꯁꯥꯔ꯫ ꯑꯗꯨꯗꯤ ꯑꯩꯈꯣꯏ ꯋꯥ ꯇꯥꯟꯅꯅꯕ ꯐꯅꯤ, ꯁꯥꯔ꯫ ꯐꯝꯕꯤꯌꯨ, ꯁꯥꯔ꯫ ꯁꯥꯔ, ꯍꯧꯖꯤꯛ ꯍꯧꯖꯤꯛ ꯂꯩꯔꯤꯕ ꯋꯥꯐꯝꯁꯤ ꯄꯨꯂꯤꯁ ꯁ꯭ꯇꯦꯁꯟ ꯑꯍꯨꯝꯅ ꯀꯣꯟꯕ ꯃꯐꯝ ꯑꯍꯨꯝꯗ ꯁꯇ꯭ꯌ, ꯗꯤꯄꯨ ꯑꯃꯗꯤ ꯀꯦꯟ, ꯃꯈꯣꯏ ꯑꯍꯨꯝ ꯑꯁꯤ ꯇꯣꯉꯥꯟ ꯇꯣꯉꯥꯟꯅ ꯑꯁꯤꯕ ꯍꯛꯆꯥꯡ ꯑꯣꯏꯅ, ꯍꯥꯏꯕꯗꯤ ꯑꯍꯥꯟꯕꯗ ꯑꯩꯈꯣꯏꯅ ꯐꯪꯈꯤꯕꯁꯤ ꯁꯇ꯭ꯌ, ꯏꯀꯥꯟ ꯀꯥꯟꯅꯗꯅ ꯗꯤꯄꯨ, ꯑꯗꯨꯒ ꯏꯀꯥꯟ ꯀꯥꯟꯅꯗꯅ ꯀꯦꯟ꯫ ꯃꯈꯣꯏ ꯑꯍꯨꯝꯒꯤ ꯄꯣꯁꯃꯣꯔꯇꯦꯝꯒꯤ ꯔꯤꯄꯣꯔꯠ, ꯁꯥꯔ, ꯁꯤ ꯂꯩꯖꯔꯦ꯫ ꯁꯥꯔꯒꯤꯁꯨ ꯁꯤꯗ ꯀꯣꯄꯤ ꯑꯃ꯫ ꯀꯔꯤꯅꯣꯅꯦ? ꯃꯗꯨ ꯏꯅꯥꯎ ꯑꯅꯤꯅ ꯑꯗꯨꯝ ꯍꯥꯏꯕꯗꯣ ꯑꯩꯅ ꯌꯥꯔꯦꯅꯦ꯫ ꯀꯔꯤ ꯍꯥꯏꯗꯨ? ꯌꯥꯝ ꯀꯥ ꯍꯦꯟꯅ ꯃꯤꯠꯁꯨ ꯎꯗꯦ, ꯑꯅꯣꯞꯁꯨ ꯌꯥꯎꯔꯛꯇꯦꯅꯦ ꯑꯩ꯫ ꯁꯥꯔ, ꯋꯥꯐꯝꯁꯤ ꯇꯥꯕꯤꯔꯣ, ꯁꯥꯔ꯫ ꯃꯈꯣꯏ ꯑꯍꯨꯝ ꯑꯁꯤ ꯃꯐꯝ ꯑꯃꯠꯇꯗ ꯑꯃꯨꯛꯇꯗ ꯍꯥꯠꯄ ꯅꯠꯇꯦ꯫ ꯇꯣꯉꯥꯟ ꯇꯣꯉꯥꯟꯕ ꯃꯐꯝꯗ ꯃꯈꯣꯏ ꯍꯥꯠꯈꯤꯕꯅꯤ꯫ ꯃꯈꯣꯏ ꯁꯤꯕꯒꯤ ꯄꯨꯡꯐꯝꯁꯤꯡ ꯑꯁꯤ ꯂꯣꯏꯅ ꯈꯦꯠꯅꯩ꯫ ꯑꯗꯨꯅ ꯃꯈꯣꯏ ꯑꯁꯤ ꯃꯤ ꯑꯃꯈꯛꯅ ꯃꯐꯝ ꯑꯃꯗ ꯍꯥꯠꯂꯒ ꯇꯣꯉꯥꯟ ꯇꯣꯉꯥꯟꯕ ꯃꯐꯝꯗ ꯊꯥꯗꯕꯅꯤ ꯍꯥꯏꯕꯁꯤꯗꯤ ꯅꯠꯇ꯭ꯔꯦ꯫ ꯑꯃꯅ, ꯃꯈꯣꯏ ꯑꯍꯨꯝ ꯑꯁꯤ ꯇꯣꯉꯥꯟ ꯇꯣꯉꯥꯟꯕ ꯃꯤꯑꯣꯏꯁꯤꯡꯅ ꯇꯣꯉꯥꯟ ꯇꯣꯉꯥꯟꯕ ꯃꯐꯝꯁꯤꯡꯗ ꯃꯇꯝ ꯈꯔ ꯈꯔ ꯈꯦꯠꯅꯔꯒ ꯍꯥꯠꯂꯤꯕ꯭ꯔꯥ ꯍꯥꯏꯕꯁꯤ ꯍꯪꯅꯤꯡꯉꯥꯏ ꯑꯣꯏꯕ ꯋꯥꯍꯪ ꯑꯃ ꯑꯣꯏꯔꯦ꯫ ꯁꯥꯔ ꯇꯌꯥꯏ, ꯑꯩꯒꯤ ꯑꯣꯏꯅꯗꯤ ꯃꯈꯣꯏ ꯑꯍꯨꯝ ꯑꯁꯤ ꯑꯩꯗꯤ ꯅꯨꯡꯉꯥꯏꯅꯗꯕ ꯊꯧꯗꯣꯛ ꯑꯃꯗ ꯃꯈꯣꯏꯒꯤ ꯃꯊꯛꯇ ꯂꯃꯟ ꯈꯨꯝꯂꯛꯄ꯭ꯔꯥ ꯍꯥꯏꯅ ꯈꯜꯂꯤ꯫ ꯑꯃꯕꯨ ꯑꯣꯏꯔꯦ, ꯑꯃꯕꯨ ꯑꯣꯏꯔꯦ, ꯃꯈꯣꯏꯅ ꯁꯤꯔꯒ ꯍꯨꯟꯗꯣꯛꯂꯝꯂꯤꯕ ꯃꯐꯝ ꯑꯗꯨꯗ ꯐꯣꯟ ꯑꯃꯠꯇ ꯑꯦꯛꯇꯤꯚ ꯑꯣꯏꯗꯦ꯫ ꯍꯥꯏꯕꯗꯤ ꯃꯤ ꯍꯥꯠꯂꯒ ꯍꯨꯟꯗꯣꯛꯂꯤꯕ ꯃꯤꯑꯣꯏꯁꯤꯡ ꯑꯗꯨ ꯀ꯭ꯔꯥꯏꯝꯒꯤ ꯇꯦꯛꯅꯤꯛ ꯌꯥꯝꯅ ꯈꯪꯕ, ꯍꯥꯏꯕꯗꯤ ꯍꯧꯖꯤꯛꯀꯤ ꯃꯇꯝꯗ ꯃꯣꯕꯥꯏꯜ ꯐꯣꯟ ꯄꯨꯔꯒ ꯆꯠꯂꯒꯗꯤ ꯂꯣꯀꯦꯁꯟ ꯈꯪꯈꯤꯅꯤ꯫ ꯃꯐꯝ ꯑꯗꯨꯗ ꯑꯦꯛꯇꯤꯚ ꯑꯣꯏꯈꯤꯕ ꯅꯝꯕꯔꯁꯤꯡ ꯑꯗꯨ ꯀꯅꯥ ꯀꯅꯥꯅꯣ ꯍꯥꯏꯕꯗꯨ ꯏꯔꯥꯏ ꯂꯥꯏꯅ ꯈꯪꯈꯤꯅꯤ ꯍꯥꯏꯕꯗꯒꯤ ꯌꯥꯝꯅ ꯍꯩꯅ ꯁꯤꯡꯅ ꯄ꯭ꯂꯥꯟ ꯑꯁꯤ ꯇꯧꯕ ꯃꯥꯜꯂꯤ꯫ ꯆꯨꯝꯕꯅꯤ, ꯁꯥꯔ ꯆꯤꯡꯒꯩ꯫ ꯑꯃꯕꯨ ꯑꯣꯏꯔꯦ, ꯑꯃꯕꯨ ꯑꯣꯏꯔꯦ, ꯍꯧꯖꯤꯛ ꯑꯣꯏꯔꯤꯕ ꯋꯥꯐꯝꯗꯤ ꯅꯨꯄꯥ ꯃꯆꯥ ꯑꯍꯨꯝ ꯑꯁꯤꯒꯤ ꯃꯃꯥ ꯃꯄꯥ ꯃꯐꯝ ꯑꯁꯤꯗꯁꯨ ꯂꯥꯛꯇꯨꯅ ꯑꯩꯈꯣꯏꯗ ꯃꯈꯣꯏꯒꯤ ꯀꯦꯁ ꯑꯁꯤ ꯀꯝꯗꯧꯕꯤꯔꯕꯒꯦ, ꯀꯗꯥꯏ ꯃꯇꯥꯡ ꯌꯧꯔꯕꯒꯦ ꯍꯥꯏꯗꯨꯅ ꯑꯩꯉꯣꯟꯗ ꯍꯪꯉꯛꯏ꯫ ꯑꯗꯨꯕꯨ ꯀꯔꯤꯒꯨꯝꯕ ꯂꯪꯂꯥ ꯂꯪꯖꯤꯟ ꯑꯃꯠꯇ ꯂꯩꯇꯕꯅ ꯑꯩꯈꯣꯏꯅ ꯍꯧꯖꯤꯛꯀꯤꯗꯤ ꯏꯟꯚꯦꯁꯇꯤꯒꯦꯁꯟ ꯃꯅꯨꯡ ꯆꯠꯊꯔꯤ ꯍꯥꯏꯗꯨꯅ ꯊꯥꯗꯣꯛꯈ꯭ꯔꯦ꯫ ꯈ꯭ꯋꯥꯏꯗꯒꯤ ꯂꯨꯔꯤꯕ ꯋꯥꯐꯝꯗꯤ ꯑꯕꯦꯁꯥ, ꯑꯟꯖꯂꯤ, ꯔꯣꯃꯤꯇꯥ, ꯃꯈꯣꯏ ꯑꯍꯨꯝ ꯑꯁꯤ ꯂꯩꯈꯤꯗ꯭ꯔꯕ ꯑꯍꯨꯝ ꯑꯗꯨꯒꯤ ꯈꯪꯅꯖꯔꯝꯕꯤ, ꯅꯨꯡꯁꯤꯅꯖꯔꯝꯕꯤ ꯉꯥꯛꯇꯅꯤ꯫ ꯑꯗꯨꯒ ꯕꯤꯀ꯭ꯔꯝ ꯍꯥꯏꯔꯤꯕ ꯃꯤꯑꯣꯏ ꯑꯃꯈꯛꯇꯤ ꯃꯍꯥꯛꯇꯤ ꯍꯤꯡꯗꯨꯅ ꯂꯩ꯫ ꯃꯍꯥꯛꯀꯤ ꯃꯆꯤꯟꯗꯒꯤꯗꯤ ꯁꯇ꯭ꯌ, ꯗꯤꯄꯨ ꯑꯃꯗꯤ ꯀꯦꯟ ꯃꯈꯣꯏꯒꯤ ꯌꯨꯝꯗꯒꯤ ꯃꯈꯣꯏ ꯌꯨꯝꯗ ꯍꯜꯂꯒꯅꯤ ꯍꯥꯏꯗꯨꯅ ꯆꯠꯈ꯭ꯔꯦ ꯍꯥꯏꯕ ꯋꯥꯐꯝ ꯑꯁꯤ ꯀꯅꯥꯅ ꯎꯍꯧꯏ? ꯀꯅꯥ ꯑꯃꯠꯇꯅ ꯎꯍꯧꯗꯦ꯫ ꯑꯗꯨꯕꯨ ꯑꯩꯈꯣꯏꯅ ꯕꯤꯀ꯭ꯔꯝ ꯑꯁꯤ ꯆꯤꯡꯅꯔꯕꯁꯨ, ꯕꯤꯀ꯭ꯔꯝꯅ ꯊꯕꯛ ꯑꯁꯤ ꯄꯥꯡꯊꯣꯛꯄ ꯑꯣꯏꯔꯒꯗꯤ ꯀꯔꯤꯒꯤꯗꯃꯛ ꯑꯩꯈꯣꯏꯒꯤ ꯏꯅꯥꯛꯇ ꯆꯪꯉꯛꯇꯨꯅ ꯋꯥꯐꯝꯁꯤꯡ ꯑꯁꯤ ꯃꯍꯥꯛꯅ ꯍꯥꯏꯔꯤꯕꯅꯣ? ꯃꯍꯥꯛꯅ ꯇꯁꯦꯡꯅ ꯊꯕꯛ ꯑꯁꯤ ꯄꯥꯡꯊꯣꯛꯂꯝꯕ ꯇꯥꯔꯕꯗꯤ ꯃꯍꯥꯛ ꯁꯣꯏꯗꯅꯃꯛꯀꯤ ꯂꯣꯠꯇꯨꯅ ꯂꯩꯈꯤꯕꯁꯨ ꯌꯥꯏ꯫ ꯑꯗꯨꯒ ꯑꯩꯈꯣꯏꯒꯤ ꯏꯅꯥꯛꯇ ꯊꯧꯅꯥ ꯐꯅ ꯆꯪꯁꯤꯜꯂꯒ ꯃꯃꯥꯟꯅꯕꯁꯤꯡ ꯑꯗꯨ ꯃꯈꯣꯏ ꯃꯈꯣꯏꯒꯤ ꯃꯌꯨꯝꯗ ꯆꯠꯂꯒꯦ ꯍꯥꯏꯗꯨꯅ ꯆꯠꯈ꯭ꯔꯕꯅꯤ ꯍꯥꯏꯕ ꯋꯥꯐꯝ ꯍꯥꯏ꯫ ꯃꯁꯤꯒꯤ ꯃꯇꯨꯡꯗꯒꯤ ꯃꯈꯣꯏꯒ ꯃꯍꯥꯛꯀ ꯊꯦꯡꯅꯈꯤꯗ꯭ꯔꯦ ꯍꯥꯏꯕꯁꯤ꯫ ꯑꯗꯨꯕꯨ ꯋꯥꯐꯝ ꯑꯁꯤꯗꯤ ꯃꯍꯥꯛꯀꯤ ꯃꯆꯤꯟꯗꯒꯤ ꯊꯣꯛꯂꯛꯄ ꯋꯥꯐꯝ꯫ ꯀꯗꯥꯏ ꯐꯥꯎꯕ ꯆꯨꯝꯂꯤꯕꯅꯣ ꯍꯥꯏꯕꯗꯨꯗꯤ ꯑꯩꯈꯣꯏꯅ ꯈꯪꯕ ꯂꯩꯇ꯭ꯔꯦ꯫ ꯑꯃꯔꯣꯝꯗ ꯕꯤꯀ꯭ꯔꯝꯒꯤ ꯀꯣꯜ ꯗꯤꯇꯦꯜꯁ ꯔꯦꯀꯣꯔꯗ, ꯑꯗꯨꯒ ꯑꯕꯦꯆꯥ, ꯑꯟꯖꯂꯤ ꯑꯃꯗꯤ ꯔꯣꯃꯤꯂꯥ, ꯃꯈꯣꯏꯒꯤ ꯀꯣꯜ ꯗꯤꯇꯦꯜꯁ ꯔꯦꯀꯣꯔꯗ, ꯃꯗꯨꯇꯪ ꯑꯩꯈꯣꯏꯒꯤ ꯈꯨꯠꯇ ꯐꯪꯂꯕꯗꯤ ꯀ꯭ꯔꯣꯁ ꯃꯦꯆꯤꯡ ꯇꯧꯗꯨꯅ ꯑꯩꯈꯣꯏ ꯑꯉꯥꯡꯁꯤꯡꯗ ꯌꯥꯝꯅ ꯀꯨꯞꯅ ꯌꯦꯡꯍꯜꯂꯤ꯫ ꯃꯁꯤꯒꯤ ꯃꯇꯨꯡꯗ ꯉꯥꯏꯍꯥꯛꯀꯤ ꯃꯅꯨꯡꯗ ꯀꯔꯤ ꯀꯔꯤ ꯂꯩꯕꯒꯦ ꯍꯥꯏꯕꯗꯨ ꯌꯦꯡꯃꯤꯟꯅꯔꯁꯤ꯫ ꯇꯣꯉꯥꯟ ꯇꯣꯉꯥꯟꯕ ꯄꯨꯂꯤꯁ ꯁ꯭ꯇꯦꯁꯟ ꯑꯍꯨꯝꯗ ꯊꯣꯛꯄ ꯊꯧꯗꯣꯛ ꯑꯣꯏꯕꯅ ꯋꯥꯐꯝꯁꯤꯡ ꯑꯁꯤ ꯈꯖꯤꯛꯇꯪ ꯈꯟꯅꯁꯤ ꯍꯥꯏꯗꯨꯅ ꯑꯩꯅ ꯃꯐꯝ ꯑꯁꯤꯗ ꯏꯀꯥꯏ ꯈꯨꯝꯅꯖꯔꯕ ꯁꯥꯔ ꯑꯅꯤꯕꯨ ꯑꯩꯅ ꯀꯧꯖꯕꯅꯤ꯫ ꯃꯁꯤꯒꯤꯗꯃꯛꯇ ꯉꯥꯛꯄꯤꯒꯅꯤ꯫ ꯁꯥꯔ, ꯑꯗꯨꯒꯤꯗꯤ ꯀꯔꯤꯁꯨ ꯈꯟꯕꯤꯔꯨꯅꯨ꯫ ꯌꯥꯝ ꯅꯨꯡꯉꯥꯏꯖꯩ꯫ ꯑꯗꯨꯒ ꯄꯨꯂꯤꯁ ꯁ꯭ꯇꯦꯁꯟ ꯑꯃꯒ ꯑꯃꯒ ꯑꯩꯈꯣꯏꯗꯤ ꯀꯣꯑꯣꯄꯔꯦꯁꯟ ꯄꯤꯅꯒꯗꯕꯅꯤ꯫ ꯌꯥꯝꯅ ꯅꯨꯡꯉꯥꯏꯖꯩ ꯁꯥꯔꯒꯤ ꯋꯥꯐꯝꯁꯤꯗ꯫ ꯑꯩꯅ ꯈꯜꯂꯨꯗꯕ ꯋꯥꯐꯝ ꯑꯃ, ꯕꯤꯀ꯭ꯔꯝꯒꯤ ꯀꯣꯜ ꯗꯤꯇꯦꯜꯁ ꯔꯦꯀꯣꯔꯗ ꯑꯗꯨꯒ ꯅꯨꯄꯤꯁꯤꯡ ꯑꯗꯨꯒꯤ ꯀꯣꯜ ꯗꯤꯇꯦꯜꯁ ꯔꯦꯀꯣꯔꯗ ꯌꯦꯡꯂꯕꯗꯤ ꯁꯥꯔ, ꯀꯔꯤꯒꯨꯝꯕ ꯈꯔꯗꯤ ꯁꯣꯏꯗꯅ ꯈꯪꯒꯗꯕ ꯃꯥꯜꯂꯤ꯫ ꯁꯥꯔ, ꯃꯇꯝ ꯆꯪꯅꯕꯗꯣ ꯑꯩꯈꯣꯏ ꯍꯣꯠꯅꯕꯅꯤ꯫ ꯑꯉꯥꯡꯁꯤꯡꯅ ꯃꯗꯨꯒꯤ ꯀ꯭ꯔꯣꯁ ꯃꯦꯆꯤꯡ ꯑꯃꯒ ꯑꯃꯒ ꯀꯣꯜꯗꯨ ꯑꯃꯒ ꯑꯃꯒ ꯄꯥꯎ ꯐꯥꯎꯅꯕ꯭ꯔꯥ ꯍꯥꯏꯗꯨꯅ ꯌꯥꯝꯅ ꯀꯟꯅ ꯌꯦꯡꯉꯤ꯫ ꯃꯁꯤꯗ ꯀꯔꯤꯒꯨꯝꯕ ꯂꯪꯂꯥ ꯂꯪꯖꯤꯟ ꯑꯃ ꯐꯪꯂꯕꯗꯤ ꯁꯦꯇ꯭ꯌ, ꯗꯤꯄꯨ ꯑꯃꯗꯤ ꯀꯦꯟꯒꯤ ꯃꯤꯁꯤ ꯑꯁꯤꯗ ꯆꯦꯟꯅꯔꯤꯕ ꯃꯤꯑꯣꯏ ꯑꯗꯨ ꯀꯅꯥꯅꯣ ꯍꯥꯏꯕ ꯆꯞ ꯆꯥꯅ ꯈꯪꯒꯅꯤ꯫ ꯀꯔꯤꯅꯣꯅꯦ ꯏꯕꯨꯡꯉꯣ, ꯏꯕꯨꯡ ꯑꯅꯤꯅ ꯉꯥꯡꯅꯔꯤ ꯋꯥꯐꯝꯗꯨꯗꯤ? ꯑꯩꯉꯣꯟꯗꯗꯤ ꯀꯔꯤꯅꯣ ꯄꯨꯔꯥ ꯃꯪꯒꯨꯝꯕꯅꯤꯅ ꯍꯣꯏ꯫ ꯑꯩꯈꯣꯏꯅ ꯇꯧꯖꯔꯤꯁꯤꯅ ꯀꯔꯤꯅꯣ, ꯀꯦꯁ ꯑꯃ ꯇꯧꯔꯦ, ꯒꯥꯔꯤ ꯍꯨꯔꯥꯟꯈ꯭ꯔꯦ ꯈꯣꯠꯈ꯭ꯔꯦ ꯀꯥꯟꯗꯨꯗ ꯑꯃꯗꯒꯤꯁꯨ ꯈꯔ ꯂꯧ, ꯑꯃꯗꯒꯤꯁꯨ ꯈꯔ ꯂꯧ ꯇꯧꯔꯦ꯫ ꯍꯣꯔꯦꯟ ꯃꯍꯤ ꯃꯅꯥꯏ ꯈꯔ ꯇꯧꯔ ꯉꯧꯕ ꯇꯥꯎꯕ ꯈꯔ ꯇꯧꯕꯩ ꯋꯥꯅꯤ꯫ ꯏꯕꯨꯡ ꯑꯅꯤ ꯉꯥꯡꯅꯔꯤ ꯋꯥꯐꯝꯗꯨ ꯀꯔꯤ ꯀꯣꯜ ꯗꯤꯇꯦꯜꯁ, ꯀꯔꯤ ꯔꯦꯀꯣꯔꯗ ꯅꯨꯡꯀꯣꯠ ꯅꯠꯇꯦ꯫ ꯃꯗꯨꯒꯤ ꯃꯇꯥꯡꯗ ꯑꯩꯗꯤ ꯀꯔꯤꯝ ꯈꯪꯕꯖꯥꯠ ꯅꯠꯇꯦꯀꯣ꯫ ꯑꯌꯥꯝꯕ ꯑꯉꯥꯡꯁꯤꯡꯅ ꯀꯔꯤꯅꯣ ꯀꯔꯤꯅꯣ ꯇꯧꯔꯦꯅ ꯍꯣꯠꯅꯕꯗꯨ ꯃꯉꯥꯏꯔꯦꯅꯦ꯫ ꯌꯥꯝ ꯁꯦꯡꯅ ꯍꯥꯏꯔꯕꯗꯤ ꯏꯅꯥꯎ ꯑꯅꯤꯅ ꯍꯣꯠꯅꯔꯤ ꯄꯨꯝꯅꯃꯛꯇꯣ ꯑꯩꯗꯤ ꯂꯣꯏ ꯌꯥꯔꯦ꯫ ꯑꯩꯒꯤꯕꯨ ꯍꯣꯔꯦꯟ ꯃꯈꯣꯡ ꯑꯃ ꯃꯇꯨꯝ ꯑꯃ ꯃꯆꯥ ꯑꯃꯇꯪ ꯀꯔꯤꯝ ꯂꯩꯈ꯭ꯔ ꯂꯣꯏꯔꯦꯀꯣ꯫ ꯃꯁꯤꯗ ꯍꯦꯟꯅ ꯋꯥꯔꯧꯕ ꯌꯥꯗꯦꯀꯣ꯫ ꯑꯩꯒꯤꯁꯦ ꯊꯕꯛꯁꯨ ꯇꯣꯛꯑꯝꯗꯥꯏꯒꯤ ꯉꯁꯥꯏꯒꯤ ꯋꯥꯔꯧꯕ ꯌꯥꯗꯦꯀꯣ꯫ ꯁꯥꯔ ꯔꯕꯤ, ꯀꯔꯤꯁꯨ ꯀꯥꯏꯕ ꯂꯩꯇꯦ꯫ ꯑꯄꯥꯝꯕꯗ ꯃꯤꯑꯣꯏꯕꯅ ꯄꯨꯟꯁꯤ ꯇꯠꯂꯦ ꯍꯥꯏꯕꯗꯨ꯫ ꯑꯄꯥꯝꯕꯗꯅꯤ ꯑꯩꯈꯣꯏꯅ ꯇꯧꯔꯤꯕꯁꯤ꯫ ꯃꯐꯝ ꯑꯁꯤꯗ ꯇꯧꯔꯤꯕ ꯊꯕꯛꯁꯤꯁꯨ ꯑꯩꯈꯣꯏꯒꯤ ꯇꯧꯐꯝ ꯊꯣꯛꯄ, ꯁꯥꯔ꯫ ꯀꯩꯁꯨ ꯀꯥꯏꯕ ꯂꯩꯇꯦ꯫ ꯑꯗꯨꯕꯨ ꯁꯥꯔꯒ ꯁꯥꯔ ꯆꯤꯡꯈꯩꯒ ꯑꯩꯈꯣꯏ ꯄꯨꯟꯅ ꯀꯣꯛ ꯆꯨꯡꯁꯤꯟꯅꯗꯨꯅ ꯀꯦꯁ ꯑꯁꯤꯒꯤ ꯃꯇꯥꯡꯗ ꯇꯣꯉꯥꯟ ꯇꯣꯉꯥꯟꯕ ꯄꯨꯂꯤꯁ ꯁ꯭ꯇꯦꯁꯟ ꯑꯍꯨꯝꯗ ꯊꯣꯛꯄ ꯊꯧꯗꯣꯛ ꯑꯣꯏꯕꯅꯤꯅ ꯄꯨꯟꯅ ꯆꯪꯁꯤꯟꯃꯤꯟꯅꯔꯒ ꯃꯔꯥꯜ ꯂꯩꯕ ꯃꯤ ꯑꯗꯨ ꯐꯥꯕ ꯉꯝꯂꯕꯗꯤ ꯍꯥꯏꯗꯨꯅ ꯑꯩꯅ ꯀꯧꯖꯕꯅꯤ꯫ ꯑꯉꯥꯡꯈꯩꯁꯨ ꯑꯩꯅ ꯀꯣꯜ ꯗꯤꯇꯦꯜꯁ ꯔꯦꯀꯣꯔꯗ ꯑꯃꯗꯤ ꯑꯇꯩ ꯑꯇꯩ ꯂꯩꯕꯁꯤꯡꯗꯨ ꯀꯟꯅ ꯊꯤꯖꯤꯜꯂꯣ ꯍꯥꯏꯗꯨꯅ ꯉꯁꯥꯏꯗꯒꯤ ꯌꯦꯡꯉꯤꯕꯅꯤ꯫ ꯉꯥꯏꯍꯥꯛꯇꯪ ꯐꯝꯕꯤꯔꯝꯃꯣ, ꯁꯥꯔ꯫ ꯑꯩ ꯆꯥ ꯅꯨꯡ ꯑꯗꯨꯒ ꯑꯩ ꯄꯨꯊꯣꯛꯆꯔꯛꯀꯦ꯫ ꯀꯔꯤꯅꯣꯅꯦ ꯍꯩ? ꯃꯇꯨꯝ ꯃꯆꯥ ꯑꯝꯇꯪꯒ ꯄꯦꯛ ꯑꯝꯇꯪꯒ ꯌꯥꯎ ꯌꯥꯔꯗꯤ, ꯁꯥꯔ ꯇꯌꯥꯏ꯫ ꯋꯥꯔꯧ ꯌꯥꯗꯦꯀꯣ ꯑꯩꯒꯤꯁꯦ꯫ ꯊꯣꯛꯅ ꯆꯣꯞꯈ꯭ꯔꯕ ꯍꯥꯏꯗꯨ꯫ ꯁꯥꯔ ꯑꯥꯏꯕꯤ, ꯃꯗꯨꯃꯇꯪꯗꯤ ꯉꯥꯛꯄꯤꯕ ꯇꯥꯔꯦ꯫ ꯑꯗꯨꯒ ꯁꯥꯔ ꯑꯥꯏꯕꯤ, ꯁꯣꯏꯗꯅꯃꯛꯀꯤ ꯑꯩ ꯁꯥꯔ ꯑꯥꯏꯕꯤꯒꯤ ꯁ꯭ꯇꯦꯁꯟꯗ ꯀꯦꯁ ꯑꯁꯤ ꯍꯦꯛ ꯂꯣꯏꯕꯒ ꯁꯥꯔꯅ ꯆꯥꯅꯅꯕ ꯑꯃꯗꯤ ꯑꯉꯥꯡꯁꯤꯡꯅ ꯆꯥꯅꯅꯕ ꯌꯦꯟ ꯑꯣꯏꯔꯕꯁꯨ ꯉꯥ ꯑꯣꯏꯔꯕꯁꯨ ꯑꯆꯥ ꯑꯊꯛꯁꯤꯡ ꯑꯩ ꯃꯔꯥꯡ ꯀꯥꯏꯅ ꯁꯣꯏꯗꯅ ꯑꯩ ꯊꯤꯟꯖꯔꯛꯀꯦ꯫ ꯃꯗꯨꯒꯤꯗꯃꯛꯇ ꯅꯨꯄꯥ ꯃꯆꯥ ꯑꯅꯤꯈꯛ ꯂꯩ, ꯙ꯭ꯔꯨꯕ ꯑꯃꯗꯤ ꯏꯇꯣ ꯍꯥꯏꯗꯅ꯫ ꯃꯈꯣꯏ ꯊꯕꯛ ꯐꯖꯅ ꯇꯧꯕ, ꯑꯗꯨꯒ ꯍꯧꯖꯤꯛꯀꯤ ꯏꯟꯈꯠꯂꯛꯂꯤꯕ ꯅꯍꯥꯁꯤꯡ, ꯑꯩꯈꯣꯏ ꯌꯨꯝꯗ ꯂꯦꯝꯅ ꯃꯥꯡꯗꯨꯅ ꯂꯩꯕ ꯌꯥꯗꯦ ꯍꯥꯏꯗꯅ ꯀꯟꯅ ꯍꯣꯠꯅꯔꯤꯕ ꯅꯍꯥꯁꯤꯡ, ꯃꯈꯣꯏꯅ ꯂꯣꯏꯕ ꯁꯥ ꯉꯥ ꯈꯔ ꯂꯩꯁꯤ, ꯃꯅꯥ ꯃꯁꯤꯡꯅꯆꯤꯡꯕꯁꯤꯡ ꯑꯗꯨ, ꯁꯥꯔ, ꯑꯩ ꯁꯣꯏꯗꯅ ꯌꯧꯍꯟꯖꯔꯛꯀꯦ꯫ ꯑꯁ, ꯀꯔꯤꯅꯣꯅꯦ, ꯆꯣꯞꯄꯦꯅ ꯍꯥꯏ? ꯂꯩꯀꯛ ꯈꯔ ꯂꯩꯕ꯭ꯔꯥ ꯌꯦꯡꯉꯨ, ꯀꯔꯥꯏꯗ? ꯀꯔꯤꯅꯣꯅꯦ, ꯁꯥꯔ ꯆꯤꯡꯈꯩ? ꯃꯣꯖꯥ ꯐꯨꯔꯤꯠꯇꯨ ꯀꯩꯅꯣ ꯃꯅꯨꯡꯗ ꯉꯥꯏꯍꯥꯛ ꯆꯪꯉꯤꯅꯦ꯫ ꯏꯀꯥꯏꯕꯅ ꯁꯤꯔꯦꯅꯦ ꯅꯪꯕꯣ꯫ ꯁꯥꯔ, ꯑꯝꯇ ꯆꯪꯖꯔꯒꯦ, ꯁꯥꯔ꯫ ꯑꯣ, ꯆꯪꯉꯣ, ꯆꯪꯉꯣ꯫ ꯐꯅꯤ, ꯁꯥꯔ꯫ ꯑꯣ, ꯂꯥꯛꯑꯣ, ꯀꯗꯥꯏꯅꯣ? ꯄꯨꯔꯛꯑꯣ꯫ ꯁꯥꯔ, ꯁꯤ ꯑꯝꯇ ꯌꯦꯡꯕꯤꯌꯨ, ꯁꯥꯔ꯫ ꯁꯥꯔ, ꯁꯤꯗ ꯂꯩꯖꯔꯦ, ꯁꯥꯔ꯫ ꯁꯥꯔ, ꯅꯝꯕꯔ ꯑꯃꯈꯛ꯫ ꯀꯔꯤ? ꯁꯥꯔ, ꯁꯤꯒꯤ 2426꯫ 2426? ꯀꯩꯗꯧꯔꯕ ꯅꯝꯕꯔꯁꯦ? ꯁꯥꯔ, ꯁꯤꯒꯤ ꯅꯝꯕꯔꯁꯤ ꯕꯤꯀ꯭ꯔꯝꯗꯁꯨ ꯌꯥꯎꯕ, ꯁꯥꯔ꯫ ꯑꯗꯨꯒ ꯅꯝꯕꯔꯁꯤꯅ ꯕꯤꯀ꯭ꯔꯝꯒꯗꯤ ꯋꯥꯔꯤ ꯌꯥꯝꯅ ꯁꯥꯟꯅꯕ, ꯁꯥꯔ꯫ ꯑꯗꯨꯒ ꯍꯥꯏꯔꯤꯕ ꯅꯝꯕꯔꯁꯤꯅꯗꯤ ꯁꯇ꯭ꯌ ꯑꯃꯗꯤ ꯗꯤꯄꯨ ꯅꯠꯇ꯭ꯔ ꯀꯦꯟꯗ ꯄ꯭ꯔꯤꯀꯝꯒ ꯁꯥꯟꯅꯔꯤꯕ ꯃꯤ ꯑꯁꯤꯒꯗꯤ ꯃꯈꯣꯏꯒꯗꯤ ꯑꯃꯠꯇ ꯋꯥꯔꯤ ꯑꯃꯠꯇ ꯁꯥꯟꯅꯕ ꯂꯩꯇꯦ꯫ ꯑꯗꯨꯕꯨ ꯁꯥꯔ, ꯃꯁꯤꯒꯤ ꯅꯝꯕꯔ ꯑꯁꯤ ꯔꯣꯃꯤꯂꯥꯒꯤ ꯀꯣꯜ ꯗꯤꯇꯦꯜꯁ ꯔꯦꯀꯣꯔꯗꯇ ꯅꯝꯕꯔ ꯑꯁꯤ ꯌꯥꯎꯔꯤ꯫ ꯀꯔꯤ? ꯅꯝꯕꯔꯁꯤ ꯀꯣꯜ ꯇꯧꯕꯒꯤ ꯌꯥꯝꯅ ꯌꯥꯎꯕ, ꯁꯥꯔ꯫ ꯑꯗꯨꯒ ꯑꯌꯥꯝꯕꯅ ꯃꯤꯅꯠꯇꯤ ꯌꯥꯝꯅ ꯁꯥꯡꯗꯕ꯫ ꯑꯗꯨꯕꯨ ꯁꯤꯒꯤ ꯅꯝꯕꯔꯁꯤꯅꯗꯤ ꯔꯣꯃꯤꯇꯥꯒ ꯄꯥꯎ ꯐꯥꯎꯅꯩ ꯑꯃꯗꯤ ꯕꯤꯀ꯭ꯔꯝꯒ ꯄꯥꯎ ꯐꯥꯎꯅꯩ꯫ ꯑꯗꯨꯗꯤ ꯀꯔꯤ ꯑꯣꯏꯕ ꯌꯥꯏ? ꯀꯦꯁ ꯑꯁꯤꯒꯗꯤ ꯀꯔꯤ ꯃꯔꯤ? ꯁꯦꯇꯤ ꯑꯃꯗꯤ ꯗꯤꯄꯨ ꯑꯃꯗꯤ ꯀꯦꯟꯒꯗꯤ ꯅꯝꯕꯔ ꯑꯁꯤ ꯋꯥꯔꯤ ꯁꯥꯟꯅꯕꯗꯤ ꯂꯩꯇꯦ꯫ ꯉꯥꯏꯈꯣ, ꯋꯥꯔꯤ ꯁꯥꯟꯅꯩꯁꯤ ꯃꯈꯣꯏ ꯁꯤꯕ ꯅꯨꯃꯤꯠꯀꯤ, ꯁꯥꯔ, ꯃꯈꯣꯏ ꯁꯤꯕ ꯅꯨꯃꯤꯠꯀꯤ ꯃꯇꯨꯡꯁꯤꯗꯒꯤ ꯔꯣꯃꯤꯂꯥꯗ ꯍꯥꯏꯔꯤꯕ ꯅꯝꯕꯔꯁꯤꯅꯁꯨ ꯀꯣꯜ ꯇꯧꯕ ꯂꯩ, ꯁꯥꯔ꯫ ꯑꯗꯨꯒ ꯑꯗꯨ ꯃꯈꯣꯏ ꯑꯍꯨꯝꯅ ꯂꯩꯇꯕ ꯅꯨꯃꯤꯠꯁꯤꯒꯤ ꯄꯨꯡ ꯈꯦꯠꯅꯖꯔꯕꯁꯨ, ꯁꯥꯔ, ꯃꯁꯤꯗꯗꯤ ꯕꯤꯀ꯭ꯔꯝ ꯑꯃꯗꯤ ꯍꯥꯏꯔꯤꯕ ꯅꯝꯕꯔꯁꯤꯒ ꯋꯥꯔꯤ ꯌꯥꯝ ꯀꯟꯅ ꯁꯥꯟꯅꯩ, ꯁꯥꯔ꯫ ꯃꯃꯤꯡꯗꯤ ꯀꯔꯤ? ꯁꯥꯔ, ꯃꯃꯤꯡꯁꯦ ꯁꯤꯗꯩꯗ ꯏꯅꯥꯎꯕꯅ ꯂꯩ, ꯁꯥꯔ꯫ ꯑꯗꯨꯕꯨ, ꯁꯥꯔ, ꯃꯃꯤꯡꯁꯤ ꯑꯁꯦꯡꯕꯗꯤ ꯃꯥꯟꯗꯦ, ꯁꯥꯔ꯫ ꯑꯃ ꯑꯣꯏꯔꯦ, ꯑꯃ ꯑꯣꯏꯔꯦ꯫ ꯅꯝꯕꯔꯁꯤ ꯁꯣꯏꯗꯅꯃꯛꯀꯤ ꯕꯤꯀ꯭ꯔꯝꯅꯗꯤ ꯈꯪꯐꯝ ꯊꯣꯛꯑꯦ꯫ ꯑꯗꯨꯗꯤ ꯋꯥꯐꯝꯁꯤ ꯕꯤꯀ꯭ꯔꯝꯗ ꯂꯩ, ꯅꯠꯇ꯭ꯔꯒ ꯔꯣꯃꯤꯂꯥꯁꯨ ꯈꯪꯐꯝ ꯊꯣꯛꯑꯦ꯫ ꯑꯗꯨꯕꯨ ꯔꯣꯃꯤꯂꯥꯅꯗꯤ ꯆꯤꯡꯅꯕ ꯂꯩꯔꯒꯗꯤ ꯑꯩꯈꯣꯏꯗꯗꯤ ꯀꯔꯤꯒꯨꯝꯕ ꯑꯝꯇ ꯍꯥꯏꯗꯦ꯫ ꯊꯣꯛꯂꯤꯕ ꯊꯧꯗꯣꯛ ꯑꯁꯤꯗꯗꯤ ꯔꯣꯃꯤꯂꯥꯁꯨ ꯃꯃꯤꯠꯇꯒꯤ ꯃꯄꯤ ꯇꯥꯗꯨꯅ ꯀꯞꯇꯨꯅ ꯂꯩ꯫ ꯑꯗꯨ ꯑꯣꯏꯔꯕꯗꯤ ꯃꯥꯅ ꯀꯔꯤꯒꯤ ꯂꯣꯠꯁꯤꯟꯒꯗꯧꯔꯤꯕ? ꯂꯣꯠꯁꯤꯟꯕꯒꯤ ꯃꯔꯝꯅ ꯀꯔꯤ ꯑꯣꯏꯕ ꯌꯥꯕꯅꯣ? ꯑꯦꯅꯤꯋꯦ, ꯁꯥꯔ ꯆꯤꯡꯈꯩ, ꯁꯥꯔ ꯑꯥꯏꯕꯤ꯫ ꯀꯔꯤꯅꯣ ꯑꯩꯗꯤ ꯅꯈꯣꯏꯅ ꯍꯥꯏꯅꯔꯤ? ꯀꯔꯤꯅꯣ ꯑꯩꯗꯤ ꯀꯔꯤ ꯈꯪꯕ ꯑꯁꯤ ꯅꯣꯏꯅ ꯐꯔꯦ ꯑꯗꯨ ꯑꯗꯨꯝ ꯇꯧꯔ ꯂꯣꯏꯔꯦ꯫ ꯀꯔꯤꯅꯣ? ꯑꯩꯗꯤ ꯉꯁꯥꯏꯗꯒꯤ ꯌꯥꯔꯦ, ꯌꯥꯔꯦ, ꯁꯥꯔ ꯑꯥꯏꯕꯤ꯫ ꯀꯔꯤꯝꯇ ꯈꯟꯕꯤꯔꯨꯅꯨ꯫ ꯑꯩꯅ ꯐꯅꯕ ꯑꯗꯨꯝ ꯁꯤꯟꯖꯒꯅꯤ꯫ ꯁꯥꯔ ꯆꯤꯡꯈꯩ, ꯋꯥꯐꯝ ꯑꯁꯤꯗ, ꯁꯥꯔ ꯇꯦ, ꯑꯩꯁꯨ ꯋꯥꯐꯝ ꯑꯗꯨꯗ ꯃꯨꯟꯅ ꯈꯟꯖꯔꯦ꯫ ꯅꯝꯕꯔ ꯑꯗꯨ ꯐꯦꯛ ꯑꯣꯏꯔꯝꯕ ꯌꯥꯏ, ꯑꯃ ꯑꯣꯏꯔꯝꯕ ꯌꯥꯏ꯫ ꯑꯗꯨꯕꯨ ꯕꯤꯀ꯭ꯔꯝꯒꯤ ꯅꯝꯕꯔꯗ ꯌꯥꯎꯔꯤꯕ ꯅꯝꯕꯔ ꯑꯁꯤꯅ ꯑꯃꯨꯛ ꯔꯣꯃꯤꯂꯥꯗ ꯌꯥꯎꯔꯝ ꯇꯥꯔꯒꯗꯤ, ꯁꯥꯔ, ꯃꯤꯍꯥꯠꯄ ꯑꯁꯤꯗ ꯔꯣꯃꯤꯂꯥꯁꯨ ꯃꯥꯒꯤ ꯔꯣꯜ ꯑꯃꯗꯤ ꯁꯣꯏꯗꯅ ꯂꯩꯔꯝꯗꯧ ꯃꯥꯜꯂꯤ꯫ ꯑꯃꯕꯨ ꯑꯣꯏꯔꯦ, ꯑꯃꯕꯨ ꯑꯣꯏꯔꯦ, ꯁꯥꯔ꯫ ꯕꯤꯀ꯭ꯔꯝ ꯍꯥꯏꯔꯤꯕꯁꯤ ꯃꯥꯕꯨ ꯀꯧꯈꯠꯂꯒ ꯃꯥꯒ ꯋꯥꯔꯤ ꯁꯥꯟꯅꯔꯤꯕ ꯃꯤꯑꯣꯏ, ꯏꯅꯥꯎꯕ, ꯑꯁꯦꯡꯕ ꯃꯃꯤꯡꯅ ꯀꯔꯤ ꯀꯧꯕ? ꯃꯥꯕꯨ ꯇꯛꯈꯠꯂꯒ ꯁꯣꯏꯗꯅ ꯈꯪꯒꯗꯕ ꯃꯥꯜꯂꯤ, ꯁꯥꯔ꯫ ꯐꯔꯦ, ꯑꯗꯨꯗꯤ ꯑꯩꯈꯣꯏꯒꯤ ꯍꯧꯖꯤꯛ ꯃꯊꯪꯒꯤ ꯃꯤꯁꯟꯁꯤ ꯕꯤꯀ꯭ꯔꯝꯕꯨ ꯂꯧꯈꯠꯄ ꯑꯃꯗꯤ ꯔꯣꯃꯤꯂꯥꯕꯨꯁꯨ꯫ ꯒꯥꯡꯃꯩ꯫ ꯁꯥꯔ꯫ ꯅꯆꯦ ꯊꯣꯔꯣꯗ ꯍꯥꯏꯔꯨꯆꯣ, ꯅꯨꯄꯤꯒꯤ ꯇꯤꯝ ꯑꯃ ꯌꯥꯎꯒꯗꯕꯅꯦ꯫ ꯑꯗꯨꯒ ꯕꯤꯀ꯭ꯔꯝ ꯑꯃꯗꯤ ꯔꯣꯃꯤꯂꯥꯒꯤ ꯃꯅꯥꯛꯇ ꯌꯥꯔꯕꯗꯤ ꯃꯈꯣꯏ ꯑꯍꯨꯝ, ꯅꯨꯄꯤ ꯑꯍꯨꯝꯃꯛ ꯄꯨꯂꯞ ꯄꯨꯔꯒ ꯋꯥꯍꯪ ꯄꯥꯎꯍꯪꯅꯕ ꯇꯧꯁꯤ꯫ ꯐꯒꯅꯤ, ꯁꯥꯔ꯫ ꯑꯩ ꯏꯆꯦ ꯊꯣꯔꯣꯗ ꯍꯥꯏꯖꯔꯒꯦ, ꯁꯥꯔ꯫ ꯈꯔ ꯊꯣꯔꯣ꯫ ꯒꯥꯔꯤ ꯊꯧꯅꯕ ꯇꯧꯁꯤ꯫ ꯑꯗꯨꯗꯤ ꯁꯥꯔ ꯑꯥꯏꯕꯤ, ꯁꯥꯔ ꯈꯣꯏꯁꯨ ꯄꯨꯂꯞ꯫ ꯁꯥꯔ ꯆꯤꯡꯈꯩ꯫ Thank you, ꯁꯥꯔ꯫ ꯑꯩ ꯊꯣꯛꯆꯔꯝꯃꯒꯦ꯫ ꯄꯨꯂꯞ ꯆꯠꯃꯤꯟꯅꯅꯕ ꯍꯣꯠꯅꯔꯁꯤ꯫ ꯆꯥꯎꯕ꯫ ꯁꯥꯔ꯫ ꯊꯣꯏꯕ꯫ ꯁꯥꯔ꯫ ꯁꯥꯔ, ꯑꯗꯨꯗꯤ ꯑꯩꯈꯣꯏ ꯁꯣꯝꯗ ꯍꯥꯟꯖꯔꯝꯃꯒꯦ꯫ ꯊꯣꯏꯕ ꯑꯃꯗꯤ ꯆꯥꯎꯕ, ꯀꯨꯏꯔꯦ ꯎꯗꯕ꯫ ꯉꯁꯤꯗꯤ ꯄꯨꯟꯅ ꯀꯦꯁ ꯆꯠꯃꯤꯟꯅꯔꯦ꯫ ꯃꯍꯧꯁꯥꯒꯨꯝꯅ꯫ ꯊꯣꯝ, ꯑꯩ ꯒꯥꯡꯃꯩꯒ ꯄꯨꯟꯅ ꯂꯥꯛꯑꯒꯦ꯫ ꯐꯅꯤ ꯁꯥꯔ, ꯑꯩꯈꯣꯏ ꯒꯥꯔꯤ ꯁ꯭ꯇꯥꯔꯠ ꯇꯧꯖꯔꯝꯃꯒꯦ ꯁꯥꯔ꯫ ꯌꯥꯔꯦ, ꯌꯥꯔꯦ, ꯆꯠꯂꯝꯃꯣ꯫ ꯐꯅꯤ ꯁꯥꯔ꯫ ꯈꯥꯝꯃꯣ, ꯈꯥꯝꯃꯣ꯫ ꯌꯥꯔꯦ꯫ ꯂꯥꯛꯑꯣ, ꯀꯨꯝꯃꯣ ꯂꯥꯛꯑꯣ꯫ ꯈꯔ ꯆꯠꯂꯣ꯫ ꯁꯥꯔ ꯆꯤꯡꯈꯩ, ꯁꯣꯝꯗ ꯂꯥꯛꯄꯤꯔꯣ꯫ ꯁꯥꯔ ꯑꯥꯏꯕꯤ, ꯁꯣꯝ ꯅꯥꯀꯟꯗ ꯆꯪꯖꯕꯤꯔꯣ꯫ ꯑꯉꯥꯡꯁꯥ, ꯅꯈꯣꯏ ꯃꯅꯤꯡ ꯀꯣꯏꯁꯜꯂꯣ꯫ ꯊꯣꯏꯕ, ꯆꯥꯎꯕ, ꯅꯈꯣꯏꯁꯨ ꯁꯣꯝ ꯁꯥꯏꯗꯁꯦ꯫ ꯐꯅꯤ ꯁꯥꯔ꯫ ꯒꯥꯡꯃꯩ꯫ ꯁꯥꯔ꯫ ꯑꯩꯒꯤ ꯇꯨꯡꯗ ꯂꯥꯛꯑꯣ꯫ ꯐꯒꯅꯤ ꯁꯥꯔ꯫ ꯁꯟꯇꯣꯁ, ꯑꯁꯣꯝ ꯅꯥꯀꯟꯗ ꯔꯥꯍꯨꯜꯒ꯫ ꯐꯅꯤ ꯁꯥꯔ꯫ ꯁꯥꯔ ꯇꯌꯥꯏ, ꯃꯍꯥꯛꯄꯨ ꯌꯨꯝꯗ ꯁꯣꯏꯗꯅ ꯂꯩꯔꯝꯒꯗꯣꯏꯖꯥꯠꯂꯥ? ꯁꯥꯔ, ꯁꯣꯏꯗꯅ ꯂꯩꯔꯝꯒꯅꯤ ꯈꯜꯂꯦ꯫ ꯐꯔꯦ ꯑꯗꯨꯗꯤ ꯁꯥꯔ꯫ ꯑꯗꯨꯗꯤ ꯃꯥꯕꯨ ꯀꯁꯇꯗꯤꯗ ꯄꯨꯔꯒ ꯑꯁꯦꯡꯕꯅꯦ꯫ ꯆꯠꯁꯤ꯫ ꯂꯥꯛꯑꯣ, ꯆꯪꯁꯤꯜꯂꯨ꯫ ꯒꯥꯡꯃꯩ, ꯊꯣꯡ ꯊꯤꯜꯂꯨ꯫ ꯐꯒꯅꯤ ꯁꯥꯔ꯫ ꯀꯅꯥ ꯂꯩꯕꯅꯣ? ꯃꯅꯨꯡꯗ ꯀꯔꯤ ꯂꯩꯒꯦ? ꯊꯣꯡ ꯂꯣꯟꯁꯤꯜꯂꯤꯁꯤ ꯀꯅꯥ ꯂꯩꯕ꯭ꯔꯣ? ꯑꯁꯦ ꯕꯤꯀ꯭ꯔꯝ ꯂꯩꯕ꯭ꯔꯣ? ꯕꯤꯀ꯭ꯔꯝ, ꯌꯥꯔꯒꯗꯤ ꯃꯄꯥꯟꯗ ꯑꯝꯇ ꯊꯣꯛꯄꯤꯔꯛꯑꯣ꯫ ꯀꯔꯤꯅꯣ? ꯄꯨꯂꯤꯁ ꯑꯣꯏꯔ ꯃꯥꯜꯂꯤꯅꯦ꯫ ꯍꯥ? ꯀꯩꯅꯣ ꯍꯥꯏꯁꯤꯕꯣ? ꯄꯨꯂꯤꯁꯇꯤ ꯃꯇꯧ ꯀꯔꯝꯅ? ꯑꯗꯨꯗꯤ ꯃꯅꯤꯡ ꯊꯣꯡꯗ꯫ ꯌꯥꯔꯣꯏ꯫ ꯁꯣꯝꯗ, ꯁꯣꯝꯗ꯫ ꯊꯣꯡ ꯑꯁꯤ ꯍꯥꯡꯉꯣꯏꯗꯕ ꯑꯣꯏꯔꯗꯤ ꯐꯛꯀꯥꯏꯔꯒꯦ꯫ ꯍꯥꯡꯉꯣꯏꯗꯕ ꯊꯣꯡꯗꯨꯗꯤ ꯐꯛꯀꯥꯏꯕ ꯇꯥꯕ꯫ ꯊꯣꯡ ꯑꯁꯤ ꯍꯥꯡꯗꯣꯛ ꯍꯥꯡꯖꯤꯟꯒꯤ ꯅꯠꯇ꯭ꯔꯣ? ꯍꯥꯡꯉꯨ ꯌꯥꯗ꯭ꯔꯗꯤ ꯐꯛꯀꯥꯏꯔꯒꯦꯀꯣ꯫ ꯑꯁꯤ ꯐꯛꯀꯥꯏꯔꯒꯦ꯫ ꯉꯥꯏꯈꯣ, ꯃꯅꯤꯡꯂꯣꯝꯗ ꯑꯣꯏꯅ ꯆꯠꯂꯣ꯫ ꯁꯥꯔ, ꯀꯔꯤꯅꯣ ꯃꯈꯣꯏ ꯑꯅꯤ ꯂꯩꯌꯦ, ꯁꯥꯔ꯫ ꯁꯥꯔ, ꯁꯟꯇꯣꯁꯀ ꯔꯥꯍꯨꯜꯒꯁꯨ ꯂꯩꯌꯦ, ꯁꯥꯔ꯫ ꯑꯣꯀꯦ꯫ ꯀꯔꯤꯒꯤ ꯆꯦꯟꯒꯦ ꯇꯧꯔꯦ? ꯀꯔꯤꯒꯤ ꯆꯦꯟꯒꯦ ꯇꯧꯔꯤꯅꯣ? ꯀꯩꯅꯣ? ꯀꯩꯗꯧꯔꯦ? ꯁꯥꯔ, ꯃꯅꯤꯡꯗ ꯆꯦꯟꯒꯦ ꯇꯧꯔꯦ, ꯁꯥꯔ꯫ ꯄꯨꯊꯣꯔꯛꯑꯣ꯫ ꯁꯤꯗ ꯄꯨꯔꯛꯑꯣ꯫ ꯁꯥꯔ, ꯃꯣꯏ ꯑꯅꯤꯅꯤ, ꯁꯥꯔ꯫ ꯃꯣꯏ ꯑꯅꯤ꯫ ꯆꯞ ꯆꯥꯔꯦ꯫ ꯁꯤ ꯄꯨꯔꯛꯑꯣ꯫ ꯁꯥꯔ, ꯀꯔꯤꯒꯤꯅꯣ, ꯁꯥꯔ? ꯑꯩꯈꯣꯏꯕꯨ ꯀꯣꯏꯊꯤ ꯊꯤꯕꯤꯔꯤꯕ ꯀꯔꯤꯒꯤ? ꯅꯈꯣꯏ ꯀꯣꯏꯊꯤ ꯊꯤꯔꯛꯄ ꯊꯤꯔꯛꯇꯕ ꯍꯥꯏꯗꯤ ꯀꯔꯤꯒꯤꯅꯣ ꯅꯣꯏ ꯆꯦꯜꯂꯤꯗꯨꯗꯤ? ꯀꯔꯤꯒꯤꯅꯣ ꯅꯣꯏ ꯆꯦꯜꯂꯤꯁꯤꯕꯣ? ꯁꯥꯔ, ꯑꯩꯗꯤ ꯀꯔꯤꯃꯨꯛ ꯌꯥꯎꯖꯗꯦ, ꯁꯥꯔ꯫ ꯑꯩꯗꯤ ꯑꯁꯦꯡꯕꯅꯤ, ꯁꯥꯔ꯫ ꯕꯤꯀ꯭ꯔꯝ, ꯃꯇꯝ ꯂꯣꯏꯔꯦ꯫ ꯑꯁꯦꯡꯕ ꯉꯥꯡꯕꯒꯤ ꯃꯇꯝꯅꯤ ꯍꯧꯖꯤꯛ꯫ ꯁꯤꯗꯩꯗꯅꯦ, ꯑꯔꯥꯟꯕ ꯉꯥꯡꯕꯒꯤ ꯃꯇꯝ ꯅꯠꯇꯦ꯫ ꯑꯁꯦꯡꯕꯅꯤ, ꯁꯥꯔ꯫ ꯑꯩ ꯀꯔꯤꯝꯇ ꯌꯥꯎꯖꯗꯦ, ꯁꯥꯔ꯫ ꯍꯩ, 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 ꯍꯩ꯫ ꯁꯥꯔ꯫ ꯀꯔꯤ? ꯅꯪꯅ ꯀꯅꯥ? ꯅꯪꯒꯤ ꯅꯃꯤꯡ? ꯏꯅꯥꯎꯕ? ꯅꯠꯇꯦ, ꯁꯥꯔ꯫ ꯑꯩꯒꯤ ꯃꯤꯡ ꯗꯦꯕ꯫ ꯗꯦꯕ? ꯀꯗꯥꯏ? ꯅꯪꯒꯤ ꯐꯣꯟ ꯄꯤꯔꯣ꯫ ꯁꯥꯔ꯫ ꯁꯟꯇꯣꯁ! ꯁꯥꯔ꯫ ꯌꯦꯡꯉꯨ꯫ ꯐꯅꯤ, ꯁꯥꯔ꯫ ꯁꯥꯔ, ꯀꯤꯂꯣꯛ꯫ ꯍꯩ, ꯀꯤꯂꯣꯛ ꯍꯪꯉꯨ꯫ ꯀꯤꯂꯣꯛꯁꯨ ꯍꯪꯉꯨꯅꯦ꯫ ꯍꯩ, ꯍꯪꯉꯨꯅꯦ꯫ ꯁꯥꯔ, ꯁꯤꯗ ꯂꯩꯔꯦ, ꯁꯥꯔ꯫ ꯌꯦꯡꯉꯨ, ꯃꯨꯟꯅ ꯌꯦꯡꯉꯨ꯫ ꯒꯦꯂꯔꯤꯁꯤꯡ ꯐꯣꯇꯣ, ꯃꯦꯁꯦꯖ, ꯀꯣꯜ ꯇꯧꯈꯤꯕ ꯃꯨꯟꯅ ꯌꯦꯡꯉꯨ꯫ ꯑꯗꯨꯒ ꯕꯤꯀ꯭ꯔꯝ, ꯃꯐꯝꯁꯤꯗ ꯂꯥꯛꯏꯕ ꯄꯨꯂꯤꯁ ꯃꯌꯥꯝ ꯄꯨꯔꯛꯈ꯭ꯔꯣ꯫ ꯇꯣꯉꯥꯟ ꯇꯣꯉꯥꯟꯕ ꯃꯐꯝ ꯑꯍꯨꯝꯒꯤ ꯄꯨꯂꯤꯁ ꯍꯪꯉꯨ꯫ ꯁꯥꯔ ꯆꯤꯡꯈꯩ, ꯀꯩ ꯍꯥꯏꯕꯤꯅꯤꯡꯉꯤ? ꯕꯤꯀ꯭ꯔꯝ, ꯑꯩꯅ ꯑꯇꯣꯞꯄ ꯄꯨꯂꯤꯁ ꯁ꯭ꯇꯦꯁꯟꯗꯒꯤꯅꯤ꯫ ꯃꯐꯝ ꯑꯗꯨꯗ ꯍꯨꯟꯗꯣꯛꯑꯝꯃꯤꯕ ꯑꯁꯤꯕꯗꯨ, ꯑꯗꯨꯒꯤ ꯃꯔꯝꯗ ꯈꯣꯡꯒꯨꯜ ꯂꯤꯒꯗꯣꯏꯅꯤ꯫ ꯑꯩꯒꯤꯗꯤ ꯌꯥꯝ ꯊꯣꯏꯗꯣꯛꯄ ꯀꯩꯁꯨ ꯍꯥꯏꯅꯤꯡꯉꯥꯏ ꯂꯩꯇꯦ꯫ ꯃꯤ ꯑꯍꯨꯝꯅꯤ ꯅꯪꯅ ꯍꯥꯠꯂꯤꯁꯦ꯫ ꯑꯗꯨꯅ ꯂꯦꯝꯅꯗꯤ ꯇꯣꯛꯑꯣꯏ꯫ ꯐꯔꯦ, ꯁꯥꯔ ꯆꯤꯡꯈꯩ꯫ ꯕꯤꯀ꯭ꯔꯝ, ꯑꯗꯨꯒ ꯃꯤ ꯑꯃꯒꯤ ꯍꯥꯠꯄꯒꯤꯗꯃꯛ ꯀꯦꯁ, IPCꯒꯤ ꯁꯦꯛꯁꯟ 302꯫ ꯑꯗꯨ ꯅꯁꯥꯅ ꯑꯗꯨꯝ ꯈꯪꯉꯨ꯫ ꯊꯕꯛꯁꯦ ꯅꯪ ꯌꯥꯎꯏ ꯌꯥꯎꯗꯦ, ꯑꯩꯈꯣꯏ ꯀꯔꯤꯝꯇ ꯈꯪꯗꯦ꯫ ꯀꯅꯥꯒ ꯍꯥꯠꯂꯤ, ꯀꯅꯥꯒ ꯇꯧꯏ꯫ ꯂꯧ ꯇꯨꯅꯕ ꯌꯥꯎꯔꯗꯤ ꯌꯥꯎꯕꯒ ꯆꯞ ꯃꯥꯟꯅꯩ꯫ ꯁꯟ ꯑꯁꯤꯕꯒꯤ ꯃꯅꯥꯛꯇ ꯂꯦꯞꯄꯗꯤ ꯀꯔꯤ ꯇꯧꯏ ꯍꯥꯏꯕ? ꯅꯪꯅ ꯀꯅꯥꯒꯤ ꯄ꯭ꯂꯥꯟꯗ, ꯀꯅꯥꯒꯤ ꯈꯨꯖꯤꯟ ꯊꯧꯔꯥꯡꯗ, ꯑꯗꯨꯒ ꯊꯧꯗꯣꯛ ꯑꯁꯤꯗ ꯔꯣꯃꯤꯂꯥꯒꯤ ꯔꯣꯜꯅ ꯀꯔꯤ ꯔꯣꯜ? ꯅꯨꯄꯤ ꯑꯍꯨꯝ, ꯑꯕꯤꯁꯥ, ꯑꯟꯖꯂꯤ, ꯔꯣꯃꯤꯂꯥ꯫ ꯑꯍꯨꯝꯁꯤꯒꯤ ꯃꯅꯨꯡꯗ ꯑꯩꯈꯣꯏꯅ ꯆꯤꯡꯅꯔꯤꯕꯁꯤ ꯔꯣꯃꯤꯂꯥ꯫ ꯀꯦꯁ ꯑꯁꯤꯗ ꯃꯍꯥꯛꯀꯤ ꯔꯣꯜꯅ ꯀꯔꯤ? ꯑꯁꯦꯡꯕꯁꯤꯡꯗꯣ ꯁꯠ ꯁꯠ ꯍꯥꯏꯌꯨ꯫ ꯃꯐꯝ ꯑꯁꯤꯗ ꯋꯥꯍꯪ ꯄꯥꯎꯍꯪꯕꯗ ꯅꯨꯡꯉꯥꯏꯔꯣꯏꯗꯧꯕ ꯑꯣꯏꯔꯒꯅ ꯁꯥꯔ ꯆꯤꯡꯈꯩꯒ ꯍꯥꯟꯅ ꯆꯠꯈ꯭ꯔꯒꯦ ꯍꯥꯏꯕ꯭ꯔꯣ? ꯃꯐꯝ ꯑꯗꯨꯗꯗꯤ ꯉꯥꯛꯁꯪ ꯉꯥꯡꯕ ꯃꯩꯇꯥꯟꯗ ꯃꯩ ꯏꯛꯂꯒ ꯅꯃꯤꯠꯇꯨ ꯅꯥꯝꯃ ꯀꯣꯊꯣꯛꯑꯒ ꯋꯥꯍꯪ ꯄꯥꯎꯍꯪꯕꯁꯨ ꯀꯅꯥꯅ ꯈꯪꯅꯤ? ꯅꯈꯣꯏꯒꯨꯝꯕꯁꯤꯗꯤ ꯍꯤꯡꯕꯩ ꯀꯥꯟꯅꯗ꯭ꯔꯕꯅꯤ꯫ ꯁꯤꯗꯩꯗꯅꯦ ꯌꯥꯝ ꯀꯥꯞꯅꯤꯡꯕ, ꯌꯥꯝꯅ ꯀꯥꯞꯀꯟꯕ ꯌꯥꯎꯔꯤ꯫ ꯁ꯭ꯋꯥꯏꯗ ꯂꯣꯏꯁꯤꯜꯂꯝꯃꯨꯔꯣ? ꯁ꯭ꯋꯥꯏꯗ ꯂꯣꯏꯁꯤꯜꯂꯝꯃꯨꯔꯣ? ꯁꯥꯔ, ꯑꯁꯦꯡꯕꯅꯦ ꯁꯥꯔ, ꯑꯩꯗꯤ ꯀꯔꯤꯃꯠꯇ꯫ ꯑꯩ, ꯅꯆꯤꯟ ꯊꯤꯅꯨꯅꯦ! ꯍꯧꯖꯤꯛ ꯐꯥꯎꯕ ꯑꯁꯦꯡꯕ ꯑꯝꯇ ꯉꯥꯡꯗ꯭ꯔꯤ꯫ ꯃꯤꯁꯇꯔ ꯗꯦꯕ꯫ ꯁꯥꯔ꯫ ꯅꯍꯥꯛꯇꯤ ꯑꯆꯨꯝꯕꯁꯤꯡ ꯀꯔꯤꯃꯠꯇ ꯍꯥꯏꯔꯣꯏꯗ꯭ꯔꯣ? ꯁꯥꯔ, ꯑꯩꯗꯤ ꯋꯥꯐꯝꯁꯤ ꯀꯔꯤꯃꯠꯇ ꯈꯪꯖꯗꯦ, ꯁꯥꯔ꯫ ꯀꯔꯤꯃꯠꯇ ꯈꯪꯗꯦ꯫ ꯁꯟꯇꯣꯁ꯫ ꯁꯥꯔ! ꯀꯗꯥꯏ? ꯁꯥꯔ, ꯁꯤꯗꯩꯗ ꯃꯥꯅ ꯔꯣꯃꯤꯂꯥꯒ ꯋꯥꯔꯤ ꯁꯥꯟꯅꯕꯒꯤ ꯌꯥꯝ ꯌꯥꯎꯏ, ꯁꯥꯔ꯫ ꯑꯗꯨꯕꯨ ꯁꯥꯔ, ꯔꯣꯃꯤꯂꯥꯒ ꯋꯥꯔꯤ ꯁꯥꯟꯅꯕꯁꯤꯗꯤ ꯃꯤꯅꯤꯠ 1ꯗꯤ ꯑꯃꯠꯇ ꯐꯥꯗꯦ꯫ ꯑꯗꯨꯒ ꯁꯥꯔ, ꯃꯥꯒꯤ ꯐꯣꯟꯁꯤꯗ ꯔꯣꯃꯤꯂꯥꯒꯤ ꯐꯣꯇꯣꯗꯤ ꯌꯥꯝ ꯌꯥꯎꯏ, ꯁꯥꯔ꯫ ꯔꯣꯃꯤꯂꯥꯒꯤ ꯐꯣꯇꯣꯗꯤ ꯌꯥꯎꯏ? ꯀꯗꯥꯏ? ꯁꯥꯔ, ꯁꯤꯗ ꯂꯩꯔꯦ, ꯁꯥꯔ꯫ ꯂꯝꯕꯤ ꯆꯠꯂꯤꯉꯩ ꯀꯥꯞꯄ, ꯃꯤꯒꯤ ꯐꯦꯁꯕꯨꯛꯇꯒꯤ ꯂꯧꯊꯣꯛꯄ, ꯁꯣꯁꯤꯌꯦꯜ ꯃꯦꯗꯤꯌꯥꯒꯤ ꯄꯣꯁꯁꯤꯡꯗꯒꯤ ꯁ꯭ꯀ꯭ꯔꯤꯟꯁꯣꯠ ꯑꯗꯨꯒ ꯀ꯭ꯔꯣꯞ ꯇꯧꯕ꯫ ꯑꯦꯅꯤꯋꯦ, ꯃꯈꯣꯏ ꯑꯅꯤ ꯀꯥꯞꯃꯤꯟꯅꯕ ꯑꯃꯠꯇ ꯌꯥꯎꯗꯦ? ꯁꯥꯔ, ꯑꯗꯨꯗꯤ ꯑꯃꯠꯇ ꯌꯥꯎꯗꯦ꯫ ꯃꯤꯁꯇꯔ ꯗꯦꯕ꯫ ꯁꯥꯔ꯫ ꯐꯣꯇꯣꯁꯤꯡ ꯑꯁꯤ ꯀꯔꯤ ꯍꯥꯏꯅꯤꯡꯕ? ꯑꯗꯨꯒ ꯔꯣꯃꯤꯂꯥꯒ ꯅꯪꯒ ꯄꯥꯎ ꯐꯥꯎꯅꯔꯤꯁꯤꯅ? ꯁꯥꯔ, ꯃꯔꯨꯞꯅꯤ, ꯇꯤꯟꯅꯕꯅꯤ, ꯁꯥꯔ꯫ ꯐꯔꯦ, ꯑꯗꯨꯗꯤ ꯔꯣꯃꯤꯂꯥꯗ ꯀꯣꯜ ꯇꯧ꯫ ꯔꯥꯏꯠ ꯅꯥꯎ꯫ ꯔꯣꯃꯤꯂꯥꯗ ꯍꯧꯖꯤꯛ ꯀꯣꯜ ꯇꯧ꯫ ꯑꯗꯨꯒ ꯑꯩꯈꯣꯏ ꯄꯨꯂꯤꯁꯅ ꯐꯥꯔꯦ ꯍꯥꯏꯕꯤꯔꯣ꯫ ꯏꯆꯝ ꯆꯝꯅ ꯅꯪꯅ ꯅꯍꯥꯟ ꯃꯈꯩ ꯀꯣꯜ ꯇꯧꯕꯗꯨ ꯀꯣꯜ ꯇꯧ꯫ ꯑꯗꯨꯒ ꯂꯥꯎꯠ ꯁ꯭ꯄꯤꯀꯔ ꯊꯥꯒꯗꯕ꯫ ꯍꯧꯖꯤꯛ ꯍꯧꯖꯤꯛꯃꯛ꯫ ꯁꯠ ꯁꯠ ꯇꯧꯅꯦ꯫ ꯁꯥꯔ, ꯁꯥꯔ, ꯍꯣꯏ, ꯁꯥꯔ꯫ ꯁꯥꯔ, ꯔꯤꯡ ꯆꯠꯂꯦ, ꯁꯥꯔ꯫ ꯔꯤꯡ ꯆꯠꯂꯗꯤ ꯄꯥꯏꯔꯣꯗꯅ꯫ ꯃꯥꯅ ꯍꯦꯛ ꯄꯥꯏꯔꯛꯄꯒ ꯈꯨꯝꯒꯗꯕꯅꯤ꯫ ꯄꯨꯂꯤꯁꯅ ꯐꯥꯔꯦ ꯍꯥꯏꯕ ꯌꯥꯗꯦ꯫ ꯂꯥꯎꯠ ꯁ꯭ꯄꯤꯀꯔ ꯊꯥꯒꯗꯕꯅꯤ꯫ ꯐꯅꯤ, ꯁꯥꯔ꯫ ꯁꯥꯔ, ꯐꯣꯟꯁꯦ ꯀꯛꯊꯠꯂꯛꯑꯦ, ꯁꯥꯔ꯫ ꯐꯣꯟ ꯀꯛꯊꯠꯂꯛꯑꯦ꯫ ꯑꯃꯨꯛ ꯍꯟꯅ ꯇꯧ꯫ ꯑꯃꯨꯛꯀ꯫ ꯐꯅꯤ, ꯁꯥꯔ꯫ ꯆꯠꯂꯦ, ꯁꯥꯔ꯫ ꯄꯥꯏꯌꯨ꯫ ꯄꯥꯏꯕꯒ ꯂꯥꯎꯠ ꯁ꯭ꯄꯤꯀꯔ꯫ ꯍꯜꯂꯣ꯫ ꯀꯩꯅꯣ? ꯑꯩꯉꯣꯟꯗ ꯁꯨꯝ ꯐꯣꯟ ꯇꯧꯔꯤꯁꯤ ꯀꯩꯒꯤꯅꯣ? ꯔꯣꯃꯤꯂꯥ, ꯁꯨꯝ, ꯆꯥꯛ ꯆꯥꯔꯕ꯭ꯔꯣ? ꯀꯔꯤꯒꯤꯅꯣ? ꯅꯪꯅ ꯑꯩꯉꯣꯟꯗ ꯆꯥꯛ ꯆꯥꯔꯕ꯭ꯔꯥ, ꯆꯥꯛ ꯆꯥꯔꯕ꯭ꯔꯥ ꯍꯪꯉꯤꯁꯤ ꯀꯩꯒꯤꯅꯣ? ꯑꯩ ꯀꯔꯝꯕ ꯐꯤꯕꯝꯗ ꯂꯩꯔꯤ ꯈꯪꯕ꯭ꯔꯣ? ꯍꯥ? ꯑꯩ ꯀꯔꯝꯕ ꯐꯤꯕꯝꯗ ꯂꯩꯔꯤꯒꯦ ꯁꯤ ꯈꯪꯕ꯭ꯔꯕ? ꯅꯪꯅ ꯈꯜꯂꯤꯁꯦ ꯑꯩꯒꯤ ꯁꯇ꯭ꯌ ꯂꯩꯈꯤꯗ꯭ꯔꯦꯅ ꯅꯪꯉꯣꯟꯗ ꯑꯩꯅ ꯌꯥꯔꯅꯤ ꯁꯤꯔꯣ? ꯅꯪꯉꯣꯟꯗ ꯑꯩꯅ ꯌꯥꯔꯅꯤ ꯁꯤꯔꯕ? ꯑꯩꯅ ꯏꯆꯝ ꯆꯝꯅ ꯈꯜꯂꯒ ꯅꯪꯅ ꯈꯜꯂꯤꯗꯨꯕꯨ ꯀꯔꯤꯅꯣꯕ? ꯉꯥꯏꯍꯥꯛ ꯂꯩꯇ ꯉꯥꯏꯍꯥꯛ ꯂꯩꯇ ꯆꯒꯠ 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 ꯆꯒꯠ꯫ ꯑꯩ ꯈꯥꯡꯕ ꯉꯝꯗ꯭ꯔꯦ꯫ ꯍꯟꯗꯛꯇꯤꯅꯦ, ꯍꯟꯗꯛꯇꯤ ꯑꯩꯅ ꯍꯥꯏꯔꯤꯕꯁꯤ ꯃꯈꯥ ꯇꯥꯅ ꯑꯩꯉꯣꯟꯗ ꯐꯣꯟ ꯇꯧꯔꯛꯀꯅꯨ, ꯐꯣꯟ ꯐꯣꯟ ꯁꯨꯡꯇꯧ ꯇꯧꯔꯛꯀꯅꯨ ꯍꯥꯏꯁꯤꯅꯤ꯫ ꯁꯤꯗꯒꯤ ꯑꯩꯉꯣꯟꯗ ꯐꯣꯟ ꯁꯨꯝ ꯇꯧꯔꯛꯄ ꯇꯥꯔꯗꯤ ꯅꯪꯒꯤ ꯅꯝꯕꯔꯁꯦ ꯑꯩꯅ ꯕ꯭ꯂꯣꯛ ꯊꯝꯒꯅꯤ꯫ ꯑꯩꯉꯣꯟꯗ ꯁꯨꯡꯇꯧ ꯇꯧꯔꯛꯀꯅꯨ꯫ ꯑꯗꯨꯒ ꯅꯪꯒꯤ ꯄꯨꯟꯁꯤꯗ ꯑꯩꯒꯤ ꯁꯇ꯭ꯌ ꯂꯩꯈꯤꯗ꯭ꯔꯕꯁꯨ, ꯑꯩꯕꯨꯗꯤ ꯅꯪꯅ ꯑꯣꯏꯕ ꯁꯨꯡꯉꯝ ꯉꯝꯂꯣꯏ꯫ ꯅꯪꯒ ꯑꯩꯒ ꯀꯔꯤꯒꯨꯝꯕ ꯃꯔꯤ ꯑꯃꯠꯇ ꯂꯩꯅꯗꯦ, ꯑꯗꯨꯒ ꯂꯩꯕꯁꯨ ꯂꯩꯅꯔꯣꯏ꯫ ꯁꯥꯔ, ꯊꯝꯈ꯭ꯔꯦ, ꯁꯥꯔ꯫ ꯁꯥꯔ ꯆꯤꯡꯒꯩ, ꯁꯤꯗꯤ ꯀꯝꯗꯧꯕ, ꯁꯥꯔ? ꯁꯥꯔ, ꯑꯩꯈꯣꯏꯅ ꯆꯤꯡꯅꯔꯝꯕꯗꯨꯗꯤ ꯅꯨꯄꯤꯗꯨꯗꯤ ꯌꯥꯎꯗ꯭ꯔꯦꯅ ꯈꯜꯂꯤ, ꯁꯥꯔ꯫ ꯑꯗꯨꯕꯨ, ꯁꯥꯔ, ꯊꯕꯛ ꯑꯁꯤꯗꯤ ꯃꯈꯣꯏ ꯑꯅꯤ ꯅꯠꯇꯅ ꯑꯇꯣꯞꯄ ꯀꯔꯤꯝꯇ ꯂꯩꯔꯔꯣꯏ꯫ ꯁꯥꯔ ꯑꯕꯤ, ꯁꯥꯔ ꯑꯕꯤꯒꯤ ꯃꯇꯥꯡꯗꯤ ꯀꯔꯤ ꯍꯥꯏꯕꯤꯅꯤꯡꯏ? ꯀꯔꯤꯅꯣꯅꯦ ꯏꯕꯨꯡꯉꯣ? ꯃꯁꯤꯗ ꯑꯩꯒꯤꯗꯤ ꯀꯔꯤꯝ ꯈꯪꯕ ꯅꯠꯇꯦꯗ꯫ ꯌꯥꯔꯒꯗꯤ ꯀꯔꯤꯅꯣ, ꯃꯈꯣꯡ ꯃꯈꯨꯠ ꯄꯨꯡꯁꯜꯂꯦꯔꯒ ꯑꯩꯈꯣꯏꯒꯤ ꯑꯁꯤꯗ ꯇꯨꯔꯦꯟ ꯑꯆꯧꯕꯗꯨꯗ ꯀꯔꯤꯅꯣ ꯃꯈꯣꯡꯗꯣ ꯍꯥꯏꯔꯦꯔꯒ ꯀꯣꯡꯒꯥꯡ ꯀꯣꯡꯒꯥꯡ ꯑꯅ ꯀꯥꯡꯁꯤ ꯍꯥꯏꯗꯨꯅ ꯍꯥꯏꯔ ꯊꯣꯡ ꯃꯈꯥꯗꯨꯗ ꯏꯁꯤꯡꯗ ꯇꯤꯡꯉ ꯋꯥꯍꯪ ꯄꯥꯎꯍꯪꯕꯗ ꯀꯔꯤꯅꯣ ꯑꯆꯨꯝꯕꯁꯤꯡꯗꯣ ꯂꯣꯏ ꯍꯥꯏꯗꯣꯔꯛꯇꯧ ꯃꯥꯟꯗ꯭ꯔꯣ, ꯁꯥꯔ? ꯁꯥꯔ, ꯃꯗꯨꯗꯤ ꯇꯧꯕꯤꯒꯅꯨ, ꯁꯥꯔ꯫ ꯃꯗꯨꯗꯤ ꯇꯧꯕꯤꯒꯅꯨ꯫ ꯑꯗꯨꯗꯤ ꯍꯥꯏꯔꯣꯗꯅ꯫ ꯑꯁꯦꯡꯕꯁꯤꯡꯗꯣ ꯀꯔꯤꯅꯣ ꯍꯥꯏꯔꯣꯗꯅ꯫ ꯁꯥꯔ, ꯑꯩ ꯍꯥꯏꯖꯒꯦ, ꯁꯥꯔ꯫ ꯇꯁꯦꯡꯅ, ꯁꯥꯔ, ꯑꯩꯗꯤ ꯊꯧꯗꯣꯛ ꯑꯁꯤꯗ ꯀꯔꯤꯃꯠꯇ ꯌꯥꯎꯗꯦ꯫ ꯑꯗꯨꯒ ꯄꯨꯝꯅꯃꯛꯁꯦ, ꯁꯥꯔ, ꯗꯦꯕꯅ ꯄꯨꯝꯅꯃꯛ ꯇꯧꯕꯅꯦ, ꯁꯥꯔ꯫ ꯀꯩꯅꯣ? ꯅꯪꯅ ꯍꯥꯏꯗꯨꯕꯨ ꯀꯩꯅꯣ? ꯑꯩꯅ ꯇꯧꯕꯅꯤ ꯍꯥꯏꯁꯤ ꯀꯩꯅꯣ? ꯅꯪ ꯌꯥꯎꯔꯤꯗꯨꯗꯤ꯫ ꯑꯩꯅ ꯀꯗꯥꯏ ꯌꯥꯎꯔꯤꯅꯣ? ꯑꯩꯕꯨ ꯍꯥꯠꯄ ꯌꯥꯎꯈꯤꯕ꯭ꯔꯣ? ꯅꯪꯅ ꯍꯥꯏꯔꯛꯄꯗꯨ ꯈꯛ ꯇꯧꯈꯤꯕ ꯅꯠꯇ꯭ꯔꯣ? ꯀꯔꯤꯅꯣꯅꯦ ꯃꯣꯏ ꯋꯥꯔꯤꯁꯤꯕꯨ? ꯑꯩꯅ ꯅꯪꯅ ꯍꯥꯏꯕ ꯈꯛ ꯇꯧꯕ ꯅꯠꯇ꯭ꯔꯦ? ꯃꯤ ꯍꯥꯠꯄ ꯌꯥꯎꯗꯦ, ꯃꯤ ꯃꯉꯛꯁꯝ ꯂꯦꯜꯂꯣ ꯍꯥꯏꯔꯒ ꯃꯉꯛꯁꯝ ꯂꯦꯟꯕ ꯌꯥꯎꯔꯗꯤ ꯍꯥꯠꯄ ꯌꯥꯎꯗ꯭ꯔꯤꯕꯣ? ꯑꯁ, ꯐꯨꯅꯤꯡꯕꯅ ꯈꯥꯡꯕ ꯉꯝꯗꯦꯗ, ꯁꯥꯔ꯫ ꯀꯨꯏꯅ ꯊꯝ ꯉꯝꯁꯤꯗ, ꯁꯥꯔ꯫ ꯑꯁꯥꯏꯗ ꯀꯔꯤꯅꯣ ꯀꯣꯛ ꯆꯦꯜꯍꯜꯂꯒ ꯐꯔ ꯐꯔ ꯀꯥꯞꯄꯒ ꯂꯣꯏꯔꯕꯗꯨꯕꯨ, ꯁꯥꯔ꯫ ꯃꯤ ꯑꯍꯨꯝꯅꯤ ꯐꯔꯁꯨ ꯐꯠꯇ꯭ꯔꯁꯨ ꯃꯣꯏꯅ ꯍꯥꯠꯂꯤꯁꯦ꯫ ꯒꯥꯡꯃꯩ, ꯑꯗꯨ ꯌꯥꯕ ꯅꯠꯇꯦ꯫ ꯑꯃ ꯑꯣꯏꯔꯦ, ꯑꯃ ꯑꯣꯏꯔꯦ꯫ ꯃꯁꯥꯒꯤ ꯃꯔꯥꯜꯗꯨ ꯀꯔꯤꯅꯣ ꯍꯥꯏꯕꯗꯨ ꯃꯗꯨꯅꯤ ꯑꯩꯅ ꯇꯥꯅꯤꯡꯉꯤꯁꯦ꯫ ꯃꯐꯝ ꯑꯁꯤꯗ ꯌꯥꯗ꯭ꯔꯒꯅ ꯑꯩꯈꯣꯏꯒꯤ ꯀꯁꯇꯗꯤꯗ ꯇꯧꯕ ꯇꯥꯕꯅꯤ꯫ ꯀꯁꯇꯗꯤꯗꯗꯤ ꯀꯔꯤ ꯇꯧꯒꯅꯤ ꯍꯥꯏꯕꯗꯨꯗꯤ ꯃꯁꯥꯅ ꯑꯗꯨꯝ ꯍꯧꯖꯤꯛꯇꯒꯤ ꯃꯈꯣꯏ ꯈꯟꯖꯕ ꯌꯥꯔꯦ꯫ ꯁꯥꯔ, ꯑꯩꯅ ꯍꯥꯏꯖꯔꯤꯁꯤꯅꯤ, ꯃꯁꯤ ꯄꯨꯝꯅꯃꯛ ꯗꯦꯕꯅ ꯂꯣꯏꯅ ꯁꯤꯟꯕꯅꯦ, ꯁꯥꯔ꯫ ꯑꯩꯗꯤ ꯑꯃꯠꯇ ꯌꯥꯎꯗꯦ, ꯁꯥꯔ꯫ ꯑꯩꯗꯤ ꯑꯃꯠꯇ ꯌꯥꯎꯗꯕꯅꯦꯕ, ꯁꯥꯔ꯫ ꯑꯩ, ꯅꯆꯤꯟꯗꯣ ꯊꯤꯒꯅꯨꯅꯦ꯫ ꯑꯁꯦꯡꯕꯅꯦ, ꯁꯥꯔ꯫ ꯑꯁꯦꯡꯕꯅꯦ꯫ ꯃꯥꯅ ꯄꯨꯝꯅꯃꯛꯁꯤꯡ ꯑꯁꯤ ꯂꯣꯏꯅ ꯁꯤꯟꯕꯅꯦ, ꯁꯥꯔ꯫ ꯑꯗꯨꯒ, ꯁꯥꯔ, ꯑꯩꯅ ꯁꯇ꯭ꯌ, ꯗꯤꯄꯨ ꯑꯗꯨꯒ ꯀꯦꯟ, ꯑꯩꯒꯤ ꯈꯨꯠꯁꯤꯅ, ꯁꯥꯔ, ꯃꯈꯣꯏ ꯑꯩ ꯁꯨꯡꯍꯥꯠ ꯍꯥꯠꯄ ꯌꯥꯎꯈꯤꯗꯦ, ꯁꯥꯔ꯫ ꯑꯗꯨꯒ ꯋꯥꯐꯝ ꯑꯁꯦ ꯃꯥꯅ ꯇꯧꯕꯅꯦ ꯍꯥꯏꯕꯁꯤꯁꯨ ꯑꯩꯒꯤ ꯌꯨꯝꯗ ꯂꯥꯛꯑꯒ ꯃꯥꯅ ꯉꯁꯤ ꯈꯛꯇꯅꯤ ꯃꯥꯅ ꯑꯩꯉꯣꯟꯗ ꯁꯦꯡꯗꯣꯛꯑꯝꯃꯤꯁꯦ, ꯁꯥꯔ꯫ ꯇꯁꯦꯡꯅ, ꯁꯥꯔ, ꯑꯩꯗꯤ ꯃꯥꯅ ꯍꯥꯏꯕꯗꯨ ꯌꯥꯔꯨꯕ ꯈꯛꯇꯅꯦ, ꯁꯥꯔ꯫ ꯀꯩꯅꯣ? ꯀꯩꯅꯣ ꯅꯪꯅ ꯍꯥꯏꯗꯨꯕꯣ? ꯅꯪꯅ ꯍꯥꯏꯗꯨꯕꯨ ꯀꯩꯅꯣ, ꯕꯤꯀ꯭ꯔꯝ? ꯑꯩꯅ ꯍꯥꯏꯕꯗ ꯅꯪꯁꯨ ꯌꯥꯎꯔꯤꯗꯨꯗꯤ꯫ ꯑꯗꯨꯕꯨ ꯑꯩ ꯍꯥꯠꯄ ꯌꯥꯎꯈꯤꯕ꯭ꯔꯣ? ꯑꯩ ꯍꯥꯠꯄ ꯌꯥꯎꯈꯤꯕ꯭ꯔꯕ? ꯅꯪꯅ ꯃꯣꯏ ꯀꯧꯊꯣꯛꯑꯅ ꯀꯧꯊꯣꯛꯄꯗꯒꯤ ꯅꯠꯇ꯭ꯔꯕ ꯊꯣꯛꯏ ꯊꯕꯛꯁꯦ? ꯌꯥꯔꯦ, ꯌꯥꯔꯦ, ꯌꯥꯔꯦ꯫ ꯅꯈꯣꯏ ꯑꯅꯤ ꯃꯐꯝ ꯑꯁꯤꯗ ꯃꯔꯩ ꯌꯦꯠꯅꯕꯒꯤ ꯃꯗꯨꯒꯤ ꯃꯇꯝ ꯑꯗꯨ ꯅꯠꯇꯦ꯫ ꯒꯥꯡꯃꯩ꯫ ꯁꯥꯔ꯫ ꯒꯥꯔꯤꯗ ꯍꯥꯞꯆꯜꯂꯣ꯫ ꯅꯩꯔꯒ ꯈꯪꯒꯗꯕꯅꯤ꯫ ꯐꯒꯅꯤ, ꯁꯥꯔ꯫ ꯑꯗꯨꯕꯨꯗꯤ ꯅꯩꯗꯧ ꯂꯩꯔꯦꯗ꯫ ꯁꯤꯔꯦ, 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 ꯅꯨꯡꯉꯥꯏꯕꯅ ꯁꯤꯔꯦ꯫ ꯅꯨꯡꯉꯥꯏꯕꯅ ꯁꯤꯔꯦ꯫ ꯀꯔꯤꯅꯣ, ꯏꯇꯥꯎ ꯆꯥꯎꯕ? ꯀꯨꯏꯔꯦꯀꯣ ꯎꯗꯕ꯫ ꯀꯔꯤꯅꯣ, ꯍꯟꯕꯒꯤ ꯍꯟꯕ, ꯑꯩꯈꯣꯏ ꯑꯁꯣꯝ ꯅꯥꯀꯟꯗ ꯀꯔꯤꯅꯣ ꯏꯟꯁꯥꯡ ꯑꯍꯥꯎ ꯑꯍꯥꯎꯕ ꯊꯣꯡꯉꯒꯦ ꯀꯩꯅꯣ? ꯋꯥꯍꯪ ꯄꯥꯎꯍꯪ ꯄꯨꯂꯞ ꯇꯧꯃꯤꯟꯅꯔꯒ ꯀꯔꯤꯅꯣ? ꯁ꯭ꯇꯦꯁꯟꯗ ꯀꯔꯤꯅꯣ ꯐꯦꯁꯇꯤꯚꯦꯜ ꯑꯃ ꯇꯧꯔ ꯂꯣꯏꯔꯦ ꯀꯔꯤꯅꯣ? ꯏꯇꯥꯎ ꯊꯣꯏꯕ ꯀꯔꯤꯅꯣ? ꯑꯩꯒꯤꯗꯤ ꯌꯥꯏꯗ, ꯑꯩꯈꯣꯏ ꯁꯥꯔꯒꯤ ꯋꯥꯅꯤ꯫ ꯑꯉꯥꯡꯁꯤꯡ, ꯑꯩꯈꯣꯏꯁꯨ ꯄꯨꯂꯞ ꯆꯠꯀꯅꯤ꯫ ꯀꯔꯤꯅꯣꯅꯦ ꯍꯥꯏꯔꯤꯁꯤꯕꯣ? ꯉꯧꯕ ꯇꯥꯎꯕ ꯌꯥꯎꯗꯣꯔꯤꯕ꯭ꯔꯣꯅꯦ? ꯀꯔꯤꯅꯣ, ꯆꯤꯟꯖꯥꯛ ꯃꯥꯟꯅꯕ ꯌꯥꯎꯔꯤꯕ꯭ꯔꯣ ꯅꯣꯏꯕꯣ? ꯀꯔꯤꯅꯣ ꯉꯁꯥꯏꯗꯒꯤ ꯌꯦꯡꯕꯗ ꯂꯣꯏꯅ ꯁꯤꯗꯥ ꯁꯥꯗꯥ, ꯂꯣꯏꯅ ꯁꯥꯗꯥꯗꯧꯅ ꯂꯣꯏ ꯇꯧꯏꯅꯣ ꯍꯣꯏ? ꯀꯔꯤꯅꯣ? ꯉꯁꯥꯏꯁꯨ ꯃꯣꯖꯥ ꯐꯨꯔꯤꯠ ꯃꯅꯨꯡꯗ ꯂꯣꯜꯂ ꯈꯥꯡꯒꯦ ꯇꯧꯏ꯫ ꯍꯣꯔꯦꯟ ꯑꯃꯨꯛ ꯀꯔꯤꯅꯣ ꯆꯤꯟꯖꯥꯛꯇꯨꯕꯨ ꯑꯩ ꯑꯃꯨꯛ ꯃꯥꯟꯅꯔꯝꯗꯗꯅ ꯑꯃꯨꯛ ꯍꯣꯔꯦꯟ ꯀꯣꯔꯐꯨ ꯃꯅꯨꯡꯗ ꯑꯃꯨꯛ ꯂꯣꯠꯇꯣꯔꯤꯕ꯭ꯔꯣꯅꯦ? ꯑꯁ, ꯀꯔꯤꯅꯣ ꯈꯪꯗꯦ꯫ ꯑꯣꯖꯥ ꯁꯨꯃꯥꯡ ꯂꯤꯂꯥꯁꯤꯅ ꯇꯧꯕꯁꯤꯅ ꯀꯔꯤꯅꯣ? ꯀꯔꯤꯅꯣ ꯃꯦꯟ ꯃꯥꯟ ꯑꯃ ꯇꯥꯗꯦ꯫ ꯀꯔꯤꯅꯣꯅꯦ ꯈꯥꯡꯃꯩ? ꯑꯔꯦ ꯈꯥꯡꯃꯩ ꯇꯠ! ꯀꯔꯤꯅꯣꯅꯦ? ꯍꯣꯔꯦꯟ ꯏꯕꯥꯅꯤ ꯅꯥꯀꯟꯗ ꯄꯨꯂꯞ ꯐꯝꯃꯤꯟꯅ ꯌꯥꯕ꯭ꯔꯣꯅꯦ? ꯌꯥꯅꯤ ꯑꯣꯖꯥ꯫ ꯀꯔꯤꯅꯣ ꯑꯗꯨꯒꯤꯗꯤ ꯀꯔꯤꯁꯨ ꯋꯥꯔꯨꯅꯨ꯫ ꯒꯥꯡꯃꯩ, ꯆꯠꯅꯕ ꯇꯧꯁꯤ꯫ ꯐꯅꯤ ꯁꯥꯔ꯫ ꯑꯗꯨꯗꯤ ꯁꯥꯔ, ꯊꯧꯖꯔꯒꯦ ꯁꯥꯔ꯫ ꯀꯥꯈꯠꯈꯤꯌꯣ, ꯀꯥꯈꯠꯈꯤꯌꯣ꯫ ꯆꯠꯂꯣ, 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 ꯆꯠꯂꯣ꯫ ꯅꯨꯡꯉꯥꯏꯒꯗꯧꯔꯤꯀꯣ ꯁꯤꯗꯒꯤꯗꯤ꯫ ꯈ꯭ꯋꯥꯏꯗꯒꯤ ꯍꯥꯎꯕꯗꯤ ꯍꯋꯥꯏꯖꯥꯔ, ꯈ꯭ꯋꯥꯏꯗꯒꯤ ꯍꯥꯎꯕꯗꯤ ꯍꯋꯥꯏꯖꯥꯔ꯫ ꯖꯔꯥ, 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 ꯍꯋꯥꯏꯖꯥꯔ, ꯍꯋꯥꯏꯖꯥꯔ, ꯖꯔꯥ, ꯖꯔꯥ, ꯔꯥ꯫ ꯀꯔꯤꯅꯣ ꯒꯥꯡꯃꯩ ꯇꯧꯔꯤꯗꯨꯕꯣ? ꯁꯥꯔ, ꯌꯥꯝꯅ ꯄꯦꯟꯕꯒꯤꯅꯤ ꯁꯥꯔ, ꯋꯥꯔꯧꯕ ꯌꯥꯗꯦ ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯂꯥꯛꯂꯦ꯫ ꯆꯣꯛꯊꯅꯕ꯫ ꯀꯟꯕꯤꯅꯕ꯫ Thank you, sir. Welcome. ꯆꯣꯛꯊꯅꯕ, ꯀꯟꯕꯤꯅꯕ꯫ ꯍꯟꯅ ꯍꯟꯅ ꯊꯥꯒꯠꯆꯔꯤ꯫ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯤꯟꯕ ꯇꯥꯡꯀꯛ 720ꯁꯨꯕ ꯇꯥꯕꯤꯔꯤꯕ ꯄꯨꯝꯅꯃꯛꯄꯨ ꯊꯥꯒꯠꯆꯔꯤ꯫ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯇꯦꯟꯇꯛꯅ ꯄꯥꯖꯒꯦ꯫ ꯑꯍꯥꯟꯕꯗ ꯐꯦꯁꯕꯨꯛ ꯂꯥꯏꯚꯇ ꯂꯩꯕꯤꯔꯤꯕ ꯍꯥꯟꯅ ꯄꯥꯖꯒꯦ꯫ ꯁꯝꯆꯦꯠ ꯁꯥꯕ ꯃꯌꯦꯡꯕꯤ ꯊꯥꯒꯠꯆꯔꯤ꯫ ꯊꯧꯔꯝ ꯁꯔꯨꯛ ꯌꯥꯕꯤꯔꯛꯄ ꯕꯤꯅꯥ ꯁꯈꯤ ꯗꯦꯕꯤ ꯑꯊꯣꯛꯄꯝ, ꯔꯥꯖꯀꯨꯃꯥꯔꯤ ꯁꯨꯅꯤꯇꯥ, ꯋꯥꯔꯤꯁꯦ ꯇꯥꯖꯕꯗ ꯌꯥꯝꯅ ꯅꯨꯡꯉꯥꯏꯖꯩ ꯁꯥꯔ ꯇꯌꯥꯏꯅ ꯇꯥꯛꯄꯤꯔꯛꯄ ꯊꯥꯒꯠꯆꯔꯤ꯫ ꯊꯣꯏꯊꯣꯏ ꯃꯩꯇꯩ ꯑꯁꯦꯡꯕ ꯒꯥꯡꯃꯩ ꯑꯅ ꯇꯥꯛꯄꯤꯔꯦ꯫ Thank you. ꯊꯧꯔꯝ ꯁꯔꯨꯛ ꯌꯥꯕꯤꯔꯤꯕ ꯐꯦꯁꯕꯨꯛ ꯂꯥꯏꯚꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯌꯨꯇ꯭ꯌꯨꯕ ꯂꯥꯏꯚꯇ ꯃꯌꯥꯝꯅ ꯄꯤꯕꯤꯔꯛꯄ ꯐꯤꯗꯕꯦꯛ ꯑꯃꯗꯤ ꯀꯃꯦꯟꯠ ꯇꯦꯟꯇꯛꯅ ꯄꯥꯖꯔꯤ꯫ ꯃꯦꯝꯆꯧꯕꯤ ꯉꯥꯉꯣꯝ ꯒꯥꯡꯃꯩꯒꯤ ꯈꯨꯅꯣꯛꯁꯤꯗꯤ ꯋꯥ ꯋꯥ ꯍꯥꯏꯗꯨꯅꯤ, ꯌꯥꯝꯅ ꯅꯨꯡꯉꯥꯏ꯫ ꯉꯁꯤꯒꯤ ꯏꯟꯁꯄꯦꯛꯇꯔ ꯇꯌꯥꯏ 720ꯁꯨꯕ ꯁꯥꯔꯕꯨ ꯊꯥꯒꯠꯆꯔꯤ, ꯁꯥꯔ ꯑꯣꯂꯦꯟꯕꯨꯁꯨ ꯊꯥꯒꯠꯆꯔꯤꯅ ꯇꯥꯛꯄꯤꯔꯛꯄ ꯊꯥꯒꯠꯆꯔꯤ꯫ ꯃꯅꯤ ꯇꯣꯝꯕꯤ ꯊꯥꯒꯠꯆꯔꯤ꯫ ꯊꯧꯔꯝ ꯁꯔꯨꯛ ꯌꯥꯕꯤꯔꯛꯄ ꯃꯦꯝꯆꯥ ꯁꯪꯒꯣꯜꯁꯦꯝ, ꯁꯝꯖꯦꯟꯕꯝ ꯇꯣꯝꯕꯤ ꯁꯅꯥ ꯊꯥꯒꯠꯆꯔꯤ꯫ ꯅꯃꯤꯇꯥ ꯗꯦꯕꯤ, ꯁꯥꯔ ꯇꯌꯥꯏ ꯋꯥꯔꯤꯁꯦ ꯅꯨꯡꯁꯤꯅ ꯇꯥꯛꯄꯤꯔꯛꯄ ꯊꯥꯒꯠꯆꯔꯤ꯫ ꯏꯇꯩꯃ ꯔꯣꯃꯤꯇꯥ ꯁꯅꯥꯁꯝ, ꯂꯥꯏꯚ ꯈꯨꯗꯤꯡꯃꯛꯇ ꯁꯤꯌꯔ ꯁꯨꯡꯁꯣꯏ ꯁꯣꯏꯗꯅ ꯅꯝꯕꯤꯕ ꯏꯇꯩꯃꯅꯤ꯫ ꯃꯐꯝ ꯑꯁꯤꯗ ꯉꯁꯤ ꯂꯥꯛꯑꯝꯃꯤ꯫ Thank you ꯏꯇꯩꯃ, ꯂꯥꯛꯄꯤꯔꯝꯕꯁꯤꯡ ꯍꯥꯏꯕ ꯇꯥꯔꯦ꯫ ꯉꯁꯤꯒꯤ ꯑꯦꯄꯤꯁꯣꯗ 720 ꯋꯥꯔꯤ ꯌꯥꯝꯅ ꯐꯖꯈ꯭ꯔꯦ꯫ ꯂꯨꯆꯤꯡ ꯄꯨꯔꯦꯟ ꯁꯥꯔꯕꯨ ꯏꯀꯥꯏ ꯈꯨꯝꯅꯖꯔꯤꯅ ꯇꯥꯛꯄꯤꯔꯛꯄ ꯊꯥꯒꯠꯆꯔꯤ꯫ ꯄꯥꯕꯨꯡ ꯖꯌꯟꯇ ꯀꯨꯃꯥꯔ, ꯋꯥꯔꯤ ꯐꯥꯎꯕꯗꯤ ꯍꯥꯏꯅꯤꯡꯉꯥꯏ ꯂꯩꯇꯅ ꯐꯖꯈꯤ꯫ ꯉꯁꯤꯒꯤ ꯏꯟꯁꯄꯦꯛꯇꯔ ꯇꯌꯥꯏ 720ꯁꯨꯕ ꯇꯥꯡꯀꯛ ꯑꯅ ꯇꯥꯛꯄꯤꯔꯛꯄ ꯊꯥꯒꯠꯆꯔꯤ꯫ ꯁꯪꯒꯣꯜꯁꯦꯝ ꯏꯅꯥꯎꯕꯤ ꯂꯩꯃ, ꯁꯥꯔ ꯇꯌꯥꯏ ꯑꯗꯨꯛꯀꯤ ꯃꯇꯤꯛ ꯐꯖꯩꯅ ꯇꯥꯛꯄꯤꯔꯛꯄ ꯊꯥꯒꯠꯆꯔꯤ꯫ ꯀꯨꯟꯖꯦ ꯊꯧꯗꯥꯝ ꯕꯤꯖꯌ ꯍꯋꯥꯏꯕꯝ, ꯋꯥꯔꯤꯁꯦ ꯌꯥꯝꯅ ꯐꯖꯩ ꯉꯁꯤꯒꯤ꯫ ꯀꯨꯟꯖꯦꯁꯣꯔꯤ ꯗꯦꯕꯤ, ꯉꯁꯤꯒꯤ ꯋꯥꯔꯤꯁꯦ ꯌꯥꯝꯅ ꯐꯖꯩ꯫ ꯇꯌꯥꯏꯒꯤ 720 ꯒꯥꯡꯃꯩꯒꯤ ꯋꯥꯔꯤ ꯌꯥꯝꯅ ꯐꯖꯩ, ꯏꯆꯥ ꯑꯣꯂꯦꯟ꯫ ꯃꯈꯥ ꯉꯥꯏꯖꯔꯤ꯫ ꯁꯤꯔꯦ ꯁꯤꯔꯦ ꯅꯨꯡꯉꯥꯏꯕꯅ ꯁꯤꯔꯦ꯫ ꯍꯥꯏ ꯍꯥꯏ꯫ ꯏꯁꯩꯅꯤ ꯍꯥꯏꯇꯥꯔꯦꯅꯦ꯫ ꯁꯤꯔꯦ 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 ꯅꯨꯡꯉꯥꯏꯕꯅ ꯁꯤꯔꯦ꯫ ꯍꯥꯏ ꯍꯥꯏ꯫ ꯅꯣꯡꯃꯥꯏꯊꯦꯝ ꯃꯝꯇꯥ ꯊꯥꯒꯠꯆꯔꯤ ꯁꯥꯔ, ꯏꯟꯁꯄꯦꯛꯇꯔ ꯇꯌꯥꯏꯒꯤ ꯋꯥꯔꯤ ꯌꯥꯝꯅ ꯐꯖꯩꯅ ꯇꯥꯛꯄꯤꯔꯛꯄ ꯊꯥꯒꯠꯆꯔꯤ꯫ ꯑꯕꯦ ꯈꯥꯉꯦꯝꯕꯝ, ꯏꯟꯁꯄꯦꯛꯇꯔ ꯇꯌꯥꯏ 70ꯁꯨꯕ ꯋꯥꯔꯤꯁꯦ ꯌꯥꯝꯅ ꯐꯖꯩ ꯑꯅ ꯇꯥꯛꯄꯤꯔꯛꯄ ꯔꯦꯅꯨ ꯇꯣꯏꯖꯝ, ꯉꯁꯤꯒꯤ ꯇꯌꯥꯏꯒꯤ ꯋꯥꯔꯤꯗꯒꯤ ꯉꯥꯄ꯭ꯔꯨꯝ ꯆꯥꯗ꯭ꯔꯒꯗꯤ ꯄꯨꯛ ꯃꯌꯦꯡ ꯇꯥꯏ ꯍꯥꯏꯁꯤꯅꯤ꯫ ꯃꯥꯅꯤ, ꯃꯥꯅꯤ꯫ ꯋꯥꯟꯁ ꯑꯒꯦꯟ, ꯊꯥꯒꯠꯆꯔꯤ ꯄꯥꯕꯨꯡ ꯖꯌꯟꯇꯀꯨꯃꯥꯔ꯫ ꯋꯥꯔꯤ ꯐꯥꯎꯕꯗꯤ ꯍꯥꯏꯅꯤꯡꯉꯥꯏ ꯂꯩꯇꯅ ꯐꯖꯩ꯫ ꯉꯁꯤꯒꯤ ꯏꯟꯁꯄꯦꯛꯇꯔ ꯇꯌꯥꯏ 720 ꯋꯥꯔꯤ ꯌꯥꯝꯅ ꯐꯖꯈꯤꯅ ꯇꯥꯛꯄꯤꯔꯛꯄ ꯁꯥꯕꯤꯇ꯭ꯔꯤ ꯊꯣꯛꯆꯣꯝ ꯊꯥꯒꯠꯆꯔꯤ, ꯊꯧꯔꯝ ꯁꯔꯨꯛ ꯌꯥꯕꯤꯔꯛꯄ꯫ ꯂꯥꯟꯊꯣꯛꯆꯔꯤꯕ ꯊꯧꯔꯝ ꯑꯁꯤꯒꯤ ꯃꯈꯥ ꯇꯥꯔꯛꯄ ꯅꯦꯛꯁ ꯄꯦꯖꯇ ꯂꯥꯛꯄꯤꯌꯨ꯫ ꯏꯁꯩ ꯁꯛꯅꯁꯤ ꯊꯧꯔꯝꯒꯤꯗꯃꯛꯇ ꯃꯌꯥꯝ ꯄꯨꯝꯅꯃꯛꯄꯨ ꯑꯣꯂꯦꯟ ꯁꯥꯄꯝꯅ ꯈꯧꯔꯥꯡꯅ ꯉꯥꯏꯗꯨꯅ ꯂꯩꯖꯔꯤ꯫ ꯏꯃꯥ ꯏꯕꯦꯝꯍꯜ ꯊꯥꯒꯠꯆꯔꯤ, ꯊꯧꯔꯝ ꯁꯔꯨꯛ ꯌꯥꯕꯤꯔꯛꯄ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯔꯤ꯫ ꯄꯨꯝꯅꯃꯛꯄꯨ ꯑꯣꯂꯦꯟ ꯁꯥꯄꯝꯅ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎ꯫